ꯃꯌꯥꯝ ꯁꯤꯡꯖꯃꯩ 360ꯅ ꯉꯁꯤ ꯂꯥꯛꯆꯔꯤꯁꯦ ꯑꯩꯈꯣꯏꯒꯤ ꯅꯝꯕꯣꯜ ꯏꯁꯣꯛ ꯍꯥꯏꯔꯒ ꯈꯪꯅꯕꯤꯔꯤꯕ ꯃꯐꯝ ꯑꯗꯨꯗꯅꯤ꯫ ꯅꯝꯕꯣꯜ ꯏꯁꯣꯛ ꯃꯈꯥ ꯂꯩꯀꯥꯏꯗ ꯁꯤꯡꯖꯃꯩ 360ꯅ ꯉꯁꯤ ꯃꯐꯝ ꯑꯁꯤꯗ ꯑꯁꯨꯛ ꯇꯥꯝꯅ ꯀꯔꯤꯒꯤꯗꯃꯛꯇ ꯂꯥꯛꯂꯤꯅꯣ ꯍꯥꯏ ꯇꯥꯔꯒꯗꯤ, ꯃꯌꯥꯝ ꯃꯥꯏꯀꯩ ꯑꯁꯣꯝꯗ ꯑꯩꯈꯣꯏꯒꯤ ꯏꯔꯝꯗꯝ ꯑꯁꯤꯒꯤ ꯃꯥꯏ ꯄꯨꯔꯛꯈ꯭ꯔꯕꯤ ꯑꯩꯈꯣꯏꯒꯤ ꯂꯝꯖꯦꯜꯂꯣꯏ ꯏꯃꯥ ꯑꯃ ꯂꯩꯔꯤ ꯍꯥꯏꯕꯁꯦ ꯀꯅꯥꯝꯇꯅ ꯈꯪꯕꯤꯗꯕ꯫ ꯑꯗꯨꯒ ꯏꯃꯥꯁꯤꯅꯗꯤ ꯃꯍꯥꯛꯅ ꯀꯜꯂꯤꯉꯩ ꯃꯇꯝ, ꯆꯍꯤ ꯅꯧꯔꯤꯉꯩ ꯃꯇꯝ, ꯆꯍꯤ 45 ꯁꯨꯔꯛꯄꯗꯒꯤꯅ ꯉꯁꯤ ꯐꯥꯎꯕꯁꯤ ꯂꯦꯞꯇꯅ ꯏꯃꯥ ꯂꯩꯕꯥꯛꯀꯤꯗꯃꯛꯇ ꯃꯤꯡꯆꯠ ꯀꯌꯥꯔꯛ ꯍꯟꯅ ꯄꯨꯔꯛꯇꯨꯅꯗꯤ ꯂꯥꯛꯈ꯭ꯔꯕ, ꯑꯗꯨꯒ ꯀꯅꯥꯝꯇꯅꯗꯤ ꯁꯤꯡꯊꯥꯕꯤꯗ꯭ꯔꯕ ꯑꯗꯨꯒꯨꯝꯕ ꯏꯃꯥ ꯑꯃ ꯂꯝꯗꯝ ꯇꯥꯝꯅ ꯑꯩꯈꯣꯏ ꯅꯝꯕꯣꯜ ꯏꯁꯣꯛ ꯃꯈꯥ ꯂꯩꯀꯥꯏꯁꯤꯗ ꯂꯩꯔꯤ ꯍꯥꯏꯕꯒꯤ ꯄꯥꯎꯖꯦꯜ ꯑꯁꯤ ꯃꯌꯥꯝꯗ ꯑꯩꯈꯣꯏ ꯄꯤꯕ ꯂꯥꯛꯆꯕꯅꯤ꯫ ꯏꯃꯥꯒꯤ ꯏꯆꯝ ꯆꯝꯕ ꯁꯪꯇꯞ ꯑꯁꯤ ꯑꯩꯈꯣꯏ ꯃꯐꯝ ꯑꯁꯤꯗꯅꯤꯀꯣ ꯃꯌꯥꯝ ꯑꯩꯈꯣꯏꯅ ꯂꯥꯛꯆꯩꯁꯦ, ꯍꯥꯏꯗꯤ ꯃꯇꯝ ꯁꯥꯡꯅ ꯏꯃꯥꯅ ꯁꯤꯒꯤ ꯏꯆꯝ ꯆꯝꯕ ꯁꯪꯇꯞ ꯃꯆꯥ ꯑꯁꯤꯗ ꯂꯩꯔꯒ ꯑꯩꯈꯣꯏꯒꯤ ꯃꯅꯤꯄꯨꯔꯒꯤ ꯃꯤꯡꯆꯠ ꯄꯨꯔꯛꯈ꯭ꯔꯕꯤ ꯏꯃꯥ ꯑꯁꯤꯅ ꯏꯆꯝ ꯆꯝꯕ ꯁꯪꯇꯞꯁꯤꯗ ꯑꯩꯈꯣꯏ ꯂꯩꯕꯒꯤ ꯑꯩꯈꯣꯏ ꯄꯥꯎꯁꯤ ꯃꯌꯥꯝꯗ ꯁꯛ ꯇꯥꯛꯆꯒꯦ, ꯈꯪꯍꯟꯖꯒꯦ ꯍꯥꯏꯗꯅ ꯁꯤꯡꯖꯃꯩ 360ꯒꯤ ꯇꯤꯝ ꯂꯥꯛꯆꯕꯅꯤ꯫ ꯁꯤꯗ ꯑꯩꯈꯣꯏꯁꯨ ꯑꯩꯈꯣꯏꯒꯤ ꯄꯥꯠ ꯑꯣꯏ ꯀꯔꯤ ꯑꯣꯏ ꯇꯧꯕ ꯏꯄꯥꯛ ꯑꯄꯥꯛꯄꯁꯤꯗ ꯍꯥꯏꯇꯥꯔꯦ, ꯅꯨꯃꯤꯗꯥꯡꯒꯤ ꯃꯇꯝꯗ ꯑꯩꯈꯣꯏꯒꯤ ꯍꯪꯉꯣꯏ ꯈꯣꯡꯕ, ꯑꯗꯩꯗꯤ ꯇꯤꯟ ꯀꯥꯡꯒꯤ ꯃꯈꯣꯜ ꯃꯌꯥꯝ ꯑꯃ, ꯍꯥꯏꯗꯤ ꯃꯤꯁꯦ ꯏꯇꯥ ꯇꯥꯗꯕ ꯍꯥꯏꯇꯥꯔꯦ, ꯁ꯭ꯋꯥꯏꯁꯦ ꯌꯥꯝ ꯂꯟꯅ ꯇꯥꯕ꯫ ꯍꯣꯏ, ꯑꯁꯤꯒꯤ ꯃꯅꯥꯛꯁꯤꯗ ꯑꯩꯈꯣꯏ ꯀꯩꯅꯣꯕꯨꯗꯤ, ꯌꯦꯟꯒꯤ ꯐꯥꯔꯝ ꯑꯃꯕꯨꯗꯤ ꯂꯩꯀꯣ, ꯑꯗꯨꯒ ꯁꯣꯝ ꯅꯥꯀꯟꯗꯁꯨ ꯋꯥꯇꯔ ꯔꯤꯖꯥꯔꯚꯔ ꯑꯃ ꯂꯩ꯫ ꯑꯗꯣ ꯁꯤꯒꯤ ꯍꯦꯛ ꯃꯅꯥꯛꯇꯅꯤ ꯌꯨꯝꯁꯦ ꯌꯥꯝ ꯂꯟꯅ ꯇꯥꯕ ꯍꯥꯏꯇꯥꯔꯦ꯫ ꯑꯗꯣ ꯏꯃꯥꯁꯤꯁꯨ ꯃꯌꯥꯝꯗ ꯑꯩꯈꯣꯏ ꯁꯛ ꯇꯥꯛꯅꯕꯒꯤ ꯇꯥꯟꯖꯥꯁꯨ ꯂꯧꯖꯒꯦ, ꯑꯗꯨꯒ ꯏꯃꯥꯁꯤꯅ ꯉꯁꯤ ꯐꯥꯎꯕꯗ ꯏꯃꯥ ꯂꯩꯕꯥꯛꯀꯤꯗꯃꯛꯇ ꯀꯔꯤ ꯀꯔꯤ ꯃꯤꯡꯆꯠ ꯄꯨꯔꯛꯈ꯭ꯔꯒꯦ ꯍꯥꯏꯕꯗꯨꯗꯤ ꯃꯌꯥꯝ ꯃꯦꯗꯜꯁꯤꯡꯁꯦ ꯌꯦꯡꯉꯒ ꯑꯃꯨꯛꯇꯪ ꯃꯤꯠꯌꯦꯡ ꯇꯥꯕꯤꯌꯨ꯫ ꯃꯦꯗꯜꯁꯤꯡꯁꯦ ꯌꯦꯡꯂꯒ ꯃꯌꯥꯝꯒꯤ ꯊꯃꯣꯏꯗ ꯀꯔꯤ ꯐꯥꯎꯕꯤꯕꯒꯦ? ꯃꯌꯥꯝꯒꯤ ꯃꯃꯥꯡꯗ ꯎꯠꯆꯔꯤꯕ ꯃꯦꯗꯜꯁꯤꯡ ꯑꯁꯤ ꯑꯩꯈꯣꯏ ꯅꯣꯡꯃ ꯅꯤꯅꯤ ꯈꯛꯇꯅ ꯍꯦꯛꯇ ꯊꯥ ꯑꯃ ꯑꯅꯤ ꯈꯛ ꯊꯕꯛ ꯇꯧꯔꯒ ꯏꯃꯥ ꯂꯩꯕꯥꯛꯀꯤꯗꯃꯛꯇ ꯑꯁꯨꯛ ꯌꯥꯝꯕ ꯃꯦꯗꯜꯁꯦ ꯄꯨꯔꯛꯄ ꯉꯝꯕ ꯍꯧꯅꯗꯦ꯫ ꯑꯁꯨꯛ ꯌꯥꯝꯂꯕ ꯃꯦꯗꯜꯁꯤꯡꯁꯤ ꯄꯥꯏꯔꯒ ꯑꯩꯈꯣꯏ ꯌꯨꯝꯁꯤꯗ ꯊꯝꯃꯒ ꯀꯔꯤ ꯇꯧꯒꯗꯣꯏꯅꯣ, ꯃꯦꯗꯜꯁꯤꯡꯁꯦ ꯐꯨꯝꯖꯤꯟꯈ꯭ꯔꯒꯦ ꯍꯥꯏꯕꯒꯤ ꯇꯥꯡꯀꯛ ꯑꯗꯨ ꯂꯥꯛꯈ꯭ꯔꯕꯅꯤ꯫ ꯏꯃꯥꯁꯦ ꯉꯁꯤꯃꯛ ꯐꯨꯝꯖꯤꯟꯈ꯭ꯔꯒꯦ ꯍꯥꯏꯅ ꯑꯩꯈꯣꯏꯒꯤ ꯄꯥꯎꯁꯦ ꯐꯪꯖꯕꯗꯒꯤ, "ꯑꯦ, ꯁꯤꯗꯤ ꯉꯥꯏꯈꯣ, ꯏꯃꯥ ꯑꯗꯨꯃꯥꯏꯅ ꯇꯧꯕꯤꯒꯅꯨ, ꯃꯌꯥꯝꯗ ꯑꯃꯨꯛꯇꯪ ꯁꯛ ꯇꯥꯛꯆꯒꯦ" ꯍꯥꯏꯗꯅ ꯑꯩꯈꯣꯏꯁꯨ ꯊꯦꯡꯂꯁꯨ ꯊꯦꯡꯅ ꯅꯝꯕꯣꯜ ꯏꯁꯣꯛ ꯃꯈꯥ ꯂꯩꯀꯥꯏꯁꯤꯗ ꯆꯦꯟꯖꯔꯛꯂꯤꯕꯅꯤ꯫ ꯃꯌꯥꯝ ꯃꯥꯡꯗ ꯑꯩꯈꯣꯏꯅ ꯑꯃꯨꯛꯀꯁꯨ ꯍꯟꯅ ꯁꯛ ꯇꯥꯛꯆꯒꯦ꯫ ꯏꯃꯥ ꯑꯦꯁ ꯃꯙꯨꯃꯇꯤ ꯗꯦꯕꯤ ꯃꯌꯥꯝ ꯃꯥꯡꯗ ꯂꯦꯡꯁꯤꯟꯕꯤꯗꯨꯅꯁꯨ ꯂꯩꯕꯤꯔꯤ꯫ ꯑꯗꯨꯒ ꯏꯟꯗꯤꯌꯥꯒꯤ ꯖꯔꯁꯤ ꯑꯃ ꯂꯤꯠꯂꯒ, ꯍꯥꯏꯗꯤ ꯐꯨꯔꯤꯠꯁꯦ ꯏꯃꯥ ꯏꯟꯗꯤꯌꯥꯒꯤ ꯖꯔꯁꯤꯅꯤ, ꯍꯥꯏꯗꯤ ꯏꯟꯗꯤꯌꯥꯒꯤ ꯐ꯭ꯂꯦꯒ ꯌꯥꯎꯕ ꯖꯔꯁꯤꯅꯤꯀꯣ꯫ ꯏꯃꯥꯒꯤ ꯃꯊꯛꯇ ꯑꯩꯈꯣꯏ ꯄꯔꯦꯡ ꯂꯦꯡꯖꯔꯤꯕꯁꯤ ꯏꯃꯥꯅ ꯐꯪꯕꯤꯔꯛꯄ ꯃꯦꯗꯜ ꯉꯥꯛꯇ ꯑꯣꯏꯒꯗꯣꯏꯅꯤꯀꯣ, ꯏꯃꯥ? ꯃꯥꯅꯤ꯫ ꯀꯔꯝ ꯀꯥꯟꯗꯒꯗꯤ ꯏꯃꯥ, ꯆꯍꯤ ꯀꯌꯥ ꯆꯪꯅ ꯑꯩꯈꯣꯏꯒꯤ ꯍꯣꯠꯅꯕꯤꯔ ꯃꯇꯨꯡꯗ ꯐꯪꯕꯤꯔꯛꯈꯤꯕ ꯃꯦꯗꯜꯁꯤꯡꯅꯣ ꯍꯥꯏꯕꯗꯣ ꯏꯃꯥ ꯑꯝꯇꯪ ꯇꯥꯛꯄꯤꯌꯨ꯫ ꯆꯍꯤ 45ꯗꯒꯤ ꯍꯧꯔꯦ꯫ 2008ꯇ ꯃꯦꯒꯥ ꯃꯔꯥꯊꯣꯟꯗ ꯑꯗꯨꯁꯨ ꯐꯥꯁ, ꯑꯗꯨꯒ 2008ꯁꯤꯗ ꯑꯁꯥꯝꯗꯁꯨ ꯒꯣꯜ ꯑꯍꯨꯝ ꯑꯗꯨꯝ ꯂꯧꯔꯛꯏ꯫ ꯑꯗꯒꯤ ꯍꯥꯏꯗꯤ ꯃꯅꯤꯄꯨꯔꯒꯤ ꯃꯤꯡꯗ? ꯃꯤꯡꯗ꯫ ꯑꯗꯒꯤ 2008ꯁꯤꯗ ꯏꯟꯇꯔꯅꯦꯁꯅꯦꯜꯒꯤꯗ ꯆꯠꯂꯦ, ꯊꯥꯏꯂꯦꯟꯗ꯫ ꯑꯗꯨꯁꯨ ꯄꯩꯁꯥ ꯂꯩꯇꯗꯅ ꯍꯤꯡꯒꯣꯜ ꯕꯟꯙꯥꯟ ꯇꯧꯔꯒ ꯊꯝꯕ ꯀꯥꯟꯗ ꯆꯠꯄꯅꯤ꯫ ꯑꯗꯣ ꯃꯌꯥꯝꯅ ꯏꯃꯥ ꯏꯕꯦꯟ ꯃꯩꯔꯥ ꯄꯥꯏꯕꯤꯁꯤꯡꯅ ꯃꯌꯥꯝ ꯑꯃ ꯂꯝꯕꯤ ꯔꯣꯗ ꯇꯧꯔꯀꯥꯟꯗ, ꯗꯣꯅꯦꯁꯟ ꯇꯧꯔꯀꯥꯟꯗ ꯃꯌꯥꯝ ꯄꯥꯡꯕꯤ, ꯑꯣꯛꯄꯁꯨ ꯂꯥꯛꯄꯤ꯫ ꯀꯩꯅꯣꯗꯒꯤ, ꯑꯦꯌꯥꯔꯄꯣꯔꯠꯇꯒꯤ ꯂꯥꯛꯄꯗꯨꯅ ꯀꯩꯅꯣꯐꯧ, ꯅꯤꯡꯊꯧꯈꯣꯡꯐꯧ ꯄꯨꯊꯕꯤ꯫ ꯍꯥꯏꯗꯤ ꯃꯌꯥꯝꯅ ꯑꯣꯛꯄꯤꯕ, ꯂꯝꯕꯤꯗ ꯉꯥꯏꯕꯤꯔꯝꯕ, ꯑꯩꯈꯣꯏꯒꯤ ꯒꯥꯔꯤꯗ ꯇꯣꯡꯉꯒ ꯑꯩꯈꯣꯏ ꯑꯣꯛꯄꯤꯕꯒꯤ ꯅꯨꯡꯉꯥꯏꯕꯗꯣ꯫ ꯅꯨꯡꯉꯥꯏꯕꯗꯣ, ꯙꯣꯟ ꯕꯦꯟꯒ ꯇꯧꯔꯒ꯫ ꯑꯩꯈꯣꯏꯒꯤ ꯃꯤꯅꯤꯁꯇꯔ, ꯀꯩꯅꯣ, ꯇꯥꯃꯣ ꯂꯣꯀꯦꯟꯅ ꯒꯥꯔꯤ ꯃꯌꯥꯝ ꯑꯃꯁꯨ ꯊꯥꯔꯛꯏ꯫ ꯏꯃꯥꯕꯨ ꯑꯣꯛꯄꯤꯕꯒꯤ꯫ ꯑꯗꯣ ꯏꯃꯥ, ꯍꯧꯖꯤꯛꯇꯤ ꯏꯃꯥꯒꯤ ꯌꯨꯝꯗ ꯂꯩꯔꯤꯕ ꯃꯦꯗꯜꯁꯤꯡꯁꯦ ꯑꯩꯈꯣꯏꯅꯕꯨꯗꯤ ꯁꯟꯗꯣꯛꯆꯕ ꯃꯇꯝꯗ ꯃꯇꯝ ꯈꯤꯇꯪ ꯂꯧꯈꯤ ꯇꯥꯔꯒꯁꯨ, ꯑꯁꯤꯒꯤ ꯇ꯭ꯔꯪ ꯃꯅꯨꯡꯁꯤꯗꯅꯦꯕ ꯑꯗꯨꯝ ꯍꯥꯞꯄꯒ ꯃꯦꯗꯜꯁꯤꯡꯁꯦ ꯇꯥꯗꯨꯅ ꯂꯩꯔꯕꯅꯤ꯫ ꯀꯨꯏꯃꯜꯂꯛꯄꯅ ꯃꯔꯝ ꯑꯣꯏꯔꯒ ꯑꯩꯈꯣꯏꯒꯤ ꯀꯣꯟꯆꯥꯛꯇ ꯌꯣꯟꯕꯁꯨ ꯁꯤꯠꯇꯕ, ꯌꯣꯟꯊꯣꯛꯄꯁꯨ ꯍꯦꯛꯇ ꯄꯥꯝꯃꯨꯕ, ꯐꯨꯝꯖꯤꯟꯒꯦ ꯍꯥꯏꯔꯁꯨ ꯀꯗꯥꯏ, ꯄꯤꯊꯣꯛꯀꯦ ꯍꯥꯏꯔꯁꯨ ꯀꯗꯥꯏ, ꯃꯦꯗꯜꯁꯤꯡꯁꯦ ꯀꯣꯜꯂꯒ ꯑꯩꯈꯣꯏ ꯁꯨꯝ ꯂꯩꯕꯗꯤ ꯌꯥꯗꯕꯅꯤ ꯏꯃꯥ, ꯃꯑꯣꯟ ꯃꯑꯣꯟ ꯈꯜꯂꯝꯒꯅꯤ ꯍꯥꯏꯇꯥꯔꯦ꯫ ꯈꯜꯂꯦ꯫ ꯑꯩ ꯐꯨꯝꯖꯤꯜꯂꯒꯦꯅ ꯂꯣꯏ ꯀꯤꯁꯤ ꯀꯤꯁꯟꯕ ꯑꯩꯅ꯫ ꯑꯗꯨꯅꯤ, ꯑꯗꯨ ꯑꯩꯈꯣꯏꯅ ꯊꯣꯛꯅꯕ ꯍꯣꯠꯅꯕ ꯃꯇꯝꯗꯁꯨ ꯊꯕꯛ ꯑꯃ ꯑꯣꯏ ꯑꯩꯈꯣꯏ ꯉꯁꯥꯏꯁꯦ꯫ ꯑꯗꯣ ꯏꯃꯥ, ꯃꯦꯗꯜ ꯃꯌꯥꯝꯁꯦ ꯎꯔꯀꯥꯟꯗ ꯏꯃꯥ, ꯑꯅꯧꯕ ꯑꯁꯥ ꯑꯃ ꯃꯌꯣꯜ ꯆꯣꯡꯕ꯭ꯔꯥ ꯏꯃꯥ, ꯅꯠꯇ꯭ꯔꯒꯅ ꯄꯨꯟꯁꯤꯁꯦ ꯀꯗꯣꯝ ꯃꯥꯏꯀꯩꯗ ꯆꯠꯂꯤꯅꯣ ꯀꯥꯏꯅ ꯈꯜꯂꯛꯄꯒꯗꯤ ꯌꯥꯎꯕ꯭ꯔꯥ? ꯉꯁꯤ ꯐꯥꯎꯕꯗ ꯏꯃꯥꯅ ꯃꯇꯝ ꯁꯥꯡꯅ ꯀꯠꯊꯣꯛꯇꯨꯅ ꯂꯥꯛꯄꯁꯦ ꯀꯅꯥꯝꯇꯅꯁꯨ ꯈꯪꯕꯤꯗꯕ꯫ ꯍꯣꯏ, ꯃꯥꯏꯀꯩ ꯑꯁꯣꯝꯒꯤ ꯃꯤꯌꯥꯝꯅꯕꯨꯗꯤ ꯈꯪꯕꯤꯀꯣ, ꯑꯣꯛꯇꯅ ꯈꯣꯠꯇꯅꯕꯨꯗꯤ ꯇꯧꯕꯤ, ꯑꯗꯣ ꯑꯌꯥꯝꯕꯅ ꯃꯌꯥꯝꯅ ꯍꯦꯟꯅ ꯏꯃꯥꯁꯦ ꯀꯅꯥꯝꯇꯅ ꯈꯪꯕꯤꯗꯕꯒꯤ ꯍꯧꯖꯤꯛꯁꯦ ꯐꯤꯕꯝꯅꯤ ꯍꯧꯖꯤꯛ ꯂꯩꯔꯤꯁꯦ, ꯅꯠꯇ꯭ꯔꯥ? ꯃꯥꯅꯤ꯫ ꯏꯃꯥ, ꯀꯔꯤ ꯀꯔꯤ ꯋꯥꯈꯜꯒꯗꯤ ꯈꯜꯂꯤ ꯃꯑꯣꯟ ꯃꯑꯣꯟ? ꯃꯑꯣꯟ ꯃꯑꯣꯟꯁꯦ ꯑꯩꯈꯣꯏꯒꯤ ꯃꯅꯤꯄꯨꯔ ꯁꯔꯀꯥꯔꯁꯤꯅ ꯑꯩꯈꯣꯏꯁꯤ ꯀꯔꯤꯐꯥꯎ ꯍꯟꯅꯁꯨ ꯌꯦꯡꯕꯤꯗꯕ꯫ ꯀꯅꯥꯃꯛꯀꯤ ꯃꯇꯦꯡꯁꯨ ꯄꯥꯡꯕꯤꯗꯕꯅꯤꯅ ꯁꯤꯃ ꯂꯩ ꯍꯥꯏꯕꯗꯣ ꯑꯩꯅꯗꯤ ꯌꯥꯝ ꯆꯠꯅꯤꯡꯕ꯫ ꯆꯠꯅꯤꯡꯕꯗꯣ ꯁꯦꯟ ꯌꯥꯎꯗꯕꯗꯤ ꯌꯥꯗꯕ, ꯂꯩꯇꯕꯅꯤꯅ ꯆꯠꯇ꯭ꯔꯦ, ꯍꯟꯗꯛꯀꯤ ꯆꯠꯍꯧꯗ꯭ꯔꯦ꯫ ꯃꯈꯥ ꯇꯥꯅ ꯆꯠꯇ꯭ꯔꯕ? ꯃꯈꯥ ꯇꯥꯕ ꯃꯊꯪ ꯔꯥꯖꯁꯊꯥꯟꯗ ꯆꯠꯅꯤꯡꯉꯤ, ꯄꯩꯁꯥ ꯂꯩꯇꯕꯅꯤꯅ ꯆꯠꯂꯣꯏꯗꯣꯏꯅꯤ꯫ ꯉꯁꯤ ꯐꯥꯎꯕꯗ ꯏꯃꯥ, ꯃꯥꯏ ꯄꯥꯛꯈ꯭ꯔꯕ ꯃꯇꯨꯡꯗ ꯃꯌꯥꯝꯅ ꯑꯣꯛꯄꯤꯕꯗꯨꯅ ꯇꯣꯉꯥꯟꯕ ꯋꯥꯔꯤ ꯑꯃ ꯑꯣꯏꯔꯦꯗꯅ꯫ ꯀꯅꯥ ꯀꯅꯥꯅꯒꯗꯤ ꯑꯆꯧ ꯑꯁꯥꯡꯁꯤꯡ, ꯂꯩꯕꯥꯛꯀꯤ ꯑꯆꯧ ꯑꯁꯥꯡꯁꯤꯡ, ꯑꯣꯐꯤꯁꯥꯔꯁꯤꯡ ꯏꯃꯥꯒꯤ ꯃꯅꯥꯛꯁꯤꯗ ꯂꯥꯛꯑꯒ ꯃꯇꯦꯡ ꯄꯥꯡꯂꯔꯕ ꯀꯅꯥ ꯀꯅꯥꯅꯒꯗꯤ ꯌꯥꯎꯕ? ꯀꯅꯥꯝꯐꯥꯎ ꯂꯩꯇꯦ꯫ ꯀꯅꯥꯝ ꯂꯥꯛꯄꯤꯗꯕ? ꯂꯥꯛꯄꯤꯗꯦ꯫ ꯑꯗꯨꯗꯤ ꯄꯤꯛꯂꯕ ꯁꯪꯇꯞ ꯃꯆꯥꯁꯤꯗ ꯌꯦꯡꯕꯤꯌꯨꯅꯦ꯫ ꯑꯩꯈꯣꯏꯅꯁꯨ ꯁꯨꯝ ꯈꯟꯖꯕꯅꯤꯀꯣ, ꯂꯩꯕꯥꯛ ꯃꯤꯌꯥꯝꯅꯁꯨ ꯑꯃꯨꯛꯇꯪ ꯖꯖ ꯇꯧꯕꯤꯌꯨ꯫ ꯍꯥꯏꯗꯤ ꯁꯤꯒꯨꯝꯕ ꯁꯪꯇꯞ ꯃꯆꯥꯁꯤꯗ ꯂꯩꯔꯒ ꯑꯩꯈꯣꯏ ꯃꯄꯥꯟꯗꯗꯤ ꯑꯩꯈꯣꯏ ꯉꯁꯥꯏꯒꯤ ꯂꯝꯖꯦꯟ ꯆꯦꯟꯕꯒꯤ ꯇꯣꯔꯅꯥꯃꯦꯟꯁꯦ ꯌꯥꯎꯔꯨꯔꯕ ꯀꯥꯟꯗꯗꯤ ꯑꯩꯈꯣꯏ ꯃꯦꯗꯜ ꯍꯨꯛꯄ ꯃꯇꯝꯗꯗꯤ ꯏꯃꯥꯅ ꯄꯨꯔꯛꯏꯁꯦ, ꯏꯃꯥ ꯑꯌꯥꯝꯕꯅ ꯐꯥꯔꯁ ꯉꯥꯛꯇꯅꯦꯅꯁꯨ ꯍꯥꯏ, ꯒꯣꯜ ꯃꯦꯗꯜ ꯉꯥꯛꯇꯅꯦꯅ꯫ ꯑꯗꯣ ꯁꯤꯒꯤ ꯁꯪꯇꯞ ꯃꯆꯥꯁꯤꯗ ꯆꯝꯅ ꯍꯤꯡꯖꯕ ꯄꯨꯟꯁꯤꯁꯤꯅ ꯏꯃꯥ ꯂꯩꯕꯥꯛꯀꯤꯗꯃꯛꯇ ꯀꯌꯥꯔꯛ ꯍꯟꯅ ꯃꯤꯡꯆꯠ ꯄꯨꯔꯛꯈꯤ ꯇꯥꯔꯒꯁꯨ, ꯍꯧꯖꯤꯛ ꯐꯥꯎꯕꯗ ꯍꯤꯡꯕꯗ ꯃꯇꯦꯡ ꯑꯣꯏꯕ ꯌꯥꯕ ꯁꯦꯟꯐꯝ, ꯃꯌꯥꯝꯅ ꯈꯪꯕꯤꯕ, ꯏꯖꯠ ꯁꯟꯃꯥꯟ ꯇꯧꯕꯤꯕ, ꯂꯩꯀꯥꯏ ꯃꯤꯌꯥꯝꯅ ꯈꯔ ꯃꯈꯩ ꯈꯪ ꯇꯥꯔꯒꯁꯨ, ꯑꯌꯥꯝꯕꯅ ꯃꯅꯤꯄꯨꯔꯗ ꯂꯩꯕꯤꯔꯤꯕ ꯃꯌꯥꯝꯁꯤꯅꯗꯤ ꯉꯁꯤ ꯐꯥꯎꯕꯗ ꯈꯪꯗꯅ ꯂꯩꯕꯁꯤꯗ ꯏꯃꯥꯒꯤ ꯊꯃꯣꯏꯗ ꯀꯔꯤ ꯀꯔꯤꯒꯗꯤ ꯐꯥꯎꯕꯤ, ꯑꯗꯨꯁꯨ ꯈꯤꯇꯪ ꯐꯣꯡꯗꯣꯛꯄꯤꯌꯨ꯫ ꯑꯩꯒꯤ ꯊꯃꯣꯏꯗ ꯑꯩꯃꯛꯇ ꯃꯇꯦꯡ ꯄꯥꯡꯗ꯭ꯔꯒꯁꯨ ꯏꯆꯥꯁꯤꯡꯁꯤꯗ ꯃꯇꯦꯡ ꯄꯥꯡꯍꯟꯅꯤꯡꯉꯤ꯫ ꯏꯆꯥꯁꯤ ꯀꯌꯥ ꯑꯣꯏꯗꯣꯏꯅꯣ ꯏꯃꯥ ꯍꯣꯏꯒꯤꯁꯦ? ꯑꯅꯤꯈꯛꯇꯅꯤ꯫ ꯏꯆꯥ ꯑꯅꯤ, ꯅꯨꯄꯥ ꯅꯨꯄꯤ? ꯅꯨꯄꯥ ꯉꯥꯛꯇ꯫ ꯅꯨꯄꯥ ꯉꯥꯛꯇ꯫ ꯃꯣꯏꯗꯤ ꯀꯩ ꯀꯩ ꯊꯕꯛꯀꯗꯤ ꯇꯧꯔꯒ ꯍꯧꯖꯤꯛꯁꯦ? ꯑꯃꯗꯤ ꯗꯨꯀꯥꯟ ꯐꯝꯃꯤ, ꯅꯨꯄꯤ ꯊꯤꯔꯦ꯫ ꯑꯃꯗꯤ ꯊꯤꯗꯦ, ꯖꯨꯒꯥꯂꯤ ꯆꯠꯂꯤ꯫ ꯑꯣ꯫ ꯑꯗꯣ ꯏꯃꯥ, ꯑꯩꯈꯣꯏꯅꯁꯨ ꯉꯁꯤꯒꯤ ꯄ꯭ꯔꯣꯒ꯭ꯔꯥꯝ ꯌꯦꯡꯕꯤꯔꯤꯕ ꯃꯌꯥꯝꯅꯁꯨ ꯏꯃꯥꯅ ꯁꯨꯝ ꯇꯨꯡꯗ ꯂꯥꯛꯀꯗꯧꯔꯤꯕ ꯏꯚꯦꯟꯠꯇ ꯁꯔꯨꯛ ꯌꯥꯅꯤꯡꯉꯤ ꯍꯥꯏꯕꯒꯤ ꯑꯄꯥꯝꯕꯁꯨ ꯐꯣꯡꯗꯣꯛꯄꯤꯕꯅꯤꯅ, ꯍꯧꯖꯤꯛꯁꯦ ꯏꯃꯥ ꯆꯍꯤ ꯀꯌꯥꯅꯦꯕ ꯁꯨꯕꯤꯔꯤꯁꯦ? ꯆꯍꯤ 60 ꯁꯨꯔꯦ ꯍꯧꯖꯤꯛ ꯍꯧꯖꯤꯛ꯫ ꯆꯍꯤ 60 ꯁꯨꯔꯛꯄꯁꯤꯗ ꯏꯃꯥ, ꯁꯦꯅꯤꯌꯔꯒꯤ ꯑꯣꯏꯕ ꯂꯝꯖꯦꯟ ꯆꯦꯟꯕꯒꯤ ꯏꯚꯦꯟꯠ ꯀꯌꯥ ꯀꯌꯥꯗꯗꯤ ꯏꯃꯥꯁꯨ ꯍꯧꯖꯤꯛꯁꯨ ꯑꯗꯨꯝ ꯁꯔꯨꯛ ꯌꯥꯅꯤꯡꯉꯦ ꯍꯥꯏꯅꯁꯨ ꯇꯥꯛꯄꯤꯔꯦꯀꯣ꯫ ꯏꯁꯥꯒꯤ ꯑꯣꯏꯕ ꯐꯤꯕꯝꯁꯦ ꯀꯃꯥꯏꯅ ꯇꯧꯔꯤ? ꯑꯗꯨꯝ ꯑꯩꯈꯣꯏꯅ ꯁꯨꯝ ꯇꯥꯖꯕꯗ ꯏꯃꯥꯁꯦ ꯆꯤꯡꯒꯁꯦ ꯑꯗꯨꯝ ꯌꯥꯝꯅ, ꯍꯥꯏꯗꯤ, ꯌꯥꯝꯅ ꯍꯛꯆꯥꯡꯁꯦ ꯌꯥꯝꯅ ꯐꯤꯕꯝꯁꯦ ꯀꯜꯂꯤ ꯍꯥꯏꯅꯁꯨ ꯑꯗꯨꯝ ꯇꯥꯏꯀꯣ꯫ ꯆꯤꯡꯒꯁꯦ ꯑꯗꯨꯝ ꯏꯔꯥꯏ ꯂꯥꯏꯅ ꯀꯥꯏꯌꯦꯅ꯫ ꯀꯃꯥꯏ ꯀꯃꯥꯏꯅ ꯇꯧꯔꯤ? ꯍꯛꯆꯥꯡꯒꯤ ꯐꯤꯕꯝꯁꯦ ꯈꯔ ꯁꯣꯟꯊꯔꯛꯄ꯭ꯔꯥ ꯆꯍꯤꯅ ꯃꯔꯝ ꯑꯣꯏꯔ, ꯀꯃꯥꯏ ꯀꯃꯥꯏꯅ ꯇꯧꯏ? ꯄ꯭ꯔꯥꯛꯇꯤꯁ ꯑꯗꯨꯝ ꯇꯧꯈ꯭ꯔꯗꯤ ꯁꯣꯟꯊꯗꯦ꯫ ꯆꯤꯡ ꯄ꯭ꯔꯥꯛꯇꯤꯁꯅ ꯌꯥꯝ ꯍꯦꯜꯂꯦ ꯀꯟꯕ꯫ ꯑꯗꯨꯒ ꯑꯩꯒꯤ ꯁꯤ ꯄꯨꯈ꯭ꯔꯤꯁꯦ ꯀꯤꯂꯣꯃꯤꯇꯔ 1ꯅꯦꯕ ꯑꯃꯨꯛ ꯆꯦꯟꯕꯗ꯫ ꯑꯁꯤꯁꯦ ꯑꯀꯣꯏꯕꯁꯦ? ꯅꯨꯡꯇꯤꯒꯤ ꯑꯀꯣꯏꯕꯁꯦ꯫ 24ꯔꯛ ꯆꯦꯜꯂꯒꯅ 24꯫ ꯑꯀꯣꯏꯕꯁꯦ? ꯑꯀꯣꯏꯕꯁꯤꯁꯨ ꯑꯗꯨꯝ ꯄ꯭ꯔꯦꯛꯇꯤꯁ ꯇꯧꯕꯤꯕ ꯍꯥꯏꯇꯥꯔꯦꯅꯦ꯫ ꯇꯧꯋꯦ꯫ ꯏꯃꯥ, ꯑꯗꯣ ꯃꯄꯥꯟ ꯂꯝꯒꯤ ꯄ꯭ꯂꯦꯌꯔꯁꯤꯡꯁꯤꯗꯤ ꯍꯥꯏꯅ ꯍꯥꯏꯅ ꯑꯩꯈꯣꯏ, ꯃꯣꯏꯗꯤ ꯆꯥꯕ ꯊꯛꯄꯗꯩ ꯍꯧꯔꯒ ꯌꯥꯝ ꯀꯟꯅ ꯍꯣꯠꯅꯔꯝꯒꯅꯤ ꯍꯥꯏꯇꯥꯔꯦ꯫ ꯍꯣꯠꯅꯩ꯫ ꯃꯣꯏꯗꯤ ꯃꯥꯂꯤꯁ ꯇꯧꯅꯕ ꯃꯤ ꯊꯝꯃꯤ꯫ ꯑꯗꯩ ꯃꯣꯂꯣꯝ ꯅꯨꯡꯂꯣꯝ ꯀꯅꯥꯒꯤ ꯃꯣꯏ ꯂꯣꯏ ꯄꯨꯏ꯫ ꯑꯩꯈꯣꯏꯅ ꯑꯗꯨ ꯅꯠꯇꯦ꯫ ꯆꯦꯡꯄꯥꯛ ꯈꯔ ꯆꯥꯔꯒ ꯂꯩꯇꯕꯅꯤꯅ ꯁꯤꯡꯖꯨ ꯈꯔ ꯁꯨꯔꯒ ꯃꯣꯔꯣꯛ ꯑꯁꯨꯕꯗꯨꯒ ꯆꯥꯛ ꯑꯣꯏꯅ ꯑꯗꯨꯝ ꯆꯥꯏ꯫ ꯏꯃꯥꯅ ꯁꯤꯗ ꯂꯩꯔꯤꯕ ꯑꯩꯈꯣꯏ ꯁꯥꯔꯇꯤꯐꯤꯀꯦꯠꯁꯤꯡꯁꯤꯁꯨ ꯃꯌꯥꯝ ꯑꯝꯇꯪ ꯌꯦꯡꯕꯤꯌꯨꯅꯦ꯫ ꯁꯤꯗ ꯁꯟꯗꯣꯛꯑꯒ ꯊꯝꯂꯕ ꯁꯥꯔꯇꯤꯐꯤꯀꯦꯠꯁꯤꯡ, ꯏꯚꯟꯁꯦ ꯄꯥꯁꯄꯣꯔꯠ ꯐꯥꯎꯕꯗꯤ ꯌꯥꯎꯔꯤ꯫ ꯏꯃꯥ, ꯄꯥꯁꯄꯣꯔꯠ ꯌꯥꯎꯔꯤꯁꯤꯅ ꯇꯥꯛꯄꯗꯤ ꯃꯅꯤꯄꯨꯔꯒꯤ ꯃꯄꯥꯟꯗꯁꯨ, ꯍꯥꯏꯗꯤ ꯐꯣꯔꯦꯟ ꯀꯟꯇ꯭ꯔꯤꯁ ꯍꯥꯏꯇꯥꯔꯦꯀꯣ꯫ ꯐꯣꯔꯦꯟꯒꯤ꯫ ꯐꯣꯔꯦꯟꯗ ꯆꯠꯂꯨꯕꯒꯤ ꯑꯩꯈꯣꯏ ꯆꯦ ꯆꯥꯡꯅꯦ ꯍꯥꯏꯇꯥꯔꯦ꯫ ꯏꯃꯥ, ꯀꯔꯤ ꯂꯝꯗꯒꯗꯤ ꯆꯠꯄꯤꯔꯨꯔꯦ? ꯑꯗꯨꯒ ꯃꯦꯗꯜꯁꯨ ꯑꯗꯨꯝ ꯄꯨꯔꯛꯄ꯭ꯔꯥ? ꯒꯣꯜ ꯃꯦꯗꯜꯁꯨ ꯑꯗꯨꯝ ꯄꯨꯔꯛꯄ꯭ꯔꯥ? ꯄꯣꯔꯛꯏ꯫ ꯀꯔꯤ ꯂꯝꯗꯒꯗꯤ ꯁꯥꯟꯅꯔꯨꯏ? ꯐꯣꯔꯦꯟꯒꯤꯔꯣ? ꯐꯣꯔꯦꯟꯒꯤꯗꯤ ꯊꯥꯏꯂꯦꯟ ꯈꯛꯇꯅꯤ꯫ ꯃꯥꯂꯦꯁꯤꯌꯥ ꯆꯠꯀꯗꯨ ꯄꯩꯁꯥ ꯂꯩꯇꯕ꯫ ꯍꯤꯡꯒꯣꯜ ꯂꯣꯏ ꯆꯠꯈꯤ ꯇꯥꯕ꯫ ꯄꯩꯁꯥꯁꯦ ꯀꯌꯥꯃꯨꯛꯀꯗꯤ ꯆꯪꯅꯤꯒꯗꯤ ꯍꯥꯏꯒꯦ ꯃꯥꯂꯦꯁꯤꯌꯥꯁꯦ ꯆꯠꯁꯦ ꯍꯥꯏꯔꯒꯗꯤ? ꯃꯇꯝꯗꯨꯗ ꯑꯩꯈꯣꯏ ꯑꯅꯤ ꯆꯠꯄꯅꯤꯅ 36,000, ꯄꯥꯁꯄꯣꯔꯠ ꯑꯅꯤ ꯁꯥꯕꯩ 15꯫ ꯑꯗꯒꯤ ꯑꯩꯈꯣꯏꯒꯤ ꯒꯥꯔꯤ ꯚꯔꯥꯁꯦ, ꯑꯩꯈꯣꯏꯒꯤ ꯐꯤꯜ ꯌꯧꯕꯁꯦ, ꯁꯤꯁꯨ ꯏꯁꯥꯒꯤ ꯏꯔꯅꯥꯏ ꯚꯔꯥꯁꯦ꯫ ꯑꯗꯨꯗꯨꯅ ꯌꯥꯝ ꯋꯥꯏꯑꯕ, ꯆꯠꯇꯤ ꯌꯥꯝ ꯆꯠꯅꯤꯡꯕ꯫ ꯏꯃꯥ, ꯃꯅꯤꯄꯨꯔ ꯏꯃꯥꯒꯤꯗꯃꯛꯇ ꯃꯤꯡꯆꯠ ꯄꯨꯔꯛꯄꯗ ꯐꯥꯎꯈꯤꯕ ꯑꯩꯈꯣꯏ ꯅꯨꯡꯉꯥꯏꯕꯗꯣ, ꯀꯔꯤꯒꯗꯤ ꯐꯥꯎꯏ ꯏꯃꯥ? ꯁꯝꯅ ꯍꯥꯏꯔꯕꯗ ꯁꯤꯗ ꯂꯩꯔꯤꯕ ꯒꯣꯜ ꯃꯦꯗꯜ ꯃꯌꯥꯝꯁꯦ ꯏꯃꯥ ꯑꯌꯥꯝꯕꯅ ꯐꯥꯔꯁ ꯇꯥꯕꯒꯤ ꯉꯥꯛꯇꯅꯤ꯫ ꯏꯃꯥꯗꯤ ꯁꯦꯀꯦꯟꯁꯨ ꯀꯌꯥ ꯇꯥꯗꯦꯅ ꯇꯥꯖꯩꯀꯣ, ꯐꯥꯔꯁ ꯉꯥꯛꯇꯅꯦ ꯍꯥꯏ꯫ ꯑꯗꯣ ꯏꯃꯥ ꯂꯩꯕꯥꯛꯀꯤꯗꯃꯛꯇ ꯃꯤꯡꯆꯠ ꯄꯨꯔꯛꯂꯒ ꯑꯩꯈꯣꯏ ꯒꯣꯜ ꯃꯦꯗꯜ ꯑꯃ ꯉꯛꯁꯝꯗ ꯍꯨꯛꯂꯛꯄꯒꯤ ꯇꯥꯟꯖꯥꯁꯤꯗ ꯏꯃꯥ ꯀꯔꯤ ꯐꯥꯎꯏ? ꯃꯌꯥꯝꯗꯁꯨ ꯑꯃꯨꯛꯇꯪ ꯐꯣꯡꯗꯣꯛꯄꯤꯌꯨꯅꯦ꯫ ꯃꯦꯗꯜ ꯍꯨꯛꯂꯛꯄꯁꯤꯗ ꯏꯃꯥ ꯂꯩꯕꯥꯛ ꯃꯅꯤꯄꯨꯔ, ꯏꯃꯥ ꯂꯩꯕꯥꯛꯀꯤꯅꯤ ꯐꯪꯉꯛꯏꯁꯦ, ꯑꯩ ꯐꯪꯉꯛꯏꯁꯦꯅ ꯈꯜꯂꯤ ꯑꯩ ꯋꯥꯈꯜꯗ꯫ ꯍꯔꯥꯎꯖꯩ ꯏꯁꯥꯗ꯫ ꯃꯅꯤꯄꯨꯔꯒꯤ ꯃꯥꯏ ꯄꯨꯔꯛꯏꯅꯦꯕ꯫ ꯑꯗꯣ ꯃꯅꯤꯄꯨꯔꯒꯤ ꯃꯥꯏꯗꯤ ꯁꯨꯝ ꯄꯨꯔꯛꯑꯒ ꯏꯃꯥꯒꯤ ꯏꯃꯨꯡ ꯃꯅꯨꯡꯗ, ꯑꯗꯩꯗꯤ ꯏꯃꯥꯒꯤ ꯉꯁꯥꯏꯒꯤ, ꯀꯩ ꯍꯥꯏꯅꯤ, ꯑꯋꯥꯕꯗ ꯀꯅꯥꯝꯇꯅꯁꯨ ꯍꯥꯏꯗꯤ ꯍꯟꯅ ꯌꯦꯡꯂꯔꯗꯕ, ꯑꯆꯧ ꯑꯁꯥꯡꯁꯤꯡꯅꯁꯨ ꯁꯛꯈꯪꯕꯤꯗꯕ, ꯃꯇꯦꯡꯁꯨ ꯄꯥꯡꯕꯤꯗꯕꯁꯤꯗ ꯏꯃꯥ ꯄꯨꯛꯅꯤꯡꯗꯤ ꯅꯨꯡꯁꯤꯔꯝꯒꯅꯤꯀꯣ ꯏꯃꯥ? ꯅꯨꯡꯁꯤ꯫ ꯃꯈꯣꯏꯗꯒꯗꯤ ꯀꯔꯤ ꯀꯔꯤ ꯋꯥꯐꯝꯒꯗꯤ ꯊꯝꯕꯤꯅꯤꯡꯉꯤ ꯏꯃꯥꯒꯤ ꯃꯥꯏꯀꯩꯗꯒꯤ? ꯑꯆꯧ ꯑꯁꯥꯡꯁꯤꯡꯁꯤꯗ ꯑꯩꯈꯣꯏꯁꯤꯗ ꯈꯤꯇꯪ ꯌꯦꯡꯁꯤꯟꯕꯤꯕ, ꯃꯊꯪꯒꯤ ꯆꯠꯅꯤꯡꯉꯤ ꯑꯩ ꯂꯝꯖꯦꯟꯁꯤ꯫ ꯆꯦꯟꯕ ꯉꯝꯈꯤꯅꯤ꯫ ꯉꯝꯈꯤꯅꯤ꯫ ꯐꯥꯔꯁ ꯀꯌꯥꯔꯛ ꯍꯟꯅ ꯄꯨꯔꯛꯄ ꯉꯝꯈꯤꯅꯤ꯫ ꯃꯤ ꯑꯃꯗ ꯑꯩꯈꯣꯏꯒꯤ ꯏꯚꯦꯟ ꯑꯍꯨꯝꯅꯦꯕ꯫ ꯏꯚꯦꯟ ꯑꯍꯨꯝꯃꯛꯁꯤ ꯂꯣꯏ ꯂꯧꯔꯛꯄ ꯉꯝꯅꯤ꯫ ꯏꯚꯦꯟ ꯑꯍꯨꯝꯁꯦ ꯃꯤꯇꯔ ꯀꯌꯥ ꯀꯌꯥ ꯆꯦꯟꯕ ꯑꯣꯏꯗꯣꯏꯅꯣ ꯏꯃꯥ? ꯑꯩꯁꯦ ꯍꯥꯟꯅꯗꯤ 10,000 ꯔꯥꯎꯟ 25 ꯆꯦꯜꯂꯝꯃꯦꯕ꯫ ꯍꯧꯖꯤꯛꯇꯤ 12.5ꯒ ꯔꯥꯎꯟ 3.5ꯒ ꯑꯗꯒꯤ ꯑꯇꯦꯟꯕꯗꯅ 800꯫ ꯔꯥꯎꯟ ꯑꯅꯤ꯫ ꯑꯗꯨꯝ ꯂꯣꯏ ꯃꯥꯏ ꯄꯥꯛꯑꯦ ꯑꯗꯨꯝ꯫ ꯏꯃꯥꯅ ꯉꯁꯥꯏꯒꯤ ꯑꯩꯈꯣꯏꯒꯤ ꯅꯦꯁꯅꯦꯜꯗꯁꯨ, ꯁꯝꯅ ꯑꯩꯅ ꯁꯨꯝ ꯈꯔ ꯎꯖꯕꯗ, ꯒꯣꯋꯥꯗ ꯆꯠꯂꯨꯕꯒꯤ, ꯑꯗꯨꯒ ꯑꯇꯣꯞꯄ ꯁ꯭ꯇꯦꯠ ꯃꯌꯥꯝꯗ ꯆꯠꯂꯨꯕꯒꯤ ꯁꯤꯒꯤ ꯑꯥꯏ ꯀꯥꯔꯗꯁꯤꯡꯁꯤꯗ, ꯍꯥꯏꯗꯤ ꯃꯦꯗꯜꯒꯤ ꯃꯔꯤꯁꯤꯗ ꯏꯕꯁꯤꯗ ꯑꯩ ꯁꯨꯝ ꯎꯖꯕꯅꯤꯀꯣ꯫ ꯑꯇꯣꯞ ꯑꯇꯣꯞꯄ ꯁ꯭ꯇꯦꯠꯇ ꯆꯠꯂꯨꯕꯒꯤ ꯃꯌꯥꯝꯁꯦ ꯑꯩꯈꯣꯏ, ꯏꯃꯥ ꯁꯨꯝ ꯆꯠꯂꯨꯔꯀꯥꯟꯗ ꯑꯦꯛꯁꯄꯤꯔꯤꯌꯦꯟꯁꯇꯨꯕꯨꯗꯤ ꯃꯌꯥꯝ ꯂꯩꯕꯤꯔꯝꯃꯅꯤ, ꯍꯔꯤꯌꯥꯅꯥꯗ ꯆꯠꯂꯨꯕꯒꯤꯁꯨ ꯑꯗꯨꯝ ꯎꯔꯦ, ꯃꯦꯗꯜ ꯃꯌꯥꯝꯁꯦ ꯄꯔꯦꯡ ꯄꯔꯦꯡ ꯁꯨꯝ ꯂꯧ ꯂꯥꯛꯏꯅꯦꯕ꯫ ꯑꯗꯣ ꯃꯦꯗꯜ ꯃꯌꯥꯝꯁꯦ ꯃꯌꯥꯝ ꯑꯃ ꯈꯣꯝꯖꯤꯜꯂꯨꯔꯒ, ꯇꯥꯁꯜꯂꯨꯔꯒ ꯑꯩꯈꯣꯏ ꯆꯟꯅꯐꯝ ꯈꯪꯗꯅ ꯁ꯭ꯋꯥꯏꯗ ꯅꯝꯁꯤꯜꯂꯒ ꯂꯩꯕꯁꯤꯁꯨ ꯑꯩꯈꯣꯏ ꯀꯩꯁꯨ ꯅꯨꯡꯉꯥꯏꯇꯦ ꯍꯥꯏꯇꯥꯔꯦ꯫ ꯏꯃꯥꯅꯁꯨ ꯉꯁꯥꯏ ꯐꯨꯝꯃꯒꯦ ꯍꯥꯏꯕ ꯋꯥꯈꯜꯂꯣꯟ ꯂꯥꯛꯏꯗꯣ ꯇꯁꯦꯡꯅ ꯋꯥꯈꯜꯁꯦ ꯀꯩꯅꯣꯝꯗ ꯆꯠꯈ꯭ꯔꯦ ꯍꯥꯏꯇꯥꯔꯦ꯫ ꯀꯔꯤ ꯀꯔꯤ, ꯍꯥꯏꯗꯤ ꯁꯥꯟꯅꯅꯤꯡꯕ, ꯍꯥꯏꯗꯤ ꯏꯃꯥꯅꯁꯨ ꯃꯈꯥ ꯇꯥꯅ ꯁꯥꯟꯅꯅꯤꯡꯕꯒꯤ ꯑꯄꯥꯝꯕꯁꯨ ꯐꯣꯡꯗꯣꯛꯄꯤꯔꯤ꯫ ꯃꯪꯂꯥꯟ ꯑꯣꯏꯅꯅꯤ ꯂꯩꯔꯤꯁꯤ ꯅꯠꯇ꯭ꯔꯥ ꯏꯃꯥ, ꯃꯈꯥ ꯇꯥꯅ ꯁꯥꯟꯅꯒꯦ ꯍꯥꯏꯕꯁꯦ? ꯍꯟꯅ ꯌꯦꯡꯕꯤꯗ꯭ꯔꯕꯅꯤꯅ꯫ ꯃꯤꯉꯣꯟꯗꯒꯗꯤ ꯏꯃꯥ ꯍꯥꯏꯖꯕ ꯅꯣꯟꯖꯕꯁꯨ ꯏꯃꯥꯁꯨ ꯀꯌꯥ ꯄꯥꯝꯗꯦꯅ ꯑꯩꯁꯨ ꯇꯥꯖꯩꯀꯣ꯫ ꯄꯥꯝꯗꯦ꯫ ꯑꯩ ꯄꯥꯠꯇ ꯇꯥꯔꯒ ꯑꯩ ꯍꯧꯖꯤꯛ ꯇꯧꯔꯤꯁꯦ ꯎꯄꯥꯏ ꯂꯩꯇꯕꯒꯤ ꯑꯩꯅ ꯂꯥꯡ ꯊꯥꯅꯤ, ꯊꯝꯕꯧ ꯇꯥꯟꯕ ꯆꯠꯅꯤ, ꯇꯨꯔꯦꯟ ꯁꯤꯠꯂꯦ ꯉꯥ ꯇꯥꯡꯕ ꯆꯠꯀꯅꯤ꯫ ꯎꯄꯥꯏ ꯂꯩꯁꯜꯂꯛꯇꯕ, ꯆꯥꯅꯤꯡꯉꯥꯏ ꯊꯛꯅꯤꯡꯉꯥꯏꯗꯤ ꯂꯩꯇꯕꯅꯤꯅ꯫ ꯑꯇꯩ ꯑꯇꯩꯗꯤ ꯏꯃꯥ, ꯀꯃꯥꯏ ꯀꯃꯥꯏ ꯇꯧꯔꯒ, ꯍꯥꯏꯗꯤ ꯀꯩꯊꯦꯜꯒꯨꯝꯕ ꯐꯝꯕ ꯈꯣꯠꯄꯁꯨ ꯑꯗꯨꯝ ꯇꯧꯕ꯭ꯔꯥ ꯏꯃꯥꯁꯦ? ꯀꯩꯊꯦꯜ ꯐꯝꯃꯝꯃꯤ, ꯍꯧꯖꯤꯛꯇꯤ ꯀꯩꯊꯦꯜꯗꯣ ꯂꯣꯏ ꯁꯤꯗꯣꯛꯈ꯭ꯔꯕꯅꯤꯅ꯫ ꯍꯥꯟꯅ ꯀꯥꯏ ꯕꯣꯔꯥ ꯍꯣꯇꯦꯜ, ꯀꯩꯅꯣꯒꯤ ꯊꯥꯡꯖꯤꯡ ꯌꯣꯟꯐꯝꯒꯤ ꯅꯝꯕꯣꯜꯗ꯫ ꯑꯣ, ꯅꯝꯕꯣꯜꯗ ꯑꯗꯨꯝ ꯐꯝꯕꯤꯔꯝꯕ? ꯏꯟꯖꯥꯡ ꯅꯥꯄꯤ ꯌꯣꯜꯂꯝꯃꯤ꯫ ꯈ꯭ꯋꯥꯏꯗꯒꯤ ꯏꯃꯥꯅ ꯉꯁꯤ ꯐꯥꯎꯕꯗ ꯍꯤꯡꯂꯛꯄꯁꯤꯗ ꯑꯩꯈꯣꯏꯒꯤ ꯃꯦꯗꯜ ꯂꯧꯔꯛꯄꯒꯤ ꯇꯥꯟꯖꯥꯕꯨ ꯑꯣꯏꯔꯁꯨ, ꯅꯠꯇ꯭ꯔꯒꯅ ꯁꯥꯟꯅ ꯈꯣꯠꯅꯕ ꯆꯠꯂꯝꯗꯥꯏ ꯇꯥꯡꯀꯛꯄꯨ ꯑꯣꯏꯇꯥꯔꯒꯁꯨ, ꯈ꯭ꯋꯥꯏꯗꯒꯤ ꯄꯨꯛꯅꯤꯡ ꯅꯨꯡꯁꯤꯈꯤꯕ ꯑꯩꯈꯣꯏꯒꯤ ꯃꯤꯀꯨꯞꯁꯦ ꯏꯃꯥ, ꯀꯔꯝꯕ ꯃꯤꯀꯨꯞꯅꯒꯗꯤ ꯑꯣꯏ ꯏꯃꯥꯒꯤ ꯑꯣꯏꯅ? ꯁꯦꯟ ꯊꯨꯝ ꯅꯥꯇꯩ ꯆꯥꯗꯕꯅꯤꯅ ꯋꯥꯠꯂꯛꯄ, ꯑꯗꯒꯤ ꯆꯥꯒꯗꯧꯕ ꯀꯌꯥ ꯑꯃ ꯆꯥꯗꯕꯀꯣ꯫ ꯑꯗꯒꯤ ꯃꯤꯗꯤ ꯂꯝꯖꯦꯟ ꯆꯦꯜꯂꯝꯗꯥꯏꯗ ꯗꯥꯏꯠ ꯅꯨꯡ ꯆꯥꯗꯅ ꯈꯣꯠꯇꯅ ꯇꯧ, ꯑꯩꯈꯣꯏꯅ ꯆꯦꯡꯄꯥꯛꯇꯣ ꯍꯌꯦꯡ ꯂꯝꯖꯦꯟ ꯆꯦꯟꯅꯦꯗꯤ ꯉꯁꯤꯒꯨꯝꯕ ꯑꯍꯥꯎꯕꯗꯣ ꯈꯤꯇꯪ ꯆꯥꯏ꯫ ꯆꯦꯟꯗꯨ ꯅꯨꯃꯤꯠꯇꯤ ꯆꯥꯗꯦ꯫ ꯆꯦꯟꯕ ꯂꯣꯏꯔꯀꯥꯟꯗ ꯆꯦꯡꯄꯥꯛꯇꯨꯒ ꯁꯤꯡꯖꯨꯒ ꯆꯥꯏ꯫ ꯋꯥꯈꯜꯁꯦ ꯅꯨꯡꯉꯥꯏꯇꯦ꯫ ꯍꯥꯏꯗꯤ ꯃꯤꯅ ꯉꯁꯥꯏꯒꯤ ꯑꯇꯥꯡ ꯑꯇꯥꯡꯕ ꯍꯤꯗꯥꯛ ꯂꯥꯡꯊꯛ ꯃꯇꯝꯁꯤꯒꯤ ꯆꯨꯅꯔꯕ ꯉꯁꯥꯏꯒꯤ ꯗꯥꯏꯠ ꯃꯌꯥꯝ ꯑꯃ ꯆꯥꯔꯒ ꯍꯣꯠꯅꯔꯛꯀꯗꯣꯏꯅꯦꯕ꯫ ꯏꯃꯥꯅ ꯆꯦꯡꯄꯥꯛ ꯆꯥꯔꯒ ꯃꯌꯥꯝ ꯁꯛꯃꯥꯟ ꯃꯥꯟꯅꯕ ꯃꯌꯥꯝꯗꯨ ꯊꯦꯡꯅꯔꯛꯀꯗꯣꯏꯅꯦ꯫ ꯊꯦꯡꯅꯔꯛꯏꯅꯤ꯫ ꯍꯣꯏ, ꯑꯗꯨ ꯃꯌꯥꯝꯗꯣ ꯁꯨꯝ ꯈꯜꯂꯨꯕꯗ ꯄꯨꯛꯅꯤꯡ ꯅꯨꯡꯁꯤꯕꯗꯨꯅꯦꯕ꯫ ꯅꯨꯡꯁꯤ꯫ ꯏꯃꯥꯅ ꯃꯄꯥꯟꯗ ꯁꯥꯟꯅꯔꯨꯕꯗꯨꯗ ꯏꯃꯥꯅ ꯐꯥꯔꯁ ꯇꯥꯔꯒ ꯂꯥꯛꯄ꯫ ꯑꯗꯨ ꯑꯇꯩꯗꯨꯅ ꯁꯦꯀꯦꯟꯅꯦꯕ ꯇꯥꯔ ꯂꯩꯍꯧꯗꯣꯏꯁꯦ, ꯅꯠꯇ꯭ꯔꯥ? ꯑꯗꯨ ꯑꯣꯏ ꯇꯥꯔꯗꯤ ꯏꯃꯥꯒ ꯉꯁꯥꯏꯒꯤ ꯁꯦꯀꯦꯟ ꯇꯥꯕꯁꯤ ꯏꯃꯥ ꯀꯌꯥꯝꯒꯗꯤ ꯂꯥꯞꯅꯒꯦ? ꯌꯥꯝ ꯊꯤꯅ, ꯀꯩꯅꯣꯒꯤꯗꯗꯤ ꯌꯥꯝ ꯊꯤꯅ ꯅꯩꯔꯦ, ꯔꯥꯎꯟ ꯑꯍꯨꯝꯒ ꯅꯩꯈꯥꯏꯔꯝꯃꯤ ꯑꯁꯥꯡꯕꯗ꯫ ꯌꯥꯝ ꯂꯥꯞꯅꯕ꯫ ꯔꯥꯎꯟ ꯑꯍꯨꯝ ꯍꯥꯏꯁꯦ ꯌꯥꯝ ꯁꯥꯡꯅ ꯌꯥꯝ ꯁꯥꯡꯉꯤꯅꯦ꯫ ꯁꯥꯡꯉꯤꯅꯦ꯫ ꯀꯩꯒꯤꯅꯣꯗ ꯃꯣꯏꯒꯤ ꯑꯩꯈꯣꯏꯒꯤ ꯏꯟꯗꯤꯌꯥ ꯃꯅꯨꯡꯒꯤ ꯀꯩꯅꯣ ꯇꯧꯕꯗꯣ, ꯖꯔꯈꯟ ꯅꯨꯄꯤ ꯀꯩꯀꯩ ꯅꯨꯄꯤꯁꯤꯡꯗꯣ ꯑꯩ ꯌꯥꯎꯔꯛꯑꯗꯤ, ꯃꯗꯨꯃꯇꯤ ꯅꯪꯅ ꯁꯣꯏ ꯐꯥꯔꯁ ꯂꯧꯒꯅꯤ, ꯑꯩꯈꯣꯏ ꯃꯣꯏ ꯀꯤꯈ꯭ꯔꯦꯕ꯫ ꯑꯩꯈꯣꯏ ꯁꯦꯀꯦꯟ ꯊꯥꯔ ꯂꯧꯔꯅꯤ ꯁꯤꯅꯦꯕ꯫ ꯍꯥꯏꯗꯤ ꯏꯃꯥꯁꯦ ꯃꯣꯏꯅ ꯅꯝꯊꯕ ꯉꯝꯃꯔꯣꯏ ꯍꯥꯏꯕꯁꯦ ꯑꯗꯨꯝ ꯈꯟꯖꯔꯦꯕ꯫ ꯑꯗꯣ ꯏꯃꯥꯅ ꯑꯁꯨꯛ ꯁꯥꯡꯕ ꯃꯇꯝꯁꯦ ꯂꯩꯕꯥꯛ ꯃꯤꯌꯥꯝꯗ ꯍꯥꯏꯗꯤ ꯃꯇꯦꯡ ꯑꯃꯨꯛꯇꯁꯨ ꯄꯥꯡꯉꯣꯁꯨ ꯍꯥꯏꯔꯛꯇꯦ, ꯑꯩꯈꯣꯏꯗꯁꯨ ꯅꯣꯡꯃꯇ ꯄꯥꯎ ꯄꯤꯔꯛꯄꯁꯨ ꯂꯩꯇꯦ꯫ ꯑꯗꯨꯒ ꯑꯩꯈꯣꯏ ꯃꯅꯤꯄꯨꯔꯗ ꯂꯩꯕꯤꯔꯤꯕ ꯃꯦꯗꯤꯌꯥꯁꯤꯡ ꯍꯥꯏꯇꯥꯔꯦꯀꯣ, ꯏꯃꯥ ꯈꯕꯔꯒ ꯇꯧꯔꯤꯕ, ꯇꯤꯚꯤꯒ ꯇꯧꯔꯤꯕ ꯃꯌꯥꯝꯁꯤꯗꯁꯨ ꯅꯣꯡꯃꯇ ꯏꯃꯥꯅ ꯍꯥꯏꯖꯔꯨꯕ ꯇꯧꯗꯕꯅꯦꯕ꯫ ꯇꯧꯗꯦ꯫ ꯉꯁꯤ ꯁꯤ ꯐꯤꯕꯝꯁꯤ ꯂꯩꯔꯤꯁꯦ꯫ ꯈꯕꯔ ꯍꯥꯞꯀꯅꯤ, ꯄꯩꯁꯥ ꯇꯤꯡꯅꯤ꯫ ꯑꯗꯨꯅ ꯄꯩꯁꯥꯗꯣ ꯄꯨꯊꯣꯛꯅꯤꯡꯉꯥꯏ ꯂꯩꯇꯕ꯫ ꯑꯗꯣ ꯄꯥꯎ ꯑꯣꯏꯅ ꯍꯥꯞꯄꯗꯗꯤ ꯏꯃꯥ ꯁꯦꯟꯁꯦ ꯂꯧꯗꯕꯁꯨ ꯑꯗꯨꯝ ꯂꯩꯕꯅꯦ, ꯄꯥꯎ ꯑꯣꯏꯅ ꯍꯥꯞꯄꯁꯦ꯫ ꯑꯗꯨꯒꯗꯤ ꯏꯃꯥꯅꯁꯨ ꯈꯪꯗꯦ꯫ ꯍꯣꯏ, ꯈꯪꯅ ꯆꯥꯟꯅꯕ, ꯍꯥꯏꯗꯤ ꯄꯥꯎꯃꯤ ꯍꯥꯏꯇꯥꯔꯦꯀꯣ, ꯑꯗꯨꯝ ꯂꯝꯕꯤ ꯂꯝꯈꯥꯡ ꯊꯦꯡꯅꯕ ꯃꯇꯝꯗ ꯑꯩꯒꯤꯁꯨ ꯄꯥꯎ ꯈꯛꯇ ꯐꯣꯡꯕꯤꯌꯨ ꯈꯣꯠꯄꯤꯌꯨ ꯑꯗꯨꯝ ꯍꯥꯏꯕꯤꯌꯨ꯫ ꯁꯦꯟ ꯉꯥꯛꯇꯒꯤꯁꯨ ꯅꯠꯇꯦꯗꯅ, ꯑꯗꯨꯝ ꯃꯇꯦꯡ ꯄꯥꯡꯕꯤꯔꯛꯀꯅꯤꯅ ꯈꯜꯂꯤ꯫ ꯏꯃꯥꯅ ꯍꯥꯏꯕꯤꯗꯕꯗꯣ, ꯍꯥꯏꯗꯤ ꯏꯃꯥꯅ ꯍꯥꯏꯔꯨꯔꯒ ꯃꯤꯉꯣꯟꯗ ꯍꯥꯏꯖꯕꯁꯦ ꯏꯃꯥꯅ ꯏꯀꯥꯏ ꯍꯥꯏꯕꯤꯕꯗꯣ, ꯑꯗꯨ ꯅꯝꯕꯔ 1꯫ ꯏꯃꯥ ꯑꯝꯇꯪ ꯍꯣꯡꯗꯣꯛꯄꯤꯌꯣꯕꯀꯣ꯫ ꯃꯇꯦꯡ ꯄꯥꯡꯕꯤꯕ ꯉꯝꯕ ꯃꯤꯗꯨꯗ ꯃꯇꯦꯡ ꯄꯥꯡꯕꯤꯌꯨ ꯍꯥꯏꯕꯗꯤ ꯀꯩꯁꯨ ꯀꯥꯏꯗꯦ ꯀꯩꯅꯣ꯫ ꯀꯥꯏꯗꯦ꯫ ꯑꯃ ꯂꯩꯔꯦ, ꯑꯩꯈꯣꯏꯒꯤ ꯏꯌꯥꯅꯨꯄꯥ ꯔꯣꯃꯦꯟꯗꯣ, ꯏꯟꯇꯔꯅꯦꯁꯅꯦꯜꯒꯤ ꯒꯣꯜ ꯂꯧꯔꯛꯄꯗꯨꯗꯅꯦ, ꯏꯪꯂꯤꯁ ꯈꯕꯔꯗ ꯃꯥꯅ ꯍꯥꯞꯄꯤ꯫ ꯑꯣ, ꯑꯗꯨꯅꯦ, ꯑꯗꯨꯅꯦ, ꯑꯗꯨꯅꯦ꯫ ꯄꯩꯁꯥ ꯂꯧꯔꯝꯃꯣꯏꯗꯅ꯫ ꯂꯧꯗꯦ꯫ ꯂꯧꯗꯦꯀꯣ꯫ ꯑꯗꯨꯃꯥꯏꯅ ꯐꯣꯇꯣꯒ ꯃꯌꯥꯝ ꯍꯥꯏꯖꯒꯗꯕꯅꯦ, ꯍꯥꯏꯖꯒꯗꯕꯅꯦ꯫ ꯍꯥꯏꯗꯦ, ꯃꯥꯅ ꯍꯔꯥꯎꯗꯅ ꯅꯝꯃꯤ꯫ ꯑꯩꯈꯣꯏ ꯏꯁꯣꯛꯇꯩꯅꯤ꯫ ꯑꯣ, ꯑꯗꯨꯅꯦ꯫ ꯃꯣꯏꯅꯁꯨ ꯑꯗꯨꯝ ꯍꯥꯞꯄꯤꯕ ꯑꯗꯨꯝ ꯀꯩꯁꯨ ꯃꯥ ꯂꯧꯗꯦꯗꯅ꯫ ꯍꯥꯞꯄꯤ ꯏꯪꯂꯤꯁꯀꯤꯗ꯫ ꯑꯗꯨꯅꯦ, ꯑꯗꯨꯃꯥꯏꯅ ꯋꯥꯔꯤꯁꯨ ꯊꯣꯛꯂꯛꯏꯁꯦ ꯌꯥꯝ ꯅꯨꯡꯉꯥꯏꯔꯦ꯫ ꯑꯗꯣ ꯏꯃꯥ, ꯁꯤꯗ ꯂꯩꯔꯤꯕ ꯁꯥꯔꯇꯤꯐꯤꯀꯦꯠ ꯃꯌꯥꯝꯁꯤꯗꯤ ꯑꯗꯨꯝ ꯇꯔꯪ ꯃꯅꯨꯡꯗ ꯑꯗꯨꯝ ꯃꯇꯝ ꯆꯨꯞꯄꯗ ꯑꯌꯥꯝꯕꯅ ꯑꯗꯨꯝ ꯐꯨꯝꯖꯤꯜꯂꯒ ꯑꯗꯨꯝ ꯊꯝꯃꯕꯅꯤꯅ, ꯑꯩꯅ ꯁꯨꯝ ꯐꯪꯖꯕ ꯅꯣꯂꯦꯖꯇ ꯏꯃꯥ ꯁꯤꯁꯦ ꯐꯥꯔꯁ ꯇꯥꯕ ꯉꯥꯛꯇꯅꯦ ꯍꯥꯏꯀꯣ꯫ ꯃꯔꯛ ꯃꯔꯛꯇ ꯁꯦꯀꯦꯟ ꯇꯥꯕꯁꯨ ꯑꯗꯨꯝ ꯌꯥꯎꯈꯤꯕ ꯃꯥꯜꯂꯦ ꯏꯃꯥꯁꯦ꯫ ꯑꯗꯨꯝꯕ ꯃꯌꯥꯝꯗꯨꯗꯤ ꯌꯥꯎꯗ꯭ꯔꯦ ꯍꯥꯏ꯫ ꯑꯗꯣ ꯁꯤꯗ ꯂꯩ ꯃꯌꯥꯝꯁꯦ ꯑꯌꯥꯝꯕꯅ ꯐꯥꯔꯁ ꯇꯥꯕ ꯉꯥꯛꯇꯅꯦꯅ ꯍꯥꯏ꯫ ꯁꯥꯔꯇꯤꯐꯤꯀꯦꯠ ꯃꯌꯥꯝꯁꯦ ꯎꯕ ꯃꯇꯝꯗ ꯏꯃꯥꯒꯤ ꯃꯃꯥꯡꯗ ꯍꯥꯏꯗꯤ ꯁꯟꯗꯣꯛꯑꯒ ꯁꯨꯃꯥꯏꯅ ꯊꯝꯕ ꯃꯇꯝꯁꯤꯗ ꯏꯃꯥꯒꯤ ꯄꯨꯛꯅꯤꯡꯗ ꯀꯔꯤ ꯀꯔꯤ ꯐꯥꯎꯔꯛꯏ ꯏꯃꯥ? ꯄꯨꯛꯅꯤꯡ ꯅꯨꯡꯁꯤ, ꯀꯞꯅꯤꯡꯉꯤ꯫ ꯁꯥꯔꯇꯤꯐꯤꯀꯦꯠꯁꯤꯅ ꯀꯩꯗꯧꯗꯣꯏꯅꯣ ꯑꯩꯅ ꯃꯌꯥꯝ ꯂꯧꯔꯛꯑꯒ ꯍꯥꯏꯅ ꯈꯜꯂꯦ꯫ ꯃꯇꯝꯗꯨꯗ ꯍꯨꯃꯥꯡ ꯇꯥꯈꯤꯕ, ꯆꯦꯟꯈꯤꯕ, ꯆꯣꯡꯈꯤꯕ, ꯃꯇꯝ ꯀꯌꯥ ꯑꯃ ꯀꯥꯏꯊꯣꯛꯑꯒ ꯏꯃꯥ ꯂꯩꯕꯥꯛꯀꯤꯗꯃꯛꯇ ꯃꯤꯡꯆꯠ ꯄꯨꯔꯛꯑꯕꯅꯤꯅ ꯍꯔꯥꯎꯈꯤꯕ ꯃꯤꯀꯨꯞꯇꯣ ꯑꯗꯨꯝ ꯅꯤꯡꯁꯤꯡꯉꯝꯒꯗꯣꯏꯅꯤꯀꯣ꯫ ꯅꯤꯡꯁꯤꯡꯉꯤ꯫ ꯑꯗꯨꯒ ꯑꯩꯈꯣꯏꯒꯤ ꯃꯅꯤꯄꯨꯔ ꯁꯔꯀꯥꯔꯁꯤꯅ, ꯑꯆꯧ ꯑꯁꯥꯡꯁꯤꯡꯁꯤꯅ ꯑꯩꯈꯣꯏꯗ ꯊꯕꯛ ꯍꯥꯞꯄ ꯉꯝꯗ꯭ꯔꯒꯁꯨ ꯏꯆꯥꯒꯤ ꯑꯃꯠꯇ ꯑꯣꯏꯁꯨ, ꯏꯆꯥ ꯑꯅꯤ ꯂꯩꯔꯤꯕꯁꯤꯗ꯫ ꯑꯃꯠꯇ ꯑꯣꯏꯁꯨ ꯌꯦꯡꯁꯤꯟꯕꯤꯌꯨ ꯁꯤꯅꯤ ꯑꯩꯅ ꯍꯣꯏ, ꯍꯥꯏꯖꯅꯤꯡꯕꯅꯤ꯫ ꯍꯧꯖꯤꯛꯇꯤ, ꯍꯣꯏ, ꯏꯃꯥꯒꯤꯗꯃꯛꯇ ꯉꯁꯤ ꯐꯥꯎꯕꯗ ꯃꯇꯦꯡ ꯄꯥꯡꯕꯤꯕꯗ ꯈꯨꯗꯣꯡ ꯆꯥꯍꯧꯗ꯭ꯔꯒꯁꯨ, ꯏꯃꯥꯗꯤ ꯍꯧꯖꯤꯛ ꯊꯕꯛ ꯇꯧꯕꯁꯨ ꯑꯗꯨꯝ ꯌꯥꯕ ꯅꯠꯇ꯭ꯔꯦꯗꯣ꯫ ꯌꯥꯗ꯭ꯔꯦ꯫ ꯆꯍꯤ ꯍꯦꯜꯂꯕꯅꯤꯅ꯫ ꯑꯗꯣ ꯀꯔꯤ ꯊꯕꯛꯄꯨ ꯇꯧꯔꯨꯅꯤꯒꯦ ꯍꯧꯖꯤꯛ ꯏꯃꯥꯅ, ꯅꯠꯇ꯭ꯔꯅꯦ? ꯄꯥꯡꯕꯤꯒꯦ ꯍꯥꯏꯔꯒ ꯃꯈꯥ ꯇꯥꯕ ꯂꯥꯛꯀꯗꯧꯔꯤꯕ ꯇꯣꯔꯅꯥꯃꯦꯟꯁꯤꯡꯁꯤꯗ ꯑꯩꯈꯣꯏ ꯁꯔꯨꯛ ꯌꯥꯍꯜꯂꯒ ꯃꯇꯦꯡ ꯄꯥꯡꯕꯤꯕꯗꯨ ꯃꯉꯥꯏꯔꯦ꯫ ꯑꯗꯨꯁꯨ ꯑꯗꯨꯝ ꯌꯥꯔꯦ, ꯅꯠꯇ꯭ꯔꯒꯅ ꯏꯆꯥ ꯂꯩꯕꯤꯔꯤꯕꯁꯤꯡꯁꯤꯗ ꯑꯉꯝꯕ ꯃꯇꯦꯡ ꯄꯥꯡꯕꯤꯌꯨ ꯍꯥꯏꯅ ꯍꯥꯏꯕꯤꯕꯅꯦꯕ꯫ ꯏꯃꯥ, ꯃꯦꯗꯜ ꯃꯌꯥꯝꯁꯤꯗꯤ ꯑꯗꯨꯛꯀꯤ ꯃꯇꯤꯛ ꯌꯥꯝꯃꯦ꯫ ꯑꯩ ꯃꯦꯗꯜꯁꯦ ꯐꯨꯝꯕꯒꯤ ꯋꯥꯈꯜꯂꯣꯟꯗ ꯏꯃꯥꯅ ꯉꯁꯥꯏ ꯈꯟꯕꯤꯔꯝꯕꯗꯣ, ꯑꯗꯨꯗꯨꯃꯗꯤ ꯈꯟꯕꯤꯒꯅꯨ꯫ ꯀꯔꯤꯒꯤꯅꯣꯗ ꯁꯤꯒꯤ ꯃꯦꯗꯜ ꯃꯌꯥꯝꯁꯦ ꯏꯃꯥꯗ ꯀꯥꯟꯅꯔꯝꯗꯕ ꯌꯥꯏ꯫ ꯄꯥꯔꯁꯅꯦꯜꯂꯤ ꯍꯥꯏꯗꯤ ꯏꯃꯥꯒꯤ ꯏꯁꯥꯗ ꯀꯥꯟꯅꯔꯝꯗꯕ ꯌꯥꯏ꯫ ꯇꯧꯕꯇꯕꯨ ꯁꯤꯒꯤ ꯃꯦꯗꯜꯁꯦ ꯍꯨꯛꯈꯤꯕ ꯃꯇꯝꯗ ꯏꯃꯥꯅ ꯃꯤꯡꯆꯠ ꯄꯨꯔꯛꯈꯤꯁꯦ ꯏꯃꯥ ꯏꯁꯥ ꯏꯇꯣꯝꯗꯒꯤ ꯅꯠꯇꯦ꯫ ꯅꯠꯇꯦ꯫ ꯏꯃꯥ ꯂꯩꯕꯥꯛꯀꯤꯗꯃꯛꯇꯅꯤ꯫ ꯏꯃꯥ ꯂꯩꯕꯥꯛꯀꯤꯗꯃꯛꯇꯅꯤ꯫ ꯑꯗꯨꯅ ꯏꯃꯥꯅ ꯐꯨꯝꯖꯤꯟꯈꯤ ꯇꯥꯔꯒꯗꯤ ꯃꯤꯡꯆꯠꯁꯤꯡꯗꯨ ꯐꯨꯝꯖꯤꯟꯕ ꯑꯣꯏꯅ ꯊꯣꯛꯑꯅꯤꯗꯅ꯫ ꯑꯗꯨꯅ ꯌꯥꯔꯤꯃꯈꯩꯗꯤ ꯏꯃꯥ, ꯑꯩꯈꯣꯏꯒꯤ ꯃꯦꯗꯜꯁꯤꯡꯁꯦ ꯑꯩꯈꯣꯏ ꯇꯨꯡꯗ ꯏꯃꯥꯒꯤ ꯏꯆꯥ ꯏꯁꯨ ꯂꯥꯛꯀꯗꯣꯏ ꯃꯌꯥꯝꯁꯤꯗ ꯑꯩꯒꯤ ꯏꯃꯥꯗꯣ, ꯑꯩꯒꯤ ꯑꯄꯣꯛꯄꯤꯗꯣ, ꯑꯩꯒꯤ ꯏꯕꯣꯛꯇꯣ ꯁꯨꯃꯥꯏꯅ ꯑꯃ ꯑꯣꯏꯔꯝꯃꯤ ꯍꯥꯏꯅ ꯃꯈꯣꯏꯁꯨ ꯃꯇꯝ ꯑꯃꯗ, ꯍꯥꯏꯗꯤ ꯍꯧꯖꯤꯛ ꯂꯩꯔꯤꯕ ꯌꯨꯝꯂꯩ ꯀꯩꯔꯩ ꯏꯃꯥ ꯈꯤꯇꯪ ꯈꯨꯗꯣꯡ ꯆꯥꯔꯨꯗ꯭ꯔꯒꯁꯨ ꯃꯇꯝ ꯑꯃꯗ ꯅꯨꯡꯉꯥꯏꯔꯛꯄꯗꯤ ꯌꯥꯔꯤꯀꯣ꯫ ꯏꯆꯥꯁꯤꯡ ꯍꯣꯠꯅꯕꯁꯨ ꯈꯔ ꯈꯔ ꯑꯗꯨꯝ ꯀꯜꯂꯦ ꯍꯥꯏꯔꯤ, ꯖꯨꯒꯥꯂꯤ ꯑꯣꯏꯗꯨꯅ ꯑꯗꯨꯝ ꯀꯟꯅ ꯍꯣꯠꯅꯖꯔꯤꯕꯅꯤꯅ ꯑꯗꯨꯝ ꯅꯣꯡꯃ ꯅꯠꯇ꯭ꯔ ꯅꯣꯡꯃꯗꯤ ꯅꯨꯡꯉꯥꯏꯔꯛꯀꯅꯤ ꯍꯥꯏꯅꯁꯨ ꯈꯜꯂꯤ꯫ ꯏꯃꯥ, ꯒ꯭ꯌꯥꯁꯀꯁꯦ ꯁꯤꯖꯤꯟꯅꯗꯕꯁꯨ ꯀꯨꯏꯔꯕ ꯃꯥꯜꯂꯦꯅꯦ, ꯍꯥꯏꯗꯤ꯫ ꯀꯨꯏꯔꯦ, ꯁꯤꯡꯅ ꯊꯣꯡꯉꯦ꯫ ꯁꯤꯡꯁꯤꯗꯤ ꯑꯗꯨꯝ ꯁ꯭ꯋꯥꯏꯗꯒꯤ ꯑꯗꯨꯝ ꯆꯜꯂꯒ ꯑꯗꯨꯝ ꯁ꯭ꯋꯥꯏꯗꯒꯤ꯫ ꯆꯥꯛ ꯏꯁꯤꯡꯒꯗꯤ ꯏꯃꯥ ꯊꯥꯒꯠꯈꯤꯔꯣꯏꯗ꯭ꯔꯥ? ꯑꯗꯨꯝ ꯍꯥꯏꯗꯤ ꯆꯥꯛꯈꯨꯝꯁꯦ ꯏꯍꯥꯡ ꯍꯥꯡꯉꯤꯅꯦ, ꯀꯩꯝꯇ ꯍꯥꯏꯗꯤ ꯍꯪꯒꯥꯝ ꯃꯅꯥ ꯑꯃꯅꯤꯕꯨꯗꯤ ꯎꯏ꯫ ꯀꯔꯤ ꯏꯟꯁꯥꯡ ꯊꯣꯡ ꯇꯥꯔꯦ ꯅꯨꯃꯤꯗꯥꯡꯁꯤꯗꯤ? ꯍꯪꯒꯥꯝ ꯃꯅꯥ ꯑꯃꯁꯤꯒ ꯑꯗꯩ ꯀꯣꯕꯤ ꯃꯅꯥ ꯑꯃꯅꯤꯗꯨꯒ꯫ ꯄꯨꯂꯞ ꯑꯗꯨꯝ ꯊꯣꯡꯖꯤꯟꯕ? ꯉꯥꯔꯤ ꯉꯇꯥꯏꯒꯗꯤ ꯑꯗꯨꯝ ꯊꯥꯛꯄ꯭ꯔꯥ ꯏꯃꯥ? ꯀꯃꯥꯏ ꯀꯃꯥꯏ ꯇꯧꯏ? ꯊꯥꯛꯄ ꯌꯥꯎꯏ, ꯊꯥꯛꯇꯕ ꯌꯥꯎꯏ꯫ ꯉꯥꯔꯤꯒꯗꯤ ꯑꯗꯨꯝ ꯂꯩꯕ ꯈꯣꯠꯄꯗꯤ ꯑꯗꯨꯝ ꯈꯔ ꯈꯔꯗꯤ ꯉꯝꯕ꯭ꯔꯥ? ꯀꯃꯥꯏ ꯀꯃꯥꯏ ꯇꯧꯏ? ꯉꯝꯃꯤ ꯑꯗꯨꯗꯤ꯫ ꯑꯗꯣ ꯏꯃꯥ, ꯍꯧꯖꯤꯛꯀꯥꯟꯁꯦ ꯄꯥꯠꯀꯤ ꯃꯄꯥꯟꯗ ꯂꯩꯕꯅꯤꯅ ꯉꯥꯁꯨ ꯑꯗꯨꯝ ꯃꯔꯛ ꯃꯔꯛꯇ ꯐꯥꯔꯝꯒꯅꯤ ꯍꯥꯏꯅꯁꯨ ꯈꯜꯂꯤꯀꯣ꯫ ꯐꯥꯏ ꯑꯗꯨꯗꯤ꯫ ꯆꯥꯎꯕ ꯄꯤꯛꯄ ꯈꯔ ꯈꯔ ꯌꯦꯡꯗꯅ ꯀꯔꯝ ꯀꯔꯝꯕ ꯉꯥꯒꯗꯤ ꯐꯥꯔꯒꯗꯤ ꯏꯃꯥ ꯄꯨꯟꯁꯤꯁꯦ ꯍꯤꯡꯕꯤꯔꯤ, ꯂꯦꯟꯕꯤꯔꯤ? ꯉꯥ ꯃꯆꯥ ꯃꯆꯥ ꯑꯩꯈꯣꯏꯒꯤ ꯉꯝꯍꯥꯏꯒꯨꯝꯕ, ꯐꯕꯧ ꯉꯥ, ꯅꯥꯏꯅꯨ ꯉꯥꯃꯨ, ꯍꯥꯟꯅꯗꯤ ꯉꯥꯔꯪ ꯊꯨꯔꯝꯃꯤ, ꯍꯧꯖꯤꯛ ꯊꯨꯗ꯭ꯔꯦ꯫ ꯍꯧꯖꯤꯛꯀꯥꯟꯁꯦ? ꯑꯗꯣ ꯅꯨꯃꯤꯗꯥꯡꯒꯤ ꯃꯇꯝꯗꯗꯤ ꯏꯃꯥ ꯁ꯭ꯋꯥꯏꯁꯦ ꯏꯆꯤꯛꯄꯨ ꯆꯤꯛꯏꯅꯦ꯫ ꯍꯥꯏꯗꯤ ꯃꯈꯣꯟꯁꯦ ꯍꯪꯉꯣꯏ ꯈꯣꯡꯕ ꯃꯈꯣꯟ, ꯀꯧꯖꯦꯡ ꯈꯣꯡꯕ ꯃꯈꯣꯟꯒꯨꯝꯕ, ꯇꯤꯟ ꯀꯥꯡꯒꯤ ꯃꯈꯣꯟ ꯉꯥꯛꯇꯅꯦ, ꯃꯤꯒꯤ ꯃꯈꯣꯟꯗꯤ ꯏꯇꯥ ꯇꯥꯗ꯭ꯔꯦ꯫ ꯅꯨꯃꯤꯗꯥꯡꯁꯦ ꯁꯨꯝ ꯂꯩꯔꯛꯄꯁꯦ ꯏꯃꯥ ꯑꯀꯤꯕꯒꯗꯤ ꯐꯥꯎꯗꯕ꯭ꯔꯣ? ꯃꯤꯅꯤꯟꯁꯨ ꯀꯌꯥ ꯇꯥꯗꯦ꯫ ꯑꯁ꯭ꯋꯥꯏ ꯑꯅꯛꯄꯗ ꯐꯥꯝ ꯑꯃꯕꯨꯗꯤ ꯂꯩ, ꯑꯗꯣ ꯏꯃꯥ ꯃꯐꯝꯁꯤꯗ ꯂꯩꯔꯛꯏꯁꯦ ꯆꯍꯤ ꯀꯌꯥꯃꯨꯛꯀꯗꯤ ꯁꯨꯔꯦ? ꯍꯥꯟꯅ ꯑꯇꯣꯞꯄ ꯃꯐꯝ ꯑꯃꯗ ꯂꯩꯔꯝꯃꯦꯅꯁꯨ ꯇꯥꯖꯩꯀꯣ꯫ ꯈꯤꯇꯪ ꯊꯝꯕꯤꯌꯣ꯫ ꯆꯍꯤ 30, 30 ꯍꯦꯜꯂꯝꯃꯅꯤ꯫ 30 ꯈꯔ ꯍꯦꯜꯂꯛꯑꯦꯕ꯫ ꯑꯣ, ꯃꯇꯧ ꯀꯔꯝꯅꯒꯗꯤ ꯂꯥꯛꯈꯤꯕꯅꯣ ꯏꯃꯥ ꯃꯐꯝꯁꯤꯗ? ꯑꯩꯈꯣꯏꯒꯤ ꯅꯨꯄꯥꯁꯦ ꯆꯧꯀꯤꯗꯥꯔꯅꯤ꯫ ꯀꯔꯤꯒꯤ ꯆꯧꯀꯤꯗꯥꯔ ꯑꯣꯏꯗꯣꯏꯅꯣ? ꯋꯥꯇꯔ ꯁꯄ꯭ꯂꯥꯏꯒꯤ꯫ ꯋꯥꯛꯆꯥꯁꯨ ꯇꯥꯗꯕꯤ꯫ ꯍꯥꯏꯗꯤ ꯔꯦꯒꯨꯂꯔ ꯇꯥꯗꯕꯤ? ꯃꯁꯇꯔ ꯔꯣꯜꯗ ꯑꯗꯨꯝ ꯂꯩꯕꯤ꯫ ꯃꯁꯇꯔ ꯔꯣꯜ ꯍꯥꯏꯁꯦ ꯀꯦꯖꯨꯋꯦꯜꯗ ꯍꯥꯏꯅꯕꯁꯦ꯫ ꯀꯦꯖꯨꯋꯦꯜꯗꯣ꯫ ꯍꯣꯏ꯫ ꯇꯥꯡꯀꯛ ꯇꯥꯡꯀꯛꯀꯤ ꯑꯣꯏꯅ ꯑꯗꯨꯝ ꯊꯣꯛ ꯊꯣꯛꯄ ꯇꯣꯂꯣꯞ ꯄꯤꯕꯤꯕꯗꯣ, ꯌꯥꯝꯕ ꯌꯥꯝꯗꯕ ꯂꯨꯄꯥ 4,000-5,000ꯒ ꯁꯥꯕꯤꯕꯗꯣ ꯑꯣꯏꯗꯣꯏꯅꯦꯕ꯫ 6,200ꯗꯣ ꯇꯣꯂꯣꯞ ꯑꯃꯐꯥꯎ ꯐꯪꯗ꯭ꯔꯦꯕ꯫ ꯊꯝꯗꯣꯛꯈ꯭ꯔꯕꯅꯤꯅ꯫ ꯇꯣꯂꯣꯞꯁꯨ? ꯊꯝꯗꯣꯛꯈ꯭ꯔꯦ, ꯃꯤꯅ ꯂꯧꯈ꯭ꯔꯦꯕ꯫ ꯃꯤꯅ ꯍꯥꯏꯗꯤ ꯇꯣꯂꯣꯞ ꯐꯪꯉꯛꯄꯗꯣ꯫ ꯑꯣ, ꯐꯤꯕꯝ ꯆꯥꯗ꯭ꯔꯦ ꯍꯥꯏꯕꯤꯕꯅꯦꯕ꯫ ꯐꯤꯕꯝ ꯆꯥꯗꯕꯗꯩ ꯊꯝꯗꯣꯛꯏꯅꯤ꯫ ꯑꯣ꯫ ꯑꯗꯣ ꯏꯃꯥ, ꯏꯃꯥꯒꯤꯅꯦ, ꯑꯩꯅ ꯁꯨꯝ ꯍꯥꯏꯅꯤꯡꯕ ꯑꯃ ꯂꯩꯌꯦ꯫ ꯉꯁꯥꯏꯒꯤ ꯏꯃꯥꯅ ꯃꯄꯥꯟꯒꯤ ꯑꯩꯈꯣꯏ ꯇꯣꯔꯅꯥꯃꯦꯟ ꯑꯃ ꯆꯠꯅꯕꯒꯤꯗꯃꯛꯇ ꯁꯦꯜ ꯂꯩꯇꯕꯗꯒꯤ ꯂꯝ ꯕꯟꯗꯣꯞ ꯊꯝꯃꯦ ꯍꯥꯏꯕꯗꯣ, ꯂꯝ ꯕꯟꯗꯣꯞꯁꯤꯗꯤ ꯍꯟꯗꯣꯛꯈ꯭ꯔꯕ꯭ꯔꯥ, ꯀꯃꯥꯏ ꯀꯃꯥꯏꯅ ꯇꯧꯏ? ꯍꯧꯖꯤꯛ ꯍꯧꯖꯤꯛꯐꯥꯎꯗ ꯐꯅꯌꯥꯝ ꯂꯩꯔꯦ, ꯃꯊꯣꯏꯅ ꯃꯊꯣꯏ ꯄꯣꯛꯇꯅ꯫ ꯋꯥꯔꯤꯕ, ꯑꯋꯥꯕ ꯊꯦꯡꯅꯔꯤꯕ꯫ ꯅꯨꯡꯉꯥꯏꯕ ꯄꯥꯎꯁꯦ ꯑꯝꯇ ꯊꯣꯛꯇꯦꯅꯦꯀꯣ ꯏꯃꯥꯒꯤ ꯋꯥꯔꯤꯁꯦ꯫ ꯃꯌꯥꯝꯅ ꯍꯪꯕꯤꯔꯛꯏꯁꯦ, "ꯀꯔꯤ ꯂꯝꯗꯒꯤꯅꯣ ꯏꯃꯥꯁꯤꯕꯨ? ꯃꯆꯥ ꯀꯌꯥ ꯂꯩꯒꯦ? ꯑꯃꯨꯛꯇ ꯍꯥꯏꯕꯤꯔꯛꯑꯣ" ꯍꯥꯏꯅ ꯍꯥꯏ꯫ ꯏꯃꯥꯒꯤꯁꯦ ꯑꯩꯈꯣꯏ ꯅꯝꯕꯣꯜ ꯏꯁꯣꯛ ꯃꯈꯥ ꯂꯩꯀꯥꯏꯗꯅꯤ꯫ ꯏꯃꯥꯒꯤ ꯏꯆꯥꯅꯨꯄꯥ ꯑꯅꯤ ꯂꯩ꯫ ꯑꯃ ꯑꯇꯣꯝꯕꯁꯤꯅ ꯍꯧꯖꯤꯛ ꯖꯨꯒꯥꯂꯤ ꯑꯣꯏꯕ ꯆꯠꯂꯤ, ꯌꯨꯝ ꯁꯥꯕ ꯇꯦꯛ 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 ꯆꯠꯂꯤ꯫ ꯑꯗꯨꯒ ꯑꯍꯜꯁꯤꯅ ꯌꯨꯝ ꯄꯥꯜꯂꯒ ꯂꯩꯕ ꯑꯣꯏꯗꯣꯏꯅꯤꯀꯣ꯫ ꯑꯗꯣ ꯉꯁꯤꯗꯤ ꯊꯦꯡꯅꯗ꯭ꯔꯦ, ꯁꯤꯗ ꯄꯨꯟꯅ ꯂꯩꯇꯕ ꯃꯥꯜꯂꯦ ꯏꯆꯥ ꯑꯍꯟꯁꯤꯒ꯫ ꯑꯗꯣ ꯃꯌꯥꯝ ꯁꯥꯔꯇꯤꯐꯤꯀꯦꯠꯀꯤ ꯍꯥꯏꯔꯒꯗꯤ ꯃꯌꯥꯝ ꯁꯤꯗ ꯂꯩꯔꯤꯕ ꯁꯥꯔꯇꯤꯐꯤꯀꯦꯠꯁꯤꯡꯁꯤꯅ ꯏꯃꯥꯅ ꯃꯇꯝ ꯁꯥꯡꯅ ꯆꯍꯤ 15 ꯑꯣꯏꯗꯣꯏꯅꯤꯀꯣ꯫ ꯍꯥꯏꯗꯤ ꯉꯁꯤ ꯐꯥꯎꯕꯗ ꯏꯃꯥꯅ ꯂꯝꯖꯦꯟ ꯆꯦꯜꯂꯒ ꯏꯃꯥ ꯂꯩꯕꯥꯛꯀꯤꯗꯃꯛ ꯃꯤꯡꯆꯠ ꯄꯨꯖꯔꯛꯏꯁꯦ ꯆꯍꯤ 15ꯃꯨꯛ ꯁꯨꯔꯦ ꯍꯥꯏ꯫ ꯆꯍꯤ ꯀꯌꯥ ꯀꯌꯥ ꯑꯃ ꯑꯣꯟꯈꯠꯂꯛꯑꯒ ꯃꯌꯥꯝ ꯁꯥꯔꯇꯤꯐꯤꯀꯦꯠꯁꯤꯡꯁꯤꯅ ꯏꯃꯥꯒꯤꯗꯃꯛ, ꯏꯃꯥꯅ ꯑꯩꯈꯣꯏ ꯇꯥꯁꯟꯖꯔꯛꯄ ꯍꯥꯏꯇꯥꯔꯦ, ꯏꯃꯥ ꯂꯩꯕꯥꯛꯀꯤꯗꯃꯛ, ꯏꯃꯥ ꯂꯩꯕꯥꯛꯀꯤ ꯃꯤꯡꯗ ꯄꯨꯔꯛꯈꯤꯕ ꯁꯥꯔꯇꯤꯐꯤꯀꯦꯠ ꯉꯥꯛꯇꯅꯤ꯫ ꯑꯗꯣ ꯉꯁꯤꯗꯤ ꯀꯅꯥꯅꯁꯨ ꯈꯪꯕꯤꯗꯕ, ꯀꯅꯥꯅꯁꯨ ꯊꯤꯕ ꯂꯥꯛꯄꯤꯗꯕ, ꯀꯅꯥꯅꯁꯨ ꯃꯇꯦꯡ ꯄꯥꯡꯕꯤꯗꯕ, ꯏꯃꯥ ꯂꯩꯕꯥꯛꯀꯤꯗꯃꯛ ꯑꯁꯨꯛ ꯌꯥꯝꯂꯕ ꯃꯦꯗꯜꯁꯤꯡꯁꯦ ꯄꯨꯔꯛꯂꯕ ꯃꯇꯨꯡꯗ ꯀꯅꯥꯅꯁꯨ ꯈꯪꯕꯤꯗꯅ ꯂꯩꯔꯦ꯫ ꯏꯃꯥꯁꯤꯅ ꯃꯦꯗꯜꯁꯤꯡꯁꯦ ꯐꯨꯝꯕꯒꯤ ꯇꯥꯡꯀꯛ ꯍꯥꯏꯕꯗꯣ, ꯍꯥꯏꯗꯤ ꯑꯋꯥꯕꯗ ꯄꯟꯈꯩ ꯌꯧꯁꯤꯜꯂꯛꯄꯗꯒꯤ ꯍꯥꯏꯇꯥꯔꯦ, ꯏꯃꯥ ꯂꯩꯕꯥꯛꯀꯤꯗꯃꯛꯇꯗꯤ ꯃꯈꯥ ꯇꯥꯅꯗꯤ ꯑꯩꯈꯣꯏ ꯃꯦꯗꯜꯁꯤꯡꯁꯦ ꯄꯨꯅꯤꯡꯕ, ꯑꯗꯨꯒ ꯃꯌꯥꯝꯒꯤ ꯃꯇꯦꯡ ꯄꯥꯡꯅꯤꯡꯕꯒꯤ, ꯀꯔꯤꯒꯨꯝꯕ ꯂꯩꯕꯤꯔꯝ ꯇꯥꯔꯗꯤ ꯃꯇꯦꯡ ꯄꯥꯡꯕꯤꯔꯒ ꯏꯃꯥꯅ ꯃꯈꯥ ꯇꯥꯕ ꯏꯚꯦꯟꯠꯁꯤꯡ ꯆꯠꯅꯅꯕ ꯍꯣꯠꯅꯕ ꯃꯇꯝꯗ ꯑꯉꯝꯕ ꯃꯇꯦꯡ ꯄꯥꯡꯕꯤꯌꯨ ꯍꯥꯏꯕꯒꯤ ꯄ꯭ꯔꯣꯒ꯭ꯔꯥꯝꯅꯤ ꯉꯁꯤ ꯅꯝꯖꯔꯤꯁꯦ꯫ ꯏꯃꯥ, ꯁꯨꯃꯥꯏꯅ ꯏꯃꯥꯍꯣꯏꯒꯤ ꯄꯥꯎꯁꯦ ꯇꯥꯖꯕ ꯃꯇꯝꯗ ꯑꯩꯈꯣꯏꯅꯁꯨ, ꯏꯃꯥ ꯍꯨꯠ ꯂꯥꯎꯅ ꯄꯥꯎ ꯍꯦꯛ ꯐꯪꯕꯒ ꯆꯦꯟꯖꯔꯛꯄꯁꯤꯗ ꯏꯃꯥ ꯑꯗꯨꯝ ꯍꯔꯥꯎꯕꯤꯔꯝꯒꯅꯤ ꯍꯥꯏꯅ ꯈꯜꯂꯤ꯫ ꯅꯨꯡꯉꯥꯏꯕ꯭ꯔꯥ? ꯑꯁ, ꯌꯥꯝ ꯍꯔꯥꯎꯏ, ꯅꯨꯡꯉꯥꯏ꯫ ꯃꯌꯥꯝꯅꯁꯨ ꯍꯥꯏꯗꯤ ꯈꯪꯅꯕꯒꯤ ꯇꯥꯟꯖꯥꯗꯨꯃꯁꯨ ꯂꯩꯔꯦꯅ꯫ ꯏꯃꯥꯗꯣ ꯍꯧꯖꯤꯛꯀꯥꯟꯗꯤ ꯆꯥꯎꯈꯠꯂꯛꯄꯒꯤ ꯃꯇꯨꯡ ꯏꯟꯅꯅꯦ, ꯑꯩꯈꯣꯏꯅ ꯚꯤꯗꯤꯑꯣ ꯅꯝꯃꯤꯁꯦ ꯃꯌꯥꯝꯅ ꯍꯥꯏꯗꯤ ꯄꯥꯎꯁꯤ ꯑꯃꯨꯛ ꯍꯟꯅ ꯁꯟꯗꯣꯛꯄꯤꯕ ꯍꯥꯏꯕ ꯑꯃ ꯆꯪꯉꯦ꯫ ꯍꯥꯏꯗꯤ ꯄꯥꯎꯁꯦ ꯑꯃꯨꯛ ꯁꯟꯗꯣꯛꯄꯤꯕ ꯍꯥꯏꯕꯗꯤ, ꯃꯌꯥꯝꯅ ꯄ꯭ꯔꯣꯒ꯭ꯔꯥꯝ ꯊꯥꯔꯤꯕ ꯄ꯭ꯔꯣꯒ꯭ꯔꯥꯝꯁꯦ, ꯁꯤꯁꯦ ꯑꯃꯨꯛ ꯍꯟꯅ ꯁꯤꯌꯔ ꯇꯧꯕ ꯍꯥꯏꯕ ꯑꯃꯁꯨ ꯑꯃꯨꯛ ꯆꯪꯉꯤꯕꯀꯣ꯫ ꯁꯤꯁꯦ ꯁꯤꯌꯔ ꯇꯧꯕꯤ ꯇꯥꯔꯒꯗꯤ ꯏꯃꯥꯒꯤ ꯄꯥꯎꯖꯦꯜꯁꯦ ꯃꯅꯤꯄꯨꯔꯒꯤ ꯀꯥꯆꯤꯟ ꯀꯣꯌꯥꯗ ꯂꯣꯏꯅꯃꯛ ꯁꯤꯟ ꯊꯨꯡꯅ ꯌꯧꯗꯣꯏꯅꯦꯕ꯫ ꯑꯗꯣ ꯏꯃꯥꯅꯁꯨ ꯃꯌꯥꯝꯗ ꯍꯥꯏꯇꯥꯔꯦ, ꯑꯩꯒꯤ ꯉꯁꯤꯒꯤ ꯄꯥꯎꯖꯦꯜꯁꯦ ꯂꯩꯕꯥꯛ ꯃꯤꯌꯥꯝ ꯈꯪꯅꯕ ꯄꯥꯎꯁꯦ ꯑꯝꯇꯪ ꯁꯟꯗꯣꯛꯄꯤꯌꯨ ꯍꯥꯏꯗꯅ ꯃꯌꯥꯝꯗ ꯑꯝꯇꯪ ꯍꯥꯏꯕꯤꯌꯣꯕ ꯏꯃꯥ꯫ ꯍꯥꯏꯒꯦ, ꯍꯥꯏꯒꯦ꯫ ꯍꯥꯏꯕꯤꯌꯣ꯫ ꯍꯧꯖꯤꯛ ꯑꯗꯨꯝ ꯍꯥꯏꯕꯤꯔꯣ, ꯇꯥꯔꯒꯦꯕ, ꯃꯌꯥꯝ ꯇꯥꯍꯜꯂꯁꯦ꯫ ꯉꯁꯤꯒꯤ ꯄ꯭ꯔꯣꯒ꯭ꯔꯥꯝꯁꯦ ꯃꯌꯥꯝꯗ ꯁꯟꯗꯣꯛꯄꯤꯌꯨ ꯃꯈꯥ ꯇꯥꯅ ꯍꯥꯏꯕꯤꯌꯣ꯫ ꯉꯁꯤꯒꯤ ꯄ꯭ꯔꯣꯒ꯭ꯔꯥꯝꯁꯤ ꯃꯈꯥ ꯇꯥꯅ ꯃꯌꯥꯝ ꯑꯃꯇ ꯁꯟꯗꯣꯛꯄꯤꯌꯨ꯫ ꯃꯌꯥꯝꯅ ꯑꯩꯈꯣꯏ ꯁꯥꯎꯟ ꯇꯥꯏ ꯇꯥꯗꯦꯅ ꯈꯤꯇꯪ ꯑꯩꯈꯣꯏ ꯍꯥꯏꯕꯤꯔꯛꯄ ꯃꯥꯜꯂꯦ꯫ ꯑꯩꯅꯁꯨ ꯁꯣꯝ ꯅꯥꯀꯟꯗ ꯇꯦꯛꯅꯤꯀꯦꯜ ꯈꯤꯇꯪ ꯌꯦꯡꯖꯕꯅꯦ, ꯑꯗꯣ ꯁꯥꯎꯟꯁꯦ ꯅꯦꯝꯃꯦ ꯍꯥꯏꯅ ꯍꯥꯏꯕꯤꯔꯦ꯫ ꯈꯤꯇꯪ ꯂꯩꯈꯠꯄꯤꯔꯒ ꯇ꯭ꯔꯥꯏ ꯇꯧꯕꯤꯌꯣ꯫ ꯑꯗꯣ ꯅꯨꯡꯉꯥꯏ ꯅꯨꯡꯉꯥꯏꯇꯦ ꯑꯗꯨꯃꯁꯨ ꯑꯗꯨꯝ ꯍꯥꯏꯕꯤꯔꯛꯑꯣ, ꯀꯩꯁꯨ ꯇꯧꯗꯦ ꯍꯥꯏꯔꯛꯄꯁꯨ ꯃꯥꯜꯂꯦ꯫ ꯑꯗꯣ ꯃꯌꯥꯝꯅ, ꯑꯩ ꯑꯃꯨꯛꯀ ꯍꯟꯅꯁꯨ ꯊꯝꯖꯒꯦ, ꯃꯔꯛꯄꯨꯗꯤ ꯑꯣꯏꯔꯦ꯫ ꯑꯩꯈꯣꯏ ꯏꯃꯥ ꯑꯦꯁ ꯃꯙꯨꯃꯇꯤ ꯗꯦꯕꯤꯁꯦ ꯆꯍꯤ 45 ꯁꯨꯔꯛꯄꯗꯒꯤ ꯑꯩꯈꯣꯏ ꯀꯟꯅ ꯑꯩꯈꯣꯏ ꯍꯣꯠꯅꯖꯗꯨꯅ ꯑꯩꯈꯣꯏ ꯃꯔꯥꯊꯣꯟ ꯆꯦꯟꯕ, ꯃꯦꯒꯥ ꯃꯔꯥꯊꯣꯟꯒꯨꯝꯕ ꯌꯥꯎꯕ ꯈꯣꯠꯄ ꯇꯧꯔꯛꯄꯗꯒꯤꯗꯤ ꯂꯝꯖꯦꯟꯁꯦ ꯌꯥꯡꯉꯤ ꯍꯥꯏꯅ ꯈꯪꯅꯔꯛꯄꯗꯒꯤ, ꯑꯦ, ꯁꯤꯗꯤ ꯅꯦꯁꯅꯦꯜ ꯂꯦꯚꯦꯜꯗ ꯑꯃꯨꯛꯇꯪ ꯊꯣꯛꯑꯁꯤ ꯍꯥꯏꯅ ꯅꯦꯁꯅꯦꯜ ꯂꯦꯚꯦꯜꯗ ꯊꯣꯛꯂꯛꯄꯗꯒꯤ ꯏꯃꯥ ꯂꯩꯕꯥꯛ ꯃꯅꯤꯄꯨꯔꯁꯤꯗꯒꯤ ꯍꯧꯔꯛꯈꯤꯕ ꯑꯩꯈꯣꯏ ꯂꯝꯖꯦꯜꯂꯣꯏ ꯑꯃ ꯑꯣꯏꯅ ꯅꯦꯁꯅꯦꯜꯒꯤ ꯊꯥꯛꯇ ꯁꯨꯝ ꯆꯦꯜꯂꯛꯄ ꯃꯇꯝꯁꯤꯗ ꯏꯃꯥꯕꯨ ꯅꯝꯊꯨꯕ ꯉꯝꯕ, ꯅꯝꯊꯦꯛꯄ ꯉꯝꯕ ꯀꯅꯥꯁꯨ ꯌꯥꯎꯔꯝꯗꯕꯗꯒꯤ ꯐꯥꯔꯁ, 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 ꯐꯥꯔꯁ ꯂꯥꯛꯄꯗꯨꯅ ꯒꯣꯜ ꯃꯦꯗꯜꯅ ꯉꯥꯛꯇꯅꯤ ꯁꯤꯗ ꯂꯩꯔꯤ ꯃꯌꯥꯝꯁꯦ, ꯑꯌꯥꯝꯕꯅ ꯒꯣꯜ ꯃꯦꯗꯜ ꯉꯥꯛꯇꯅꯤꯀꯣ꯫ ꯑꯗꯣ ꯒꯣꯜ ꯃꯦꯗꯜ ꯑꯩꯈꯣꯏ ꯂꯥꯛꯂꯤꯕ, ꯂꯩꯔꯤꯕ ꯒꯣꯜ ꯃꯦꯗꯜ ꯃꯌꯥꯝ, ꯂꯧꯔꯛꯏꯕ ꯒꯣꯜ ꯃꯦꯗꯜ ꯃꯌꯥꯝꯁꯤ ꯉꯁꯤꯗꯤ ꯆꯟꯅꯐꯝ ꯈꯪꯗꯅ ꯑꯩꯈꯣꯏ ꯒꯣꯜ ꯃꯦꯗꯜꯁꯤꯡꯁꯦ ꯀꯥꯡꯒ ꯊꯥꯡ ꯑꯣꯏꯅ ꯇꯥꯗꯨꯅ ꯂꯩꯔꯦ ꯍꯥꯏꯕꯒꯤ ꯄꯥꯎꯁꯦ ꯇꯥꯖꯕꯗꯒꯤ ꯃꯌꯥꯝꯗ ꯉꯁꯤ ꯂꯥꯏꯚ ꯑꯁꯤ ꯑꯃꯨꯛꯀ ꯍꯟꯅ ꯃꯌꯥꯝꯗ ꯁꯤꯌꯔ ꯇꯧꯖꯔꯛꯑꯒ ꯏꯃꯥꯁꯤꯒ ꯂꯣꯏꯅꯅ ꯑꯩꯈꯣꯏ ꯑꯋꯥ ꯅꯨꯡꯉꯥꯏꯒꯤ ꯄꯥꯎꯗꯝ ꯇꯝꯕꯒꯤ ꯇꯥꯡꯀꯛ ꯑꯗꯨ ꯑꯩꯈꯣꯏ ꯑꯩꯈꯣꯏ ꯂꯧꯖꯕꯅꯤ꯫ ꯃꯌꯥꯝꯅꯁꯨ ꯑꯩꯈꯣꯏ ꯏꯃꯥꯁꯤꯅ ꯉꯁꯤ, ꯀꯩ ꯍꯥꯏꯅꯤ, ꯁꯨꯃꯥꯏꯅ ꯑꯩꯈꯣꯏ ꯎꯄꯥꯏ ꯂꯩꯖꯗ꯭ꯔꯕ ꯀꯥꯟꯗ ꯃꯌꯥꯝꯒꯤ ꯃꯥꯡꯗ ꯚꯤꯗꯤꯑꯣ ꯑꯁꯤꯒꯤ ꯈꯨꯠꯊꯥꯡꯗ ꯍꯥꯏꯇꯥꯔꯦ, ꯂꯥꯏꯚ ꯊꯥꯖꯔꯤꯕꯁꯤꯗ ꯑꯩꯈꯣꯏꯅ ꯏꯃꯥꯅ ꯃꯇꯨꯡ ꯇꯥꯔꯛꯄ ꯏꯚꯦꯟꯠ ꯀꯌꯥꯗ ꯃꯇꯦꯡ ꯄꯥꯡꯕ ꯑꯣꯏꯅꯕ ꯍꯥꯏꯇꯥꯔꯦ, ꯃꯌꯥꯝꯗꯒꯤ ꯑꯩꯈꯣꯏꯒꯤ, ꯀꯩ ꯍꯥꯏꯅꯤ, ꯑꯩꯈꯣꯏꯅ ꯖꯤꯄꯦ ꯅꯝꯕꯔ ꯑꯃ ꯍꯥꯞꯆꯕꯅꯤ, ꯃꯌꯥꯝꯅ ꯑꯗꯨꯝ ꯃꯇꯦꯡ ꯈꯇꯪ ꯄꯥꯡꯖꯒꯦ, ꯏꯃꯥꯁꯤꯒꯤ ꯃꯇꯦꯡ ꯑꯣꯏꯅꯕ ꯍꯥꯏꯗꯅ ꯁꯣꯏꯗꯅ ꯍꯪꯕꯤꯔꯛꯀꯅꯤ ꯍꯥꯏꯕꯁꯦ ꯑꯩꯈꯣꯏꯅꯁꯨ ꯊꯥꯖꯕ ꯊꯝꯖꯕꯅ ꯃꯔꯝ ꯑꯣꯏꯔꯒ ꯑꯩꯈꯣꯏꯅ ꯉꯁꯤ ꯂꯥꯏꯚ ꯊꯥꯖꯔꯤꯕꯁꯤꯗ ꯖꯤꯄꯦ ꯅꯝꯕꯔ ꯑꯃ ꯍꯥꯞꯆꯩ꯫ ꯅꯝꯕꯔ ꯑꯁꯤꯗ ꯑꯗꯣꯝꯅ ꯑꯉꯝꯕ ꯑꯩꯈꯣꯏꯒꯤ ꯃꯇꯦꯡ ꯍꯥꯏꯇꯥꯔꯦ, ꯏꯃꯥꯁꯤꯒꯤ ꯃꯇꯨꯡ ꯇꯥꯔꯛꯀꯗꯕ ꯏꯚꯦꯟꯠ ꯀꯌꯥ, ꯆꯠꯅꯤꯡꯕ ꯃꯐꯝꯁꯤꯡꯁꯤꯗ ꯑꯩꯈꯣꯏꯒꯤ ꯆꯠꯅꯅꯕ ꯉꯝꯅꯅꯕꯒꯤ ꯍꯥꯏꯇꯥꯔꯦ, ꯏꯃꯥꯅꯗꯤ ꯆꯦꯟ ꯆꯣꯡꯕꯁꯦ ꯉꯝꯅꯤ ꯍꯥꯏꯅ ꯍꯥꯏꯕꯤꯔꯕꯅꯤꯅ, ꯏꯃꯥꯅꯁꯨ ꯃꯇꯨꯡ ꯇꯥꯔꯛꯀꯗꯧꯕ ꯏꯚꯦꯟꯠꯁꯤꯡ, ꯏꯃꯥ, ꯃꯊꯪꯒꯤ ꯏꯚꯦꯟꯠꯁꯦ ꯀꯗꯥꯏꯗ ꯆꯠꯅꯤꯡꯉꯤꯅꯣ ꯏꯃꯥ? ꯀꯔꯝꯕ ꯊꯥꯗꯒꯗꯤ ꯇꯥꯒꯦ ꯏꯃꯥ? ꯗꯤꯁꯦꯝꯕꯔꯗ ꯇꯥꯏ, ꯃꯊꯪꯒꯤ ꯔꯥꯖꯁꯊꯥꯟꯗ꯫ ꯗꯤꯁꯦꯝꯕꯔ ꯍꯥꯏꯁꯦ ꯍꯟꯗꯛꯀꯤ ꯆꯍꯤ ꯂꯥꯛꯏꯕꯁꯤ ꯑꯣꯏꯗꯣꯏꯅꯦꯕ? ꯃꯊꯪꯒꯤ, ꯃꯊꯪꯒꯤ꯫ ꯑꯗꯣ ꯏꯃꯥ, ꯂꯝꯖꯦꯟꯒꯨꯝꯕ ꯁꯤꯒꯨꯝꯕ ꯆꯦꯟꯕꯁꯦ, ꯍꯥꯏꯗꯤ ꯄ꯭ꯔꯥꯏꯖ ꯃꯅꯤ ꯍꯥꯏꯇꯥꯔꯦ, ꯁꯦꯜꯒꯤ ꯑꯣꯏꯕ ꯑꯩꯈꯣꯏꯒꯤ ꯄꯩꯁꯥ ꯏꯌꯥꯝ ꯌꯥꯝ ꯄꯤꯗꯦꯀꯣ? ꯌꯥꯝ ꯄꯤꯗꯦ꯫ ꯃꯦꯗꯜꯁꯨ ꯄꯤꯔꯛꯏ, ꯃꯦꯗꯜꯕꯨꯗꯤ ꯄꯤꯔꯛꯏ, ꯑꯗꯨꯒ ꯁꯥꯔꯇꯤꯐꯤꯀꯦꯠ ꯑꯃ ꯄꯤꯔꯛꯏꯀꯣ꯫ ꯑꯗꯨꯒ ꯁꯦꯟ ꯊꯨꯝꯒꯤ ꯑꯣꯏꯕ ꯑꯦꯋꯥꯔꯗꯁꯤꯗꯤ ꯌꯥꯝ ꯄꯤꯗꯕ ꯍꯥꯏꯇꯥꯔꯦ꯫ ꯃꯤꯡꯆꯠꯄꯨꯗꯤ ꯑꯗꯨꯝ ꯃꯅꯤꯄꯨꯔ ꯍꯥꯏꯔꯒ ꯄꯨ ꯂꯥꯛꯀꯗꯣꯏꯅꯦ, ꯁꯥꯔꯇꯤꯐꯤꯀꯦꯠꯁꯤꯒ ꯑꯩꯈꯣꯏ ꯃꯦꯗꯜꯁꯤꯒ꯫ ꯑꯗꯨꯒ ꯄ꯭ꯔꯥꯏꯖ ꯌꯦꯟꯊꯣꯛꯄ ꯃꯇꯝꯗ ꯃꯅꯤꯄꯨꯔ ꯀꯥꯏ ꯍꯥꯏꯔꯒ ꯃꯌꯥꯏꯗꯒ ꯂꯦꯞꯄꯒ ꯏꯃꯥ ꯄ꯭ꯔꯥꯏꯖꯀꯁꯦ ꯌꯥꯝ ꯐꯖꯕ ꯃꯑꯣꯡꯗ ꯂꯧꯕꯤꯗꯣꯏꯅꯦꯕ꯫ ꯂꯧꯗꯣꯏꯅꯦ꯫ ꯆꯨꯝꯃꯤꯀꯣ ꯏꯃꯥ? ꯑꯗꯣ ꯁꯦꯟ ꯊꯨꯝꯒꯤ ꯑꯣꯏꯕ ꯑꯦꯋꯥꯔꯗꯁꯤꯃꯗꯤ ꯈꯔ ꯋꯥꯠꯄ ꯍꯥꯏꯇꯥꯔꯦ꯫ ꯏꯃꯥ, ꯑꯩꯅ ꯇꯥꯖꯕꯗ ꯏꯃꯥꯁꯦ ꯑꯔꯨꯝꯕ ꯊꯥꯡꯒꯠꯄꯒꯤ ꯍꯥꯏꯇꯥꯔꯦ, ꯄꯥꯋꯔ ꯂꯤꯐꯇꯤꯡꯒꯤꯁꯨ ꯏꯃꯥꯁꯦ ꯑꯗꯨꯝ ꯇꯧꯋꯦ ꯍꯥꯏ꯫ ꯒꯋꯥꯗ꯫ ꯀꯃꯥꯏ ꯀꯃꯥꯏꯅ ꯇꯧꯏ ꯄꯥꯋꯔ ꯂꯤꯐꯇꯤꯡꯒꯤꯁꯤꯅ? ꯄꯥꯋꯔ ꯂꯤꯐꯇꯤꯡꯁꯦ ꯂꯣꯡꯅ ꯍꯤꯞꯄꯦꯗꯅ꯫ ꯂꯣꯡꯅ ꯍꯤꯞꯄꯦ꯫ ꯑꯗꯨꯒ ꯌꯣꯠꯁꯦ ꯊꯥꯡꯒꯠꯀꯗꯣꯔꯤꯅꯤ꯫ ꯑꯗꯣ ꯄꯥꯋꯔ ꯂꯤꯐꯇꯤꯡꯒꯤꯁꯦ ꯏꯃꯥꯅ ꯀꯔꯝꯕ ꯃꯅꯥ ꯂꯧꯕꯤꯔꯛꯏꯅꯣ? ꯒꯣꯜ꯫ ꯒꯣꯜ ꯂꯧꯔꯛꯄ? ꯑꯣ, ꯆꯍꯤ ꯀꯌꯥꯒꯗꯤ ꯁꯨꯔꯦ ꯏꯃꯥꯅ ꯄꯥꯋꯔ ꯂꯤꯐꯇꯤꯡ ꯆꯠꯂꯨꯕꯗ? ꯆꯍꯤ 2-3 ꯁꯨꯔꯝꯃꯅꯤ꯫ 2-3 ꯁꯨꯔꯦꯕ꯫ ꯑꯗꯣ ꯏꯃꯥꯅ ꯊꯥꯡꯒꯠꯈꯤꯕ, ꯄꯥꯋꯔ ꯂꯤꯐꯇꯤꯡꯗ ꯊꯥꯡꯒꯠꯈꯤꯕ ꯀꯦꯖꯤ ꯃꯁꯤꯡꯗꯨꯕꯨ ꯀꯌꯥꯅꯣ ꯅꯤꯡꯁꯤꯡꯕꯤꯕ꯭ꯔꯥ? ꯌꯥꯝ ꯊꯥꯡꯒꯠꯍꯟꯗꯦ ꯑꯩꯈꯣꯏꯗꯤ, ꯑꯍꯟꯅꯤꯅ꯫ ꯀꯌꯥꯃꯨꯛꯀꯗꯤ ꯊꯥꯡꯒꯠꯍꯜꯂꯤ? ꯀꯦꯖꯤ 25ꯔ 30ꯔ ꯊꯥꯡꯒꯠꯍꯜꯂꯦ꯫ 25꯫ ꯑꯣ, ꯑꯇꯩ ꯁꯦꯀꯦꯟ ꯇꯥꯕ ꯀꯥꯡꯕꯨꯗꯨꯅ ꯑꯗꯨꯐꯥꯎ ꯉꯝꯃꯝꯃꯣꯏꯗꯣꯏꯅꯦ꯫ ꯑꯃꯐꯥꯎ ꯂꯧꯔꯛꯇꯕ ꯌꯥꯎꯋꯦ꯫ ꯉꯝꯗꯦꯕ꯫ ꯍꯥꯏꯗꯤ ꯃꯣꯏꯗꯣ ꯌꯥꯝ ꯁꯣꯟꯈ꯭ꯔꯕ ꯏꯃꯥꯒ ꯌꯦꯡꯅꯕ ꯃꯇꯝꯗ꯫ ꯑꯩꯈꯣꯏꯒꯤꯅꯦ, ꯀꯩꯅꯣ, ꯋꯦꯠ ꯃꯥꯟꯅꯕ ꯃꯥꯟꯅꯕꯈꯩ ꯇꯧꯋꯦꯕ꯫ ꯍꯣꯏ, ꯑꯗꯣ ꯏꯃꯥꯒꯤ ꯋꯦꯠ ꯀꯦꯇꯦꯒꯣꯔꯤꯗꯨꯗꯗꯤ 25 ꯌꯧꯅ ꯊꯥꯡꯒꯠꯄ ꯉꯝꯕ ꯑꯝꯇ ꯂꯥꯛꯈꯤꯗ꯭ꯔꯦꯕ꯫ ꯏꯃꯥꯅ ꯈ꯭ꯋꯥꯏꯗꯒꯤ ꯀꯟꯕ ꯑꯣꯏꯈ꯭ꯔꯦꯕ꯫ ꯀꯔꯤꯒꯨꯝꯕ 25 ꯊꯥꯡꯒꯠꯄ ꯉꯝꯕ ꯊꯣꯛꯂꯛ ꯇꯥꯔꯒꯗꯤ ꯏꯃꯥ 26 ꯀꯥꯏ ꯍꯥꯞꯀꯠꯂꯛꯑꯒ ꯑꯃꯨꯛ ꯌꯦꯡꯈꯤꯗꯣꯔꯤꯕꯅꯦꯕ꯫ ꯌꯦꯡꯗꯣꯏꯅꯤ, 30ꯐꯥꯎ ꯍꯥꯞꯀꯠ ꯍꯣꯏ, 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 ꯍꯣꯏ꯫ ꯃꯌꯥꯡ ꯅꯨꯄꯤ ꯑꯃꯒ ꯑꯩꯒ ꯇꯥꯏꯌꯦꯕꯀꯣ꯫ ꯍꯣꯏ꯫ ꯑꯗꯨ ꯀꯩꯅꯣ ꯇꯧꯗꯦ꯫ ꯑꯗꯣ ꯏꯃꯥꯅ ꯅꯨꯃꯤꯠꯇꯨꯗ ꯂꯩꯔꯝꯕ ꯍꯛꯆꯥꯡꯗꯣ, ꯍꯥꯏꯗꯤ 25ꯁꯦ ꯃꯤ ꯑꯇꯣꯞꯄ ꯊꯥꯡꯒꯠꯂꯛ ꯇꯥꯔꯗꯤ ꯏꯃꯥ ꯀꯤꯂꯣ ꯀꯌꯥꯃꯨꯛꯀꯗꯤ ꯊꯥꯡꯒꯠꯄ ꯉꯝꯗꯧ ꯃꯥꯜꯂꯤ ꯃꯇꯝꯗꯨꯗ? ꯃꯇꯝꯗꯨꯗ? ꯄꯥꯋꯔ ꯂꯤꯐꯇꯤꯡꯁꯦ, ꯍꯣꯏ꯫ ꯄꯥꯋꯔ ꯂꯤꯐꯇꯤꯡꯁꯦ 25ꯕꯨꯗꯤ ꯊꯥꯡꯒꯠꯈ꯭ꯔꯦꯅ ꯏꯔꯥꯏ ꯂꯥꯏꯅ꯫ ꯏꯃꯥꯅꯕꯨꯗꯤ ꯂꯥꯏꯅ ꯒꯣꯜ ꯃꯦꯗꯜ꯫ 30 ꯑꯗꯥꯏꯐꯥꯎꯗꯤ ꯉꯝꯅꯦꯕ, ꯑꯃꯨꯛꯇ ꯍꯣꯏ, ꯍꯣꯏ꯫ ꯂꯣꯏꯁꯜꯂꯦꯕ꯫ ꯑꯍꯥ꯫ ꯍꯣꯏꯅꯦ, ꯑꯗꯣ ꯑꯩꯗꯤ ꯑꯍꯥꯟꯕꯅꯤꯅ꯫ ꯍꯣꯏ, ꯑꯗꯨꯅꯦ꯫ ꯑꯗꯣ ꯂꯥꯏꯕꯛ ꯆꯥꯡ ꯌꯦꯡꯅꯔꯝꯕ ꯌꯥꯕꯒꯤ ꯇꯥꯟꯖꯥ ꯂꯩꯇꯥꯔꯗꯤ 25ꯗꯤ ꯍꯥꯞꯀꯠꯂꯒ 30 ꯐꯥꯎꯕꯗꯤ ꯏꯪꯈꯥꯏꯅꯔꯛ ꯇꯥꯔꯒꯗꯤ ꯏꯃꯥꯅꯁꯨ 30 ꯍꯥꯏꯁꯦ ꯐꯅꯌꯥꯝ ꯌꯥꯝꯃꯦ, ꯑꯩꯈꯣꯏ ꯐꯥꯎꯗ ꯋꯥꯔꯛꯑꯅꯤ꯫ 30 ꯌꯧꯔꯛꯄ ꯍꯥꯏꯁꯦ꯫ ꯏꯃꯥꯗꯤ ꯑꯗꯨꯛꯀꯤ ꯃꯇꯤꯛ ꯍꯥꯏꯗꯤ ꯁꯥꯟꯅ ꯈꯣꯠꯅꯕꯁꯦ ꯄꯥꯝꯖꯕꯒꯤ ꯍꯥꯏꯇꯥꯔꯦ꯫ ꯑꯗꯣ ꯏꯃꯥ, ꯁꯥꯟꯅꯕꯒꯤ ꯂꯝꯁꯦ ꯑꯩꯈꯣꯏ ꯄꯤꯛꯂꯤꯉꯩꯗꯩ ꯍꯧꯅ ꯑꯗꯨꯝ ꯏꯃꯥ ꯆꯦꯟ ꯆꯣꯡꯕꯁꯦ ꯑꯗꯨꯝ ꯄꯥꯝꯃꯒ ꯂꯥꯛꯄ꯭ꯔꯥ? ꯑꯩꯅ ꯀꯃꯥꯏ ꯀꯃꯥꯏꯅ ꯇꯧꯔꯛꯏ? ꯍꯥꯏ ꯁ꯭ꯀꯨꯜ ꯇꯝꯃꯛꯏꯉꯩꯒꯤ, ꯄꯤꯛꯏꯉꯩꯗꯒꯤꯅꯦ, ꯂꯝꯖꯦꯟ, ꯀꯕꯥꯗꯤ, ꯈꯣ ꯈꯣ, ꯑꯗꯩ ꯊꯥꯡ ꯇꯥꯁꯨ ꯑꯗꯨꯝ ꯌꯥꯎꯁꯜꯂꯦ꯫ ꯑꯩꯗꯤ ꯁꯥꯟꯅꯕꯁꯦ ꯌꯥꯝ ꯄꯥꯝꯕ꯫ ꯑꯗꯣ ꯂꯝꯖꯦꯟꯁꯨ ꯐꯥꯔꯁ ꯅꯠꯇ ꯁꯦꯀꯦꯟ, ꯐꯥꯔꯁ ꯅꯠꯇ ꯁꯦꯀꯦꯟ ꯑꯗꯨꯝ ꯇꯥꯕ꯫ ꯍꯣꯏ꯫ ꯀꯕꯥꯗꯤ ꯈꯣ ꯈꯣꯁꯤꯅꯅꯦ, ꯅꯨꯄꯥꯒ ꯅꯨꯄꯤꯒ ꯁꯤꯛꯅꯔꯒꯅꯦ, ꯈꯣꯡꯒ ꯄꯥꯏꯔ ꯄꯨꯂꯞ ꯍꯥꯏꯅꯕꯤ, ꯇꯣꯛ ꯇꯣꯛ ꯑꯣꯟꯕꯤꯒꯗꯣ ꯇꯧꯅꯦꯕ꯫ ꯌꯥꯝ ꯅꯨꯡꯉꯥꯏꯈ꯭ꯔꯖꯥꯠꯅꯤ꯫ ꯍꯣꯏ꯫ ꯑꯗꯣ ꯏꯃꯥ, ꯑꯩꯈꯣꯏꯒꯤ ꯂꯝꯖꯦꯟ ꯆꯦꯟꯕ ꯃꯇꯝꯗ ꯏꯁꯥꯗ ꯅꯨꯡꯉꯥꯏꯕ ꯑꯃ ꯁꯣꯏ ꯐꯥꯎꯔꯝꯒꯅꯤ ꯍꯥꯏꯅ ꯈꯜꯂꯤꯀꯣ꯫ ꯌꯥꯝ ꯅꯨꯡꯉꯥꯏ꯫ ꯂꯝꯖꯦꯟ ꯆꯦꯟꯈ꯭ꯔꯗꯤꯅꯦ, ꯍꯛꯆꯥꯡ ꯌꯥꯝ ꯅꯨꯡꯉꯥꯏꯈ꯭ꯔꯖꯥꯠꯅꯤ꯫ ꯑꯩꯈꯣꯏꯒꯤ ꯃꯅꯤꯡꯗ ꯂꯩꯕ ꯆꯤꯡꯖꯥꯎꯁꯦ, ꯑꯁꯤꯗ ꯑꯩꯈꯣꯏꯒꯤ ꯅꯨꯄꯥꯁꯤꯅꯅꯦ, ꯁꯥꯏꯀꯜꯗ ꯇꯥꯟꯅꯍꯜꯂꯦꯗꯅ, ꯍꯣꯏ꯫ ꯑꯗꯨꯒ ꯑꯩꯅ ꯆꯤꯡꯗꯣꯟ ꯁꯤꯕꯥꯏ ꯀꯦꯝ ꯂꯩꯔꯤꯁꯦ, ꯑꯁꯤꯐꯧ ꯆꯦꯟꯈꯠꯂꯅꯦꯕ꯫ ꯑꯣ, ꯂꯦꯞꯄ ꯂꯩꯇꯅ? ꯂꯦꯞꯄ ꯂꯩꯇꯅ꯫ ꯋꯥꯕꯨ ꯋꯥꯗꯕ꯭ꯔꯣꯕ? ꯋꯥꯗꯦ꯫ ꯑꯗꯣ ꯆꯦꯟꯊꯔꯛꯄꯗꯗꯤꯅꯦ, ꯄꯥꯏꯊꯕꯗꯧꯗꯣ꯫ ꯑꯩꯈꯣꯏ ꯅꯨꯄꯥꯁꯤꯅ ꯃꯈꯣꯡꯁꯦ ꯉꯥꯏꯔꯒ ꯂꯥꯞꯅ ꯉꯥꯏ ꯂꯩꯗꯣꯏꯅꯤ꯫ ꯐꯝꯃꯒ ꯍꯜꯂꯛꯄ ꯉꯥꯏꯕ? ꯑꯧ, ꯁꯥꯏꯀꯜ ꯑꯃꯒ꯫ ꯑꯗꯨꯗꯤ ꯑꯁ, ꯑꯩꯈꯣꯏꯁꯨ ꯏꯃꯥ ꯆꯤꯡꯁꯦ ꯀꯥꯕ ꯃꯇꯝꯗ, ꯍꯥꯏꯗꯤ ꯈꯤꯇꯪ ꯉꯝꯈꯠꯂꯛꯄꯒꯨꯝꯕ, ꯑꯗꯩꯗꯤ ꯀꯥꯕ ꯃꯇꯝꯗ ꯆꯦꯜꯂꯒ ꯆꯠꯄꯁꯦ ꯍꯦꯛꯇ ꯑꯩꯈꯣꯏꯒꯤ ꯒꯥꯔꯤꯗ ꯏꯟꯖꯤꯟ ꯌꯥꯗꯕꯅ ꯑꯉꯝꯕ ꯊꯧꯕ ꯃꯇꯝ ꯕꯨꯔꯨ ꯕꯨꯔꯨ ꯇꯧꯕ ꯑꯗꯨꯃꯥꯏꯅ ꯇꯧꯋꯦ ꯍꯥꯏꯕ꯫ ꯏꯃꯥꯗꯤ ꯑꯗꯨꯝꯕꯗꯣ ꯀꯩꯁꯨ ꯂꯩꯇ꯭ꯔꯤꯅꯤꯅ꯫ ꯑꯗꯨꯅꯅꯤꯅꯦ, ꯂꯝꯖꯦꯟ ꯆꯦꯟ ꯃꯇꯝꯗ ꯏꯃꯥ ꯑꯇꯩ ꯑꯇꯩꯒ ꯌꯦꯡꯅꯕ ꯃꯇꯝꯗ ꯏꯃꯥꯅ ꯑꯗꯨꯝ ꯐꯥꯁ ꯇꯥꯔꯤꯁꯦ꯫ ꯇꯥꯏꯌꯦ, ꯑꯁꯤ ꯆꯤꯡꯖꯥꯎꯁꯤ ꯆꯦꯜꯂꯦꯗꯅ꯫ ꯁꯤꯒꯤ ꯃꯃꯥꯡꯗ ꯂꯩꯕ ꯆꯤꯡꯈꯨ ꯃꯆꯥꯁꯤ ꯂꯩꯁꯦ꯫ ꯍꯣꯏ꯫ ꯁꯤꯗꯤ ꯌꯥꯝ ꯅꯛꯅ ꯆꯦꯟꯈ꯭ꯔꯖꯥꯠꯅꯤ ꯁꯤꯗꯤ꯫ ꯑꯉꯥꯡ ꯅꯨꯄꯥ ꯃꯆꯥ, ꯅꯨꯄꯤ ꯃꯆꯥ, ꯃꯣꯏ ꯊꯕꯛ ꯈꯜꯂꯛꯀꯗꯧꯕ ꯖꯥꯠꯇꯣ ꯆꯦꯟꯈꯠꯃꯤꯟꯅꯩꯅꯤ, ꯃꯣꯏ ꯆꯦꯟ ꯉꯝꯗ ꯂꯪꯈꯥꯡ ꯂꯩꯍꯧꯕꯁꯨ ꯌꯥꯎꯏ꯫ ꯏꯃꯥꯅ ꯍꯥꯏꯐꯦꯠꯇꯪ ꯍꯧꯒꯠꯄꯤꯌꯣꯕꯀꯣ꯫ ꯑꯗꯣ ꯁꯤꯗ ꯂꯩꯔꯤꯕ ꯃꯦꯗꯜꯁꯤꯡꯁꯦ ꯀꯔꯤ ꯀꯔꯤ, ꯀꯔꯝ ꯀꯔꯝꯕ ꯃꯦꯗꯜꯁꯤꯡ ꯌꯥꯎꯏ, ꯍꯥꯏꯐꯦꯠꯇꯪ ꯁꯨꯝ ꯅꯤꯡꯁꯤꯡꯕ ꯌꯥꯕ, ꯍꯥꯏꯗꯤ ꯍꯥꯏꯐꯦꯠ ꯁꯨꯝ ꯌꯦꯡꯃꯤꯟꯅꯁꯤꯅꯦ, ꯂꯦꯞꯈꯠꯄꯤꯔꯒ꯫ ꯀꯔꯝ ꯀꯔꯝ ꯃꯦꯗꯜ ꯌꯥꯎꯏ ꯈꯣꯠꯂꯤꯗꯣ ꯍꯥꯏꯐꯦꯠ ꯌꯦꯡꯃꯤꯟꯅꯁꯦ꯫ ꯅꯤꯡꯁꯤꯡꯕ ꯌꯦꯡꯉꯨꯅꯦ꯫ ꯑꯄꯥꯛꯄ ꯑꯆꯧ ꯑꯆꯧꯕꯁꯨ ꯌꯥꯝ ꯌꯥꯎꯔꯤꯀꯣ꯫ ꯏꯃꯥꯒꯤ ꯖꯦꯀꯦꯠꯁꯦ ꯀꯩꯅꯣꯁꯨ ꯇꯧꯔ ꯃꯥꯜꯂꯦꯗ, ꯍꯥꯏꯗꯤ ꯆꯦꯟꯁꯨ ꯌꯥꯗ꯭ꯔꯕ ꯃꯥꯜꯂꯦ꯫ ꯌꯥꯗ꯭ꯔꯦ, ꯑꯗꯨꯅꯅꯤ꯫ ꯆꯦꯟ ꯌꯥꯗꯗꯅ ꯌꯦꯞꯁꯜꯂꯦꯕ ꯑꯣꯏꯅ꯫ ꯌꯦꯞꯁꯜꯂꯦ꯫ ꯍꯣꯏ, ꯑꯩꯅꯁꯨ ꯏꯁꯄꯣꯔꯠꯁ ꯃꯥꯟꯅꯕꯅ, ꯏꯁꯄꯣꯔꯠꯁꯃꯦꯟ ꯃꯥꯟꯅꯕꯅ ꯁꯤ ꯒꯣꯜ ꯉꯥꯛꯇꯅꯦꯕꯀꯣ꯫ ꯑꯗ ꯂꯣꯏ ꯀꯣꯛꯊꯈꯔꯦꯕ ꯁꯤ꯫ ꯑꯣ, ꯒꯣꯜ ꯍꯥꯏꯁꯦ ꯃꯌꯥꯝ ꯁꯅꯥ ꯑꯣꯏꯗꯧ ꯌꯥꯝ ꯃꯥꯟꯕꯗꯣ, ꯁꯅꯥ ꯑꯣꯏꯔꯝꯗꯕ ꯍꯥꯏꯇꯥꯔꯦ꯫ ꯁꯅꯥ ꯃꯥꯟꯕꯗꯧꯅ ꯁꯤ ꯃꯆꯦꯠ ꯑꯃ ꯅꯞꯄꯤ꯫ ꯍꯣꯏ꯫ ꯑꯗꯒꯤ ꯃꯦꯗꯜ ꯌꯥꯎꯗꯕꯁꯨ ꯌꯥꯎꯔꯦ ꯇꯨ꯫ ꯒꯣꯜꯗꯤ ꯒꯣꯜꯅꯤ ꯁꯤ꯫ ꯒꯣꯜ ꯉꯥꯛꯇꯅꯤ ꯁꯤ ꯇꯨ꯫ ꯒꯣꯜ ꯍꯥꯏꯕ ꯋꯥꯅꯤ, ꯁꯅꯥ ꯂꯤꯛꯀꯣꯟ ꯁꯥꯗꯣꯛꯄ ꯌꯥꯕ ꯒꯣꯜꯗꯤ ꯑꯣꯏꯗꯕ꯫ ꯂꯣꯏꯅ ꯀꯩꯅꯣ ꯀꯣꯛꯐꯥꯏ ꯀꯥꯁꯜ ꯂꯩꯔꯦ꯫ ꯁꯤꯁꯨ ꯒꯣꯜ ꯉꯥꯛꯇꯅꯤ ꯇꯨ, ꯑꯉꯥꯡꯕ ꯀꯩꯅꯣ ꯆꯦꯜꯂꯤꯁꯤꯡꯁꯤ ꯇꯨ꯫ ꯂꯣꯏ ꯀꯣꯛꯊꯔꯦ, ꯂꯣꯏꯅꯃꯛ ꯑꯌꯥꯝꯕ ꯒꯣꯜ ꯉꯥꯛꯇꯅꯤ꯫ ꯃꯦꯗꯜꯁꯤꯡꯁꯦ ꯌꯦꯡꯉꯨꯅꯦ꯫ ꯁꯤꯁꯤꯃ ꯉꯛꯁꯝꯗ ꯙꯛ ꯂꯥꯎꯅ ꯊꯥꯔꯛꯄ ꯍꯥꯏꯁꯦ ꯏꯃꯥ ꯂꯨꯝ ꯂꯨꯝ ꯂꯥꯎꯗꯣꯏꯅꯦ ꯅꯠꯇ꯭ꯔꯅꯦ? ꯑꯁ, ꯅꯨꯡꯉꯥꯏꯈ꯭ꯔꯖꯥꯠꯅꯤ꯫ ꯒꯣꯜ ꯂꯧꯔꯀꯥꯟꯗ ꯃꯣꯏꯒꯤ ꯑꯣꯐꯤꯁꯤꯌꯦꯜꯁꯤꯡꯗꯨꯒ ꯇꯧꯔ ꯌꯥꯔꯦ ꯏꯃꯥ, ꯃꯈꯥ ꯇꯥꯕꯤꯔꯣꯅꯦ꯫ ꯍꯧꯖꯤꯛꯀꯤꯗꯣ ꯀꯩ ꯋꯥꯔꯤꯅꯣ ꯏꯃꯥꯅ ꯇꯥꯕꯤꯒꯦ? ꯕꯣꯟꯗꯤ ꯃꯌꯥꯝ ꯂꯧꯔꯛꯑꯦ, ꯃꯈꯥ ꯇꯥꯅꯁꯨ ꯆꯦꯟꯅꯤꯡꯉꯤ, ꯑꯗꯨꯕꯨ ꯑꯅꯧꯕ ꯁꯔꯀꯥꯔ ꯂꯥꯛꯄꯗ ꯀꯔꯤ ꯀꯔꯤ ꯈꯤꯇꯪ ꯃꯇꯦꯡ ꯄꯥꯡꯍꯟꯅꯤꯡꯉꯤ꯫ ꯍꯣꯏ, ꯑꯅꯧꯕ ꯁꯔꯀꯥꯔ ꯍꯥꯏꯕꯗꯤ ꯑꯅꯧꯕ CM ꯄꯥꯏꯔꯛꯑꯀꯥꯟꯗ꯫ ꯁꯦꯝꯃꯛꯑꯀꯥꯟꯗ꯫ ꯑꯅꯧꯕ CM ꯑꯃ ꯂꯥꯛꯀꯗꯣꯏꯅꯤ꯫ ꯍꯥꯟꯅꯒꯤ CMꯁꯨ ꯂꯥꯛꯀꯅꯤꯁꯨ ꯍꯥꯏꯅꯔꯤꯀꯣ꯫ ꯅꯠꯇ꯭ꯔꯒꯅ ꯑꯅꯧꯕ CM ꯂꯥꯛꯄꯤꯕꯗꯣ꯫ ꯍꯥꯏꯗꯤ ꯍꯥꯟꯅꯒꯤꯁꯦ ꯑꯃꯨꯛ ꯍꯟꯅ ꯂꯥꯛꯄ ꯇꯥꯔꯁꯨ ꯑꯅꯧꯕ CM ꯑꯣꯏꯗꯣꯏꯅꯤ꯫ ꯑꯣꯏꯗꯣꯏꯅꯤ꯫ ꯅꯠꯇ꯭ꯔꯒꯅ ꯍꯥꯟꯅꯒꯤ CMꯁꯦ ꯅꯠꯇꯕꯤꯗ ꯑꯇꯣꯞꯄ CM ꯑꯃ ꯂꯥꯛꯇꯥꯔꯒꯁꯨ ꯑꯅꯧꯕ CM ꯑꯣꯏꯒꯗꯣꯏꯅꯤ, ꯅꯠꯇ꯭ꯔꯥ? ꯑꯣꯏꯗꯣꯏꯅꯤ꯫ ꯑꯗꯨꯅ ꯏꯃꯥꯅ ꯈꯟꯕꯤꯔꯤꯁꯦ ꯑꯅꯧꯕ CM ꯑꯃ ꯂꯥꯛꯄꯤꯕ ꯃꯇꯝꯗ ꯑꯅꯧꯕ ꯃꯉꯥꯜ ꯑꯃ ꯏꯃꯥꯒꯤꯁꯨ ꯄꯤꯅꯕꯤꯕ ꯄꯥꯝꯃꯤ ꯍꯥꯏꯕꯤꯕꯅꯦꯕ꯫ ꯄꯥꯝꯃꯤ ꯍꯥꯏꯕ꯫ ꯍꯣꯏ, ꯍꯣꯏ, ꯍꯣꯏ꯫ ꯑꯗꯣ ꯁꯨꯝ ꯋꯥꯔꯒ ꯂꯩꯕꯗꯤ ꯌꯥꯕ ꯅꯠꯇꯦꯗꯣ, ꯏꯃꯥ꯫ ꯉꯁꯤꯒꯤ ꯚꯤꯗꯤꯑꯣ ꯑꯁꯤꯅ ꯃꯔꯝ ꯑꯣꯏꯔꯒ ꯏꯃꯥꯕꯨ ꯅꯨꯡꯁꯤꯕꯤꯕ ꯃꯌꯥꯝꯅ ꯑꯩꯈꯣꯏ ꯍꯦꯟꯅ ꯍꯦꯟꯅ ꯃꯇꯦꯡ ꯄꯥꯡꯉꯛꯄꯁꯨ ꯀꯅꯥꯅ ꯈꯪꯅꯤꯒꯦ? ꯑꯩꯈꯣꯏꯅ ꯍꯥꯞꯆꯔꯤꯕ ꯖꯤꯄꯦ ꯅꯝꯕꯔ, ꯀꯦꯞꯁꯟꯗ ꯍꯥꯞꯆꯔꯤꯕ ꯖꯤꯄꯦ ꯅꯝꯕꯔ ꯑꯁꯤꯗ ꯃꯌꯥꯝꯅ ꯃꯇꯦꯡ ꯈꯔ ꯈꯔ ꯄꯥꯡꯕꯤꯔꯛꯑꯒ ꯏꯃꯥꯁꯤꯒꯤꯁꯨ, ꯍꯥꯏꯗꯤ, ꯏꯃꯥꯅ ꯍꯣꯠꯅꯖꯔꯨꯕ ꯃꯌꯥꯝ ꯑꯃ ꯂꯩꯈ꯭ꯔꯦ꯫ ꯏꯃꯥꯅ ꯉꯁꯤ ꯐꯥꯎꯕꯗ ꯂꯩꯕꯥꯛ ꯃꯤꯌꯥꯝꯗ ꯑꯩ ꯁꯨꯃꯥꯏꯅ ꯁꯤ ꯇꯧꯏ, ꯑꯗꯩꯗꯤ ꯑꯩꯈꯣꯏ ꯏꯀꯥꯏꯕꯅ ꯃꯔꯝ ꯑꯣꯏꯔꯒ ꯃꯌꯥꯝꯅ ꯑꯩꯈꯣꯏ ꯃꯇꯝ ꯆꯥꯅ ꯃꯇꯦꯡ ꯄꯥꯡꯍꯧꯕ ꯉꯝꯍꯧꯗ꯭ꯔꯒꯁꯨ, ꯉꯁꯤꯒꯤ ꯃꯤꯀꯨꯞ ꯑꯁꯤ ꯃꯇꯝ ꯆꯥꯔꯦ ꯍꯥꯏꯅ ꯈꯟꯖꯔꯒ ꯆꯤꯡꯃꯩ 3CN live ꯊꯥꯖꯔꯛꯄꯅꯤ꯫ ꯅꯝꯕꯣꯜ ꯀꯣꯡꯈꯥꯝ ꯃꯈꯥ ꯂꯩꯀꯥꯏꯁꯤꯗ ꯂꯥꯞꯅ ꯂꯥꯛꯆꯕꯅꯤ꯫ ꯅꯝꯕꯣꯜ ꯀꯣꯡꯈꯥꯝ ꯃꯈꯥ ꯂꯩꯀꯥꯏꯁꯦ ꯃꯌꯥꯝ ꯃꯦꯟ ꯔꯣꯗꯇꯒꯤꯁꯨ ꯏꯁꯣꯛ ꯍꯥꯏꯕꯅꯤꯀꯣ꯫ ꯏꯁꯣꯛ ꯅꯝꯕꯣꯜ ꯃꯈꯥ ꯏꯁꯣꯛ ꯃꯈꯥ ꯂꯩꯀꯥꯏ ꯍꯥꯏꯇꯥꯔꯦ꯫ ꯑꯩꯈꯣꯏ ꯂꯥꯟꯅ ꯍꯥꯏꯈ꯭ꯔꯦꯀꯣ꯫ ꯑꯗꯣ ꯃꯌꯥꯝ ꯃꯦꯟ ꯔꯣꯗꯇꯒꯤ ꯀꯤꯂꯣꯃꯤꯇꯔ 6ꯃꯨꯛꯅꯤ ꯆꯪꯉꯛꯏꯁꯦ꯫ ꯍꯥꯏꯗꯤ ꯆꯤꯡꯒꯤ ꯂꯝꯕꯤ ꯑꯣꯏꯕ ꯑꯃ ꯇꯧꯏꯀꯣ, ꯆꯤꯡ ꯑꯣꯏ ꯀꯔꯤ ꯑꯣꯏ ꯂꯥꯛꯑꯦ ꯍꯥꯏꯇꯥꯔꯦ ꯂꯝꯕꯤꯁꯦ꯫ ꯆꯤꯡꯌꯥ꯫ ꯆꯤꯡꯌꯥ ꯑꯣꯏꯅ ꯇꯧꯏ꯫ ꯑꯗꯨꯒ ꯂꯝꯕꯤ ꯌꯥꯝ ꯐꯠꯇꯕꯁꯨ ꯑꯣꯏꯗꯦ꯫ ꯍꯥꯏꯗꯤ ꯀꯣꯏꯂꯥꯁ ꯑꯗꯨꯝ ꯊꯥꯔꯒ ꯍꯥꯏꯇꯥꯔꯦ, ꯃꯄꯨꯡ ꯑꯣꯏꯕ ꯃꯔꯛ ꯃꯔꯛꯇ ꯂꯝꯕꯤ ꯅꯨꯡꯉꯥꯏꯇꯕ ꯃꯆꯦꯠ ꯃꯆꯦꯠꯄꯨꯗꯤ ꯌꯥꯎꯋꯦ꯫ ꯑꯌꯥꯝꯕꯅꯗꯤ ꯂꯣꯏ ꯅꯨꯡꯉꯥꯏ ꯏꯃꯥꯒꯤ ꯃꯅꯥꯛꯇ ꯂꯥꯛꯄ ꯃꯇꯝꯗ꯫ ꯑꯗꯣ ꯃꯌꯥꯝꯅ ꯏꯃꯥꯁꯤꯒ ꯎꯅꯖꯗꯨꯅ ꯋꯥꯔꯤ ꯋꯥꯇꯥꯏ ꯁꯥꯕꯤꯕ, ꯑꯗꯨꯒ ꯏꯃꯥꯁꯤꯒꯤ ꯂꯩꯔꯤꯕ ꯑꯩꯈꯣꯏꯒꯤ ꯒꯣꯜ ꯃꯦꯗꯜꯁꯤꯡꯁꯤꯒꯤ ꯃꯇꯥꯡꯗ ꯈꯪꯕꯤꯅꯤꯡꯕ, ꯅꯠꯇ꯭ꯔꯒꯅ ꯁꯤꯗ ꯄꯨꯕꯤꯔꯛꯏꯕ ꯑꯩꯈꯣꯏꯒꯤ ꯂꯩꯕꯤꯔꯤꯕ ꯑꯩꯈꯣꯏ ꯁꯥꯔꯇꯤꯐꯤꯀꯦꯠ ꯃꯌꯥꯝ, ꯁꯤ ꯈꯛꯇ ꯅꯠꯇꯦꯀꯣ, ꯖꯁ ꯁꯤꯗꯤ ꯃꯃꯤꯡꯇꯒꯤ ꯁꯥꯔꯇꯤꯐꯤꯀꯦꯠ ꯈꯔ ꯁꯟꯗꯣꯛꯑ ꯊꯝꯖꯕꯅꯤ ꯃꯌꯥꯝꯗ, ꯖꯁ ꯐꯣꯔ ꯃꯌꯥꯝ ꯔꯦꯐꯔꯦꯟꯁ ꯂꯧꯅꯅꯕ ꯍꯥꯏꯇꯥꯔꯦ꯫ ꯏꯃꯥꯅ ꯁꯤ ꯃꯌꯥꯝꯁꯦ ꯄꯨꯔꯒ ꯏꯃꯥ ꯂꯩꯕꯥꯛꯀꯤꯗꯃꯛꯇ ꯂꯥꯛꯈ꯭ꯔꯦ ꯍꯥꯏꯕꯁꯦ ꯎꯠꯅꯅꯕꯒꯤꯗꯃꯛꯇ ꯃꯌꯥꯝꯗ ꯇꯥꯛꯆꯕꯅꯤ꯫ ꯏꯃꯥꯅꯁꯨ ꯌꯨꯝ ꯄꯤꯛꯈ꯭ꯔꯕ ꯌꯨꯝꯁꯤꯗ ꯏꯃꯥ ꯏꯆꯥꯅꯨꯄꯥꯒ ꯑꯗꯩꯗꯤ ꯄꯥꯕꯨꯡ ꯁꯤꯗ ꯂꯩꯔꯦꯀꯣ ꯃꯌꯥꯝ, ꯑꯩꯈꯣꯏꯒꯤ ꯏꯃꯥꯒꯤ ꯏꯄꯨꯔꯣꯏꯕ ꯍꯥꯏꯇꯥꯔꯦ, ꯄꯥꯕꯨꯡꯁꯨ ꯁꯤꯗ ꯂꯩꯕꯤꯔꯤ꯫ ꯄꯥꯕꯨꯡꯁꯤꯅꯁꯨ ꯑꯉꯝꯕ ꯃꯇꯦꯡ ꯄꯥꯡꯂꯒ ꯌꯨꯝꯁꯦ ꯑꯩꯈꯣꯏꯒꯤ ꯆꯔꯥ ꯍꯦꯟꯗꯅꯕ ꯍꯣꯠꯅꯕꯤꯔꯤ ꯍꯥꯏꯇꯥꯔꯦ꯫ ꯑꯗꯩ ꯏꯃꯥꯅꯗꯤ ꯉꯁꯤ ꯆꯠꯆꯔꯨꯕ ꯃꯌꯥꯝꯁꯤꯅ National Bench Press Championship Goa ꯀꯥꯏꯅꯒ, ꯑꯗꯩꯗꯤ ꯁꯤꯗ ꯂꯩꯁꯦ 4th National Master Athletics Champion Kurukshetra Haryana ꯀꯣ, ꯑꯗꯩꯗꯤ 36 National Master Athletic Championship, ꯑꯗꯨꯒ ꯁꯨꯝ ꯏꯃꯥ ꯀꯔꯤ ꯀꯔꯤ ꯂꯝꯗꯅꯣ ꯆꯥꯎꯔꯥꯛꯄ ꯁꯨꯝ ꯑꯩ ꯁꯤꯗ ꯄꯥꯔꯣꯏ, ꯏꯃꯥꯅ ꯆꯠꯂꯨꯕ ꯂꯝꯁꯤꯡꯁꯦ ꯀꯔꯤ ꯀꯔꯤ ꯂꯝꯅꯣ ꯑꯝꯇꯪ ꯄꯟꯕꯤꯌꯣ ꯃꯌꯥꯝꯗ꯫ ꯃꯄꯥꯟꯒꯤ ꯑꯣꯏꯅ ꯐꯣꯔꯦꯟ ꯀꯟꯇ꯭ꯔꯤꯁꯀꯤ ꯑꯣꯏꯅ ꯊꯥꯏꯂꯦꯟ ꯂꯩꯈ꯭ꯔꯦ, ꯊꯥꯏꯂꯦꯟ ꯂꯩꯈ꯭ꯔꯦ, ꯒꯣꯋꯥ ꯂꯩꯔꯦ, ꯍꯔꯤꯌꯥꯅꯥ ꯂꯩꯔꯦ, ꯑꯗꯩ ꯑꯇꯩ ꯑꯇꯩ ꯔꯥꯖꯁꯊꯥꯟꯗ ꯑꯅꯤꯔꯛ ꯍꯟꯖꯜꯂꯦ꯫ ꯔꯥꯖꯁꯊꯥꯟ꯫ ꯑꯗꯒꯤ ꯗꯤꯜꯂꯤ꯫ ꯗꯤꯜꯂꯤ ꯌꯥꯎꯔꯦ꯫ ꯑꯗꯒꯤ ꯚꯣꯄꯥꯜ꯫ ꯚꯣꯄꯥꯜ ꯌꯥꯎꯔꯦ, ꯃꯙ꯭ꯌ ꯄ꯭ꯔꯗꯦꯁ ꯀꯣ꯫ ꯑꯗꯒꯤ ꯑꯌꯥꯝꯕꯅ ꯁꯨꯔꯦ ꯍꯥꯏ ꯌꯥꯔꯦꯅꯦ, ꯑꯐꯥꯎꯕ ꯂꯝꯁꯤꯡꯗꯤꯀꯣ꯫ ꯕꯦꯡꯒꯂꯣꯔ, ꯀꯔꯅꯥꯇꯀꯥꯒꯗꯤ ꯌꯥꯎꯕ꯭ꯔꯥ ꯏꯃꯥ? ꯃꯣꯏꯁꯨ ꯕꯦꯡꯒꯂꯣꯔꯁꯨ ꯑꯅꯤꯔꯛ ꯍꯟꯖꯟꯅ ꯆꯠꯂꯨꯔꯦ꯫ ꯌꯥꯎꯔꯦꯕꯀꯣ꯫ ꯑꯗꯨꯅ ꯌꯥꯎꯔꯝꯒꯗꯧ ꯃꯥꯜꯂꯦ, ꯍꯥꯏꯗꯤ ꯃꯣꯏꯁꯨ꯫ ꯑꯗꯒꯤ ꯍꯤꯃꯥꯆꯜ ꯄ꯭ꯔꯗꯦꯁ꯫ ꯍꯤꯃꯥꯆꯜꯒꯤ ꯌꯥꯝ ꯅꯨꯡꯉꯥꯏꯈ꯭ꯔꯖꯥꯠꯅꯤ꯫ ꯍꯣ, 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 ꯍꯣ꯫ ꯄꯟꯖꯥꯕꯁꯨ ꯌꯧꯔꯨꯔꯦ꯫ ꯄꯟꯖꯥꯕꯁꯨ ꯌꯧꯔꯨꯔꯦꯕ꯫ ꯌꯥꯝꯃꯦ, ꯆꯤꯟꯐꯥ ꯂꯣꯏ ꯄꯨ ꯉꯝꯗ꯭ꯔꯦ꯫ ꯍꯣꯏ, ꯑꯃꯔꯣꯝꯗ ꯍꯥꯏꯗꯤ ꯏꯃꯥ ꯂꯩꯕꯥꯛꯀꯤ ꯃꯤꯡꯆꯠ ꯄꯨꯔꯛꯑꯒꯁꯨ ꯑꯩꯈꯣꯏ ꯂꯝ ꯀꯣꯏꯕꯁꯨ ꯑꯃꯔꯣꯝꯗ ꯑꯗꯨꯒꯤ ꯑꯦꯛꯁꯄꯤꯔꯤꯌꯦꯟꯁ ꯑꯃꯁꯨ ꯑꯗꯨꯝꯅꯤꯀꯣ꯫ ꯑꯗꯣ ꯀꯅꯥꯒꯨꯝꯕ ꯈꯔꯗꯤ ꯏꯃꯥ ꯁꯦꯟ ꯊꯨꯝ ꯄꯥꯏꯕ ꯐꯦꯃꯤꯂꯤ, ꯍꯥꯏꯗꯤ ꯂꯝꯖꯦꯟ ꯆꯦꯟꯕꯁꯤꯗ ꯑꯩꯈꯣꯏ ꯏꯔꯝꯗꯝ ꯃꯅꯤꯄꯨꯔꯁꯤꯗꯒꯤ ꯑꯣꯏꯇꯥꯔꯁꯨ ꯃꯆꯥ ꯃꯁꯨꯁꯤꯡꯗꯨꯅ ꯑꯩꯈꯣꯏꯒꯤ ꯄꯨꯟꯅꯒ ꯂꯥꯛꯃꯤꯟꯅꯕꯁꯨ ꯑꯗꯨꯝ ꯌꯥꯎꯔꯝꯒꯗꯣꯏꯅꯤ꯫ ꯌꯥꯎꯏ, ꯌꯥꯎꯏ꯫ ꯅꯨꯡꯉꯥꯏ ꯅꯨꯡꯉꯥꯏꯕ ꯍꯣꯇꯦꯜꯗ ꯂꯩꯕꯁꯨ ꯑꯗꯨꯝ ꯌꯥꯎꯔꯝꯒꯗꯣꯏꯅꯤ꯫ ꯌꯥꯎꯏ꯫ ꯆꯥꯕ ꯊꯛꯄ ꯀꯩꯝꯇ ꯋꯥꯠꯇꯅꯒ ꯑꯗꯨꯝ ꯃꯆꯥ ꯃꯁꯨꯁꯤꯡꯅ ꯌꯣꯝꯃꯒ ꯑꯗꯨꯝ ꯄꯨꯕꯁꯨ ꯑꯗꯨꯝ ꯌꯥꯎꯔꯝꯒꯗꯣꯏꯅꯤꯀꯣ꯫ ꯍꯥꯏꯗꯤ ꯂꯝ ꯀꯣꯏꯕꯩ ꯇꯥꯏꯞꯇ ꯆꯠꯄ ꯍꯥꯏꯇꯥꯔꯦ꯫ ꯏꯃꯥꯒꯤ ꯄꯨꯟꯁꯤꯒꯗꯤ ꯄꯨꯔꯥ ꯇꯥꯏꯑꯣꯟꯅꯕꯅꯤ ꯇꯧꯔꯤꯁꯦ꯫ ꯑꯩꯈꯣꯏꯒꯤꯅꯅꯦ ꯃꯣꯏ ꯄꯤꯕ ꯃꯣꯝꯄꯥꯛ ꯑꯃ ꯄꯤꯔꯅꯤ꯫ ꯑꯗꯩ ꯑꯩꯈꯣꯏ ꯁꯤꯗꯩ ꯄꯨꯔꯤꯕ ꯐꯩꯖꯨꯞꯇꯨꯒ ꯇꯧꯔꯒ ꯑꯗꯨꯝ ꯃꯈꯥ ꯊꯥꯔ ꯇꯨꯝꯃꯤ꯫ ꯃꯣꯏꯅ ꯀꯔꯤ ꯀꯔꯤꯒꯗꯤ ꯄꯤꯖꯩ, ꯄꯤꯊꯛ ꯀꯩ ꯀꯩ ꯇꯧꯏ ꯏꯃꯥ? ꯑꯩꯈꯣꯏ ꯏꯔꯅꯥꯏ ꯂꯩꯔ ꯆꯥꯖꯩ꯫ ꯏꯔꯅꯥꯏꯗꯤ ꯆꯦꯡꯄꯥꯛ꯫ ꯆꯦꯡꯄꯥꯛꯇꯨꯅ ꯆꯥꯛ ꯑꯣꯏꯔꯒ, ꯑꯗꯨꯒ ꯉꯥꯔꯤꯒ ꯃꯣꯔꯣꯛꯀ ꯁꯨꯔ ꯄꯨꯔꯅꯤ, ꯊꯨꯝꯒ꯫ ꯑꯗꯒꯤ ꯁꯤꯡꯖꯨ ꯃꯌꯥꯟ ꯈꯔꯒ ꯄꯨꯔꯅꯤ꯫ ꯑꯩ ꯄꯨꯔꯤꯁꯤ ꯏꯁꯤꯡ ꯀꯣꯟꯗꯣ ꯑꯣꯏꯅ ꯑꯩꯈꯣꯏꯒꯤ ꯁꯤꯗ ꯍꯧꯔꯤꯌꯦ ꯄꯨꯈ꯭ꯔꯤꯗ꯫ ꯅꯥꯄꯤ ꯂꯩꯕꯗꯣ, ꯑꯗꯨꯅꯦ ꯀꯣꯂꯝꯃꯤꯅꯦ ꯁꯤꯡꯖꯨ ꯄꯥꯟꯅꯦ ꯄꯨꯔꯒ ꯄꯨꯡꯁꯣꯏꯗ ꯁꯣꯏꯔ ꯆꯥꯏ꯫ ꯏꯃꯥ, ꯑꯗꯣ ꯄꯨꯛ ꯊꯟꯕ ꯉꯥꯛꯇꯒꯤ ꯅꯠꯇꯕꯤꯗ ꯍꯛꯆꯥꯡꯗ ꯄꯥꯡꯒꯜ ꯊꯧꯅꯥꯁꯨ ꯄꯤꯕ꯭ꯔꯣ, ꯀꯃꯥꯏꯅ ꯇꯧꯒꯦ ꯑꯗꯨꯕꯣ? ꯑꯁ, ꯌꯥꯝ ꯀꯟꯈ꯭ꯔꯖꯥꯠꯅꯤꯗ, ꯂꯩꯇꯕꯅꯤꯅ ꯆꯥꯔꯦꯗꯅ ꯑꯗꯨꯝ ꯍꯥꯎꯏ ꯑꯗꯨꯝ꯫ ꯍꯣꯏ꯫ ꯑꯗꯨ ꯆꯥꯔꯒꯅꯦꯕ ꯃꯌꯥꯝ ꯊꯦꯡꯒꯥꯏꯅꯔꯛꯑꯒ ꯒꯣꯜ ꯃꯦꯗꯜ ꯃꯌꯥꯝ ꯁꯦꯒꯥꯏꯅꯔꯛꯏꯁꯦ꯫ ꯃꯣꯏꯅꯒꯗꯤ ꯍꯪꯉꯛꯇ꯭ꯔꯣ, ꯏꯃꯥ, ꯀꯩ ꯀꯩ ꯆꯥꯒꯦ? ꯅ ꯏꯟꯇꯔꯚ꯭ꯌꯨꯗꯒꯗꯤ ꯍꯪꯉꯛꯄ꯭ꯔꯥ, ꯅꯠꯇ꯭ꯔꯒꯅ ꯉꯁꯥꯏꯒꯤ ꯆꯦꯟꯃꯤꯟꯅꯔꯤꯕ ꯃꯌꯥꯝ, ꯃꯌꯥꯡꯁꯤꯡ ꯍꯥꯏꯇꯥꯔꯦ, ꯃꯈꯣꯏꯅꯒꯗꯤ? ꯃꯣꯏꯔꯣ? ꯍꯪꯗꯦ꯫ ꯑꯩꯈꯣꯏ ꯆꯥꯔꯤꯗꯨ ꯃꯃꯤꯠꯇꯨ ꯃꯨꯟ ꯃꯨꯟ ꯌꯦꯡꯉꯤ꯫ ꯀꯩ ꯄꯣꯠ ꯑꯣꯏꯖꯥꯠꯅꯣ ꯀꯥꯏꯅ꯫ ꯑꯧ꯫ ꯃꯣꯏꯒꯤꯅ, ꯃꯣꯏꯗꯤ ꯇꯟ ꯈꯪꯗꯦ, ꯑꯃ ꯈꯪꯗꯦꯀꯣ꯫ ꯍꯣꯏ꯫ ꯆꯤꯟꯖꯥꯛꯁꯦ ꯃꯥꯟꯅꯗꯦꯕ꯫ ꯑꯗ ꯏꯁꯤꯡ ꯀꯣꯟꯗꯨ ꯑꯩꯈꯣꯏ ꯁꯨꯝ ꯆꯠꯄ ꯄꯥꯔꯇꯤ ꯑꯣꯖꯥꯁꯤꯡꯁꯦ, ꯃꯗꯨꯃꯇꯤ ꯅꯪ ꯆꯥꯗꯣ ꯍꯥꯎꯗꯧ ꯃꯥꯜꯂꯤ ꯑꯣꯖꯥ, ꯑꯩꯗꯤ ꯉꯥꯔꯤꯁꯨ ꯍꯥꯎꯇꯕꯅꯤ꯫ ꯅꯣꯏ ꯉꯥꯔꯤ ꯑꯍꯥꯎꯕꯗꯣ ꯇꯧꯔꯁꯦ, ꯑꯩ ꯁꯤꯡꯖꯨ ꯁꯣꯏꯔꯛꯑꯒꯦ꯫ ꯏꯁꯤꯡ ꯀꯣꯟꯗꯣ ꯀꯧꯕꯅꯤ ꯁꯤꯁꯦ꯫ ꯍꯣꯏ꯫ ꯀꯔꯤꯅꯣ ꯅꯪꯅ ꯏꯁꯤꯡ ꯀꯣꯟꯗꯣ ꯑꯣꯏꯁꯨ ꯄꯨꯡꯆꯥꯗ ꯆꯥꯏꯁꯤꯕꯨ? ꯃꯈꯥꯗ ꯐꯝꯗꯦꯕ ꯑꯩꯗꯤ, ꯃꯊꯛꯇ ꯃꯣꯏ ꯃꯃꯥꯡ ꯏꯀꯥꯏꯖꯗꯅꯀꯣ꯫ ꯃꯊꯛ ꯑꯋꯥꯡꯕꯗ ꯐꯝꯃ ꯁꯤꯡꯖꯨ ꯁꯣꯏꯔꯒ ꯆꯥꯔꯅꯤ꯫ ꯂꯥꯟꯅꯕꯁꯦ ꯑꯩꯅ, "ꯑꯁ, ꯑꯣꯖꯥ, ꯀꯩꯅꯣ ꯇꯧꯔꯣꯏ꯫ ꯑꯩꯈꯣꯏꯒꯤ ꯍꯪꯒꯥꯝ ꯃꯔꯨ ꯑꯉꯥꯡꯕꯤꯗꯣ, ꯃꯔꯨ, ꯍꯪꯒꯥꯝ ꯃꯨꯂꯥꯗꯣ, ꯑꯗꯨꯗꯨꯒ ꯑꯗꯨ ꯑꯃ ꯑꯅꯤ ꯂꯩ, ꯑꯗꯨꯒ ꯍꯥꯞꯆꯤꯜꯂꯒ ꯑꯗꯨꯒ ꯁꯣꯏꯔꯒ ꯆꯥꯏ꯫" ꯑꯗꯣ ꯏꯃꯥ ꯏꯇꯣꯝ ꯆꯥꯕ꯭ꯔꯣ, ꯅꯠꯇ꯭ꯔꯒꯅ ꯏꯃꯥ ꯑꯇꯣꯞꯄ ꯃꯅꯤꯄꯨꯔꯤ ꯑꯇꯣꯞꯄꯁꯨ ꯆꯠꯃꯤꯟꯅꯩꯗꯅ? ꯆꯠꯃꯤꯟꯅꯕꯗꯣ ꯍꯥꯎꯗꯧ ꯃꯥꯜꯂꯦꯅ ꯃꯣꯏꯁꯨ ꯄꯨꯊꯣꯔꯛꯏ꯫ ꯃꯣꯏꯁꯨ ꯑꯗꯨꯝ ꯆꯥꯃꯤꯟꯅꯕ꯭ꯔꯥ? ꯑꯧ, ꯉꯥꯔꯤꯗꯤ ꯃꯣꯏꯗꯩ ꯂꯧꯏ꯫ ꯍꯣꯏ, ꯆꯠꯃꯤꯟꯅꯔꯕꯅꯤꯅ ꯈꯔ ꯈꯔ ꯌꯦꯟꯅ ꯌꯦꯟꯅ ꯆꯥꯃꯤꯟꯅꯔꯦꯕ꯫ ꯆꯥꯃꯤꯟꯅꯩ꯫ ꯑꯣꯀꯦ꯫ ꯑꯗ ꯌꯥꯝ ꯅꯨꯡꯁꯤꯕ ꯋꯥꯔꯤꯅꯤꯅꯦ, ꯍꯥꯏꯗꯤ ꯀꯅꯥꯒꯨꯝꯕ ꯈꯔꯗꯤ ꯑꯇꯥꯡ ꯑꯇꯥꯡꯕ ꯃꯌꯥꯝ ꯄ꯭ꯔꯣꯇꯤꯟ ꯁꯦꯛꯀ ꯊꯛꯇꯅ ꯏꯃꯥ ꯇꯧꯔꯤꯅꯦꯕ ꯃꯇꯝꯁꯤꯒꯤ ꯆꯠꯅꯕꯤ ꯍꯥꯏꯇꯥꯔꯦ꯫ ꯃꯣꯏꯁꯨ ꯑꯗꯨꯝ ꯊꯛꯄ ꯆꯥꯕ ꯌꯥꯎꯔꯤ ꯑꯣꯖꯥꯁꯤꯡ꯫ ꯑꯗꯨ ꯅꯨꯡꯁꯤꯅꯩ, ꯑꯗꯨꯝ ꯆꯦꯡꯄꯥꯛ ꯆꯥꯔꯁꯨ ꯑꯗꯨꯝ ꯆꯥꯃꯤꯟꯅꯕ꯫ ꯑꯔꯩꯕꯅ ꯆꯥꯛ ꯆꯥꯖꯔꯦꯗꯅ꯫ ꯑꯗꯣ ꯏꯃꯥ, ꯍꯣꯏ, ꯗꯤꯁꯦꯝꯕꯔꯒꯤꯗ ꯂꯥꯛꯂꯤꯕ ꯏꯚꯦꯟ ꯍꯥꯏꯇꯥꯔꯦ, ꯏꯃꯥꯒꯤꯗꯤ ꯂꯝꯖꯦꯟꯀꯣ꯫ ꯂꯝꯖꯦꯟꯒꯤ ꯏꯚꯦꯟꯁꯤꯗ ꯏꯃꯥꯅ ꯀꯔꯤꯒꯨꯝꯕ ꯆꯠꯀꯦ ꯍꯥꯏꯁꯤꯗꯤ ꯉꯁꯤ ꯚꯤꯗꯤꯑꯣ ꯌꯦꯡꯕꯤꯔꯤꯕ ꯃꯌꯥꯝꯒꯤ ꯈꯨꯠꯇ ꯂꯩꯔꯦ ꯍꯥꯏꯇꯥꯔꯦ꯫ ꯃꯌꯥꯝꯅ ꯈꯔ ꯈꯔ ꯃꯇꯦꯡ ꯄꯥꯡꯕꯤꯔꯛꯇꯅ, ꯑꯗꯨꯒ ꯃꯥꯏꯀꯩ ꯑꯁꯣꯝꯒꯤꯁꯨ ꯑꯉꯝ ꯑꯊꯧ ꯃꯌꯥꯝ ꯂꯩꯗꯅ ꯏꯃꯥ꯫ ꯑꯗꯣ ꯃꯈꯣꯏꯅꯁꯨ ꯑꯉꯝꯕ ꯃꯇꯦꯡ ꯈꯔ ꯈꯔ ꯄꯥꯡꯕꯤꯔꯒꯗꯤ ꯏꯃꯥ ꯁꯣꯏꯗꯅ ꯑꯩꯈꯣꯏ ꯗꯤꯁꯦꯝꯕꯔꯒꯤ ꯂꯥꯛꯀꯗꯧꯔꯤꯕ ꯏꯚꯦꯟꯁꯦ ꯆꯠꯄ ꯉꯝꯒꯅꯤ ꯍꯥꯏꯅ ꯈꯜꯂꯦ꯫ ꯍꯧꯖꯤꯛ ꯐꯥꯎꯒꯤ ꯑꯣꯏꯅꯗꯤ ꯃꯌꯣꯟ ꯐꯥꯎ ꯍꯨꯟꯗ꯭ꯔꯤ ꯍꯥꯏꯇꯥꯔꯦ꯫ ꯍꯨꯟꯗ꯭ꯔꯤ꯫ ꯃꯌꯣꯟ ꯍꯨꯟꯗ꯭ꯔꯤꯀꯣ꯫ ꯆꯠꯀꯗ꯭ꯔꯥ ꯆꯠꯂꯣꯏꯗ꯭ꯔꯥ ꯇꯝꯕ ꯉꯝꯗꯕ ꯇꯥꯡꯀꯛꯇꯨꯅꯦꯕ ꯍꯧꯖꯤꯛ ꯑꯣꯏꯔꯤꯁꯦ꯫ ꯑꯗꯣ ꯁꯣꯏꯗꯅꯗꯤ ꯆꯠꯅꯤꯡꯉꯝꯒꯅꯤ ꯍꯥꯏꯅ ꯈꯜꯂꯤꯀꯣ꯫ ꯆꯠꯅꯤꯡꯉꯤ, ꯏꯃꯥ ꯂꯩꯕꯥꯛꯀꯤ ꯑꯩꯈꯣꯏꯒꯤ ꯃꯥꯏ ꯄꯥꯛꯄ ꯄꯣꯔꯛꯅꯤꯡꯉꯤ꯫ ꯑꯗꯣ ꯃꯌꯥꯝꯒꯤ ꯊꯧꯅꯥ ꯄꯥꯡꯒꯜ, ꯑꯃꯗꯤ ꯁꯦꯜꯒꯤ ꯃꯇꯦꯡ ꯌꯥꯎꯗ꯭ꯔꯒꯗꯤ ꯏꯃꯥ ꯆꯠꯄꯁꯤ ꯉꯝꯃꯣꯏꯗꯣꯏꯅꯦꯕ, ꯅꯠꯇ꯭ꯔꯥ? ꯑꯩꯈꯣꯏꯅ ꯉꯁꯤ ꯍꯥꯞꯆꯔꯤꯕ ꯃꯌꯥꯝ, ꯂꯣꯏꯁꯤꯜꯂꯛꯄꯗ ꯑꯩꯈꯣꯏꯅ ꯍꯥꯏꯖꯅꯤꯡꯕꯁꯦ, ꯑꯩꯈꯣꯏꯅ ꯉꯁꯤ ꯍꯥꯞꯆꯔꯤꯕ ꯖꯤꯄꯦ ꯅꯝꯕꯔꯁꯦ ꯏꯃꯥꯒꯤ ꯍꯦꯛ ꯏꯆꯥꯅꯨꯄꯥ ꯑꯇꯣꯝꯕꯒꯤ ꯅꯝꯕꯔꯅꯤ꯫ ꯑꯩꯈꯣꯏꯅ ꯉꯁꯥꯏ ꯉꯜꯂꯤꯉꯩ ꯃꯇꯝꯗ ꯑꯩꯈꯣꯏ ꯖꯨꯒꯥꯂꯤ ꯑꯣꯏꯔꯒ ꯑꯗꯨꯝ ꯆꯦꯛ ꯁꯨꯕꯒ ꯊꯕꯛ ꯇꯧꯋꯦꯅ ꯍꯥꯏꯖꯕ ꯑꯩꯈꯣꯏ ꯏꯆꯥꯅꯨꯄꯥꯗꯣ, ꯃꯍꯥꯛꯀꯤ ꯅꯝꯕꯔꯅꯤ꯫ ꯃꯌꯥꯝꯅꯁꯨ ꯑꯉꯝꯕ ꯑꯩꯈꯣꯏꯒꯤ ꯁꯦꯟꯒꯤ ꯑꯣꯏꯕ ꯃꯇꯦꯡ ꯈꯔ ꯈꯔ ꯄꯥꯡꯕꯤꯔꯛꯂꯒ, ꯏꯃꯥꯁꯤꯅ ꯗꯤꯁꯦꯝꯕꯔ ꯆꯠꯀꯗꯧꯕꯁꯤꯒꯤ ꯑꯣꯏꯅ ꯋꯥꯠꯂꯁꯨ ꯋꯥꯠꯅ ꯍꯥꯏꯇꯥꯔꯦ, ꯍꯧꯖꯤꯛꯇꯩ ꯍꯧꯅ ꯇꯥꯁꯟꯕ ꯈꯣꯝꯖꯤꯟꯕ ꯑꯗꯨꯝ ꯍꯧꯕ ꯌꯥꯔꯦ ꯍꯥꯏꯅ ꯈꯜꯂꯤꯀꯣ꯫ ꯍꯥꯏꯗꯤ ꯁꯦꯟꯁꯦ ꯑꯗꯨꯝ ꯏꯃꯥ ꯂꯨꯄꯥ ꯀꯌꯥꯃꯨꯛ ꯄꯥꯏꯔꯒꯗꯤ ꯌꯥꯅꯤ ꯗꯤꯁꯦꯝꯕꯔꯗ ꯆꯠꯄꯒꯤꯁꯦ? ꯈꯪꯗꯦ, ꯍꯧꯖꯤꯛꯇꯤ ꯃꯊꯛꯇ ꯆꯠꯂꯕꯅꯤꯅ, ꯍꯥꯟꯅꯗꯤ ꯃꯈꯥ ꯆꯠꯂꯦꯕ꯫ ꯕꯁꯇ ꯆꯠꯄ꯫ ꯁꯦꯟ ꯌꯥꯝ ꯆꯪꯉꯝꯗꯕ꯫ ꯆꯪꯗꯦ꯫ ꯍꯧꯖꯤꯛꯅ ꯐ꯭ꯂꯥꯏꯠꯇ ꯆꯠꯂꯕꯅꯤꯅ ꯁꯦ ꯂꯨꯄꯥ ꯂꯤꯁꯤꯡꯁꯦ ꯐ꯭ꯂꯥꯏꯠ ꯈꯛꯀꯤ ꯑꯞ ꯗꯥꯎꯟꯗ ꯂꯨꯄꯥ 10,000 ꯃꯌꯥꯗꯤ ꯂꯝꯁꯝ ꯄꯥꯏꯗꯕꯗꯤ ꯌꯥꯔꯣꯏ꯫ ꯑꯞ ꯗꯥꯎꯟ ꯂꯥꯛꯀꯗꯣꯏꯅꯤꯗꯣ꯫ ꯑꯗꯒꯤ ꯇꯣꯉꯥꯟꯅ ꯆꯥꯕ ꯊꯛꯄ, ꯂꯩꯕ ꯆꯥꯕꯅ ꯇꯣꯉꯥꯟꯕ, ꯑꯗꯨꯗ ꯈꯔ ꯑꯃꯨꯛ ꯂꯨꯄꯥ ꯂꯤꯁꯤꯡ ꯌꯥꯝꯗ꯭ꯔꯕꯗ 20, 30ꯗꯤ ꯄꯥꯏꯗꯕꯗꯤ ꯌꯥꯔꯣꯏꯅꯦ꯫ ꯌꯥꯝꯗ꯭ꯔꯕꯗ ꯑꯩꯅ ꯍꯥꯏꯖꯔꯤꯁꯦ꯫ ꯑꯗꯣ ꯃꯌꯥꯝꯅ ꯄꯥꯡꯉꯛꯇ꯭ꯔꯒꯗꯤ ꯏꯃꯥꯗꯤ ꯀꯗꯥꯏꯗꯒꯤ ꯂꯥꯛꯀꯅꯤ, ꯅꯠꯇ꯭ꯔꯅꯦ? ꯆꯠꯇ꯭ꯔꯦ, ꯇꯣꯛꯑꯦ꯫ ꯑꯗꯨꯅꯦ, ꯄꯥꯡꯉꯛꯑꯒꯗꯤ ꯆꯠꯇꯣꯏꯅꯦꯕ꯫ ꯍꯣꯏ, ꯃꯌꯥꯝ ꯅꯨꯡꯁꯤꯕꯤꯔꯒꯗꯤ ꯃꯇꯦꯡ ꯈꯔ ꯈꯔ ꯄꯥꯡꯕꯤꯔꯣ꯫ ꯑꯗꯨꯒ ꯏꯃꯥꯅꯁꯨ ꯒꯣꯜ ꯃꯦꯗꯜ ꯁꯣꯏꯗꯅ ꯂꯧꯔꯛꯀꯅꯤ ꯍꯥꯏꯕꯒꯤ ꯊꯥꯖꯕ ꯑꯃ ꯊꯝꯕꯤꯔꯒ ꯍꯥꯏꯇꯥꯔꯦ, ꯏꯃꯥꯅ ꯏꯚꯦꯟ ꯀꯌꯥ ꯀꯌꯥꯗ ꯑꯩꯈꯣꯏ ꯒꯣꯜ ꯃꯦꯗꯜ, ꯏꯃꯥꯅ ꯉꯁꯥꯏ ꯍꯥꯏꯕꯤꯕꯗꯣ ꯒꯣꯜ ꯃꯦꯗꯜ ꯀꯌꯥꯅꯦꯕ? ꯃꯦꯗꯜ ꯏꯚꯦꯟ ꯑꯃꯗ ꯑꯍꯨꯝ ꯑꯍꯨꯝꯅꯦꯕ꯫ ꯑꯍꯨꯝꯁꯦ ꯒꯣꯜ ꯂꯣꯏ ꯂꯧꯋꯦꯕꯗꯤ꯫ ꯁꯦꯀꯦꯟ ꯇꯥꯕꯒ ꯑꯝꯇ ꯌꯥꯎꯄꯣꯟꯇꯦꯀꯣ? ꯌꯥꯎꯗꯦ꯫ ꯑꯗꯨꯅꯤ꯫ ꯒꯣꯜ ꯃꯦꯗꯜꯁꯦ ꯏꯃꯥꯒꯤꯗꯃꯛꯇ ꯁꯥꯔꯛꯄ ꯑꯣꯏꯗꯣꯏꯅꯤꯅꯦ꯫ ꯖꯔꯈꯟ ꯅꯨꯄꯤ, ꯑꯁꯥꯝ ꯅꯨꯄꯤ, ꯑꯁꯥꯝꯁꯨ ꯆꯠꯂꯨꯔꯦꯕꯀꯣ꯫ ꯍꯣꯏ꯫ ꯑꯗ ꯑꯩꯈꯣꯏ, "ꯃꯗꯨꯃꯇꯤ ꯅꯪ ꯌꯥꯎꯔꯗꯤ ꯑꯩꯈꯣꯏ ꯁꯦꯀꯦꯟꯒ ꯊꯥꯒ ꯂꯧꯍꯧꯔꯅꯤ"꯫ ꯏꯃꯥꯅ ꯑꯩꯈꯣꯏꯒꯤ, ꯏꯃꯥꯁꯦ ꯍꯥꯏꯗꯤ ꯂꯝꯖꯦꯜꯂꯣꯏ ꯑꯣꯏꯕꯅꯤꯅ, ꯑꯩꯈꯣꯏ ꯊꯃꯣꯏꯁꯨ ꯑꯗꯨꯝ ꯂꯝꯖꯦꯟ ꯆꯦꯟꯕꯒꯤ ꯊꯃꯣꯏ ꯄꯥꯜꯂꯝꯒꯅꯤ ꯍꯥꯏꯅ ꯈꯜꯂꯦ꯫ ꯃꯔꯛꯇꯒ ꯏꯃꯥ ꯄꯨꯛꯅꯤꯡ ꯌꯥꯝ ꯅꯨꯡꯁꯤꯗꯅ ꯈꯤꯛ ꯈꯤꯛ ꯂꯥꯎꯍꯣꯏ ꯀꯞꯈꯤꯕ ꯃꯤꯀꯨꯞꯀꯗꯤ ꯌꯥꯎꯈꯤꯕ꯭ꯔꯥ? ꯀꯔꯝ ꯀꯥꯟꯗꯒꯗꯤ ꯑꯣꯏ? ꯑꯩꯅ ꯆꯠꯍꯧꯗꯕ, ꯄꯩꯁꯥꯗꯤ ꯂꯩꯇꯕ, ꯑꯗꯒꯤ ꯍꯟꯗꯛꯁꯨ ꯀꯞꯅꯤꯡꯉꯤꯁꯦ ꯋꯥꯔꯤꯁꯦ ꯍꯪꯕꯗ꯫ ꯍꯟꯗꯛ ꯆꯠꯈꯤꯕꯗꯣ ꯃꯣꯏ ꯊꯣꯛꯅꯔꯦ, ꯑꯩꯈꯣꯏ ꯃꯅꯤꯄꯨꯔꯅ ꯆꯦꯝꯄꯤꯌꯟ ꯂꯧꯔꯛꯄꯅꯦꯕ꯫ ꯑꯣ, ꯍꯟꯗꯛꯀꯤꯁꯦ? ꯑꯗꯨꯅꯦ ꯑꯩꯅ ꯉꯁꯥꯏ ꯈꯪꯗꯦꯗ, ꯋꯥ ꯉꯥꯡꯉꯔꯣꯏꯗ꯫ ꯍꯥꯏꯕꯤꯌꯨ, ꯍꯥꯏꯕꯤꯌꯨ, ꯃꯈꯥ ꯇꯥꯕꯤꯌꯨ, ꯏꯃꯥ꯫ ꯂꯩꯇꯕꯅꯤꯅ ꯑꯩꯗꯤ ꯆꯠꯇ꯭ꯔꯦꯗꯅ꯫ ꯑꯣ, ꯏꯃꯥ ꯌꯥꯎꯍꯧꯗ꯭ꯔꯦꯕ? ꯑꯗꯨꯝ ꯃꯦꯗꯜꯗꯤ ꯑꯗꯨꯝ ꯂꯧꯔꯛꯀꯗꯧꯕ꯫ ꯃꯊꯪꯒꯤꯁꯤꯁꯨ ꯄꯩꯁꯥ ꯌꯥꯎꯗ꯭ꯔꯗꯤ ꯆꯠ ꯌꯥꯄꯣꯠꯇꯦ꯫ ꯆꯠꯇꯤ ꯌꯥꯝ ꯆꯠꯅꯤꯡꯕ꯫ ꯆꯠꯄꯗꯤ ꯌꯥꯝ ꯆꯠꯅꯤꯡꯉꯦ ꯑꯩꯗꯤ꯫ ꯃꯌꯥꯝꯅꯒ ꯄꯨꯟꯅ ꯃꯦꯗꯜꯒ ꯄꯨꯔꯛꯑꯒ, ꯑꯣꯚꯔꯑꯣꯜ ꯇꯤꯝ ꯆꯦꯝꯄꯤꯌꯟꯒ꯫ ꯑꯗꯨꯒ ꯈꯨꯃꯟ ꯂꯝꯄꯥꯛꯇ ꯄꯨꯂꯞ ꯑꯩꯈꯣꯏꯒꯤ ꯑꯣꯛꯄꯒꯤ ꯊꯧꯔꯝ ꯑꯃ ꯂꯩꯌꯦꯕ, ꯑꯩꯈꯣꯏ ꯃꯌꯥꯝꯁꯦ ꯄꯨꯂꯞ ꯄꯨꯟꯗꯣꯏꯅꯤ꯫ ꯙꯣꯟꯒ ꯊꯤꯜꯂꯒ ꯕꯦꯟꯒ ꯇꯧꯔꯒꯀꯣ? ꯅꯠꯇꯦ, ꯙꯣꯟ ꯕꯦꯟ ꯅꯠꯇꯦ꯫ ꯃꯌꯥꯝ ꯄꯨꯂꯞ ꯆꯥꯃꯤꯟ ꯊꯛꯃꯤꯟꯅꯕ꯫ ꯑꯣ, ꯔꯤꯁꯦꯞꯁꯟ꯫ ꯑꯣꯛꯄꯩ ꯊꯧꯔꯝꯗꯣ꯫ ꯑꯗꯣ ꯏꯃꯥꯗꯤ ꯆꯠꯍꯧꯗ꯭ꯔꯕꯅꯤꯅ ꯏꯃꯥꯗꯤ ꯅꯥꯏꯇꯣꯝ ꯇꯥꯔ ꯂꯩꯍꯧꯕꯅꯦꯕ꯫ ꯃꯊꯪꯒꯤꯗꯗꯤ ꯌꯥꯎꯒꯦ ꯍꯥꯏꯈꯤꯕꯅꯦ ꯑꯩꯅ꯫ ꯍꯣꯏ꯫ ꯑꯗꯣ ꯏꯃꯥꯅ ꯌꯥꯎꯒꯦ ꯍꯥꯏꯅ ꯈꯟꯕꯤꯕꯩ ꯋꯥꯅꯤ, ꯍꯧꯖꯤꯛ ꯐꯥꯎꯒꯤ ꯑꯣꯏꯅꯗꯤ ꯑꯩ ꯉꯁꯥꯏ ꯍꯥꯏꯖꯕꯗꯣ, ꯑꯧ, ꯑꯧ꯫ ꯁꯦꯟꯒꯤ ꯑꯋꯥꯕ ꯂꯩꯇ ꯂꯥꯏꯔꯕ ꯑꯣꯏꯖꯕꯅꯤꯅ꯫ ꯑꯣꯏꯖꯕꯅꯤꯅ ꯃꯊꯛꯇꯁꯨ ꯉꯥꯛꯇ ꯆꯠꯂꯕꯅꯤꯅ, ꯑꯗꯨ ꯃꯊꯛꯇꯨꯗ ꯑꯥꯗ ꯌꯧꯔꯁꯨ ꯐꯤꯜꯐꯧ ꯌꯧꯕꯁꯦ ꯒꯥꯔꯤ ꯚꯔꯥ ꯏꯁꯥꯒꯤ ꯇꯣꯉꯥꯟ ꯇꯣꯉꯥꯟꯅ ꯑꯗꯨꯝ ꯄꯨꯊꯣꯛꯅꯗꯣꯏꯅꯦꯕ꯫ ꯆꯥꯃꯛꯇ ꯊꯛꯑꯦ, ꯄꯩꯁꯥ ꯌꯥꯎꯗꯗꯤ ꯊꯛꯄ ꯌꯥꯄꯣꯠꯇꯦ꯫ ꯏꯃꯥ ꯂꯩꯕꯥꯛꯀꯤ ꯃꯤꯡꯆꯠ ꯄꯨꯔꯛꯄꯁꯦ ꯁꯦꯟ ꯄꯥꯏꯗ꯭ꯔꯗꯤ ꯌꯥꯗꯦꯅ ꯇꯧꯔꯤꯁꯦ꯫ ꯍꯥꯏꯗꯤ ꯑꯩ ꯃꯤꯡꯆꯠ ꯄꯨꯖꯔꯛꯑꯒꯦ, ꯀꯅꯥ ꯀꯅꯥꯅꯣ ꯄꯩꯁꯥ ꯊꯥꯗꯔꯛꯑꯣ ꯍꯥꯏꯇ ꯌꯥꯄꯣꯟꯇꯦꯕ, ꯏꯁꯥꯅ ꯍꯣꯠꯅꯖꯕ ꯑꯃ ꯆꯪꯒꯗꯣꯏꯅꯦꯕ꯫ ꯑꯗꯨꯗꯨꯅꯁꯨꯅꯦ ꯏꯃꯥꯅ ꯉꯁꯥꯏ ꯏꯁꯥꯒꯤ ꯂꯝ ꯕꯟꯗꯣꯞ ꯐꯥꯎ ꯊꯝꯃꯒ ꯁꯥꯟꯅꯕꯁꯤꯕꯨ ꯊꯋꯥꯏ ꯌꯥꯎꯖꯕ ꯑꯣꯏꯅ, ꯑꯗꯨꯒ ꯏꯃꯥ ꯂꯩꯕꯥꯛꯁꯤꯕꯨ ꯑꯁꯨꯛꯀꯤ ꯃꯇꯤꯛ ꯅꯨꯡꯁꯤꯕ ꯑꯣꯏꯅ, ꯏꯃꯥꯒꯤ ꯏꯚꯦꯟꯠꯁꯤꯒꯤ ꯑꯣꯏꯅꯗꯤ ꯀꯅꯥꯝꯇꯅ ꯒꯣꯜ ꯃꯦꯗꯜꯁꯦ ꯂꯧꯍꯜꯂꯔꯣꯏ, ꯑꯩ ꯈꯛꯇꯅ ꯄꯨꯔ ꯂꯥꯛꯀꯅꯤ ꯍꯥꯏꯕꯒꯤ ꯑꯆꯦꯠꯄ ꯊꯥꯖꯕ ꯑꯃꯒ ꯂꯣꯏꯅꯅ ꯉꯁꯤ ꯐꯥꯎꯕ ꯂꯦꯞꯇꯅ ꯍꯣꯠꯅꯗꯨꯅ ꯂꯥꯛꯂꯤꯁꯤ ꯅꯠꯇ꯭ꯔꯥ, ꯏꯃꯥ? ꯃꯥꯅꯤ꯫ ꯑꯉꯝ ꯑꯊꯧꯁꯤꯡꯁꯤꯗꯗꯤ ꯏꯃꯥ ꯄꯦꯟꯗꯕꯗꯤ ꯑꯗꯨꯝ ꯂꯩꯔꯝꯒꯅꯤꯀꯣ꯫ ꯃꯈꯣꯏꯅ ꯏꯃꯥꯅ ꯑꯁꯨꯛ ꯌꯥꯝꯅ ꯍꯣꯠꯅꯔꯁꯤ ꯐꯥꯎꯕꯗ, ꯉꯁꯤ ꯐꯥꯎꯕꯗ ꯈꯪꯕꯤꯗꯅ ꯂꯩꯔꯦꯀꯣ ꯅꯈꯣꯏꯁꯦ ꯍꯥꯏꯅ ꯏꯃꯥ ꯇꯛꯁꯤ ꯁꯣꯟꯕ ꯃꯤꯀꯨꯞꯀꯗꯤ ꯑꯗꯨꯝ ꯌꯥꯎꯕ꯭ꯔꯥ? ꯌꯥꯎꯏ꯫ ꯚꯣꯠ ꯃꯌꯥ ꯂꯥꯛꯄꯗ ꯃꯇꯝꯗꯒ ꯋꯥꯔꯧꯕꯁꯦ ꯑꯗꯨꯝ? ꯃꯌꯥꯗꯗꯤ ꯚꯣꯠ ꯈꯣꯝ ꯂꯥꯛꯏ꯫ ꯁꯤꯒꯨꯝꯕ ꯁꯥꯟꯅ ꯈꯣꯠꯅꯕꯒꯤ ꯆꯠꯂꯝꯗꯥꯏꯁꯤꯗꯤ ꯄꯥꯡꯕꯩ ꯈꯣꯠꯄꯒꯤ ꯋꯥꯈꯜ ꯂꯩꯇꯦ꯫ ꯑꯗꯣ ꯏꯃꯥꯗ ꯑꯩꯅ ꯁꯨꯝ ꯍꯥꯏꯖꯅꯤꯡꯕꯁꯦ, ꯏꯃꯥ, ꯍꯧꯖꯤꯛꯇꯤ ꯏꯃꯥ ꯃꯌꯥꯝꯁꯨ ꯈꯪꯉꯦꯗꯅ, ꯑꯩꯈꯣꯏꯅꯁꯨ ꯂꯥꯛꯆꯕꯗꯒꯤ ꯏꯃꯥꯒꯤ ꯑꯋꯥꯕ ꯈꯨꯗꯣꯡꯆꯥꯗꯕ, ꯑꯗꯨꯒ ꯏꯃꯥꯅ ꯃꯤꯒꯤ ꯃꯐꯝꯗ ꯍꯥꯏꯖꯔꯨꯕ, ꯍꯥꯏꯗꯤ ꯅꯣꯟꯖꯔꯨꯕꯗꯨꯁꯨ ꯍꯩꯇ꯭ꯔꯦꯅ ꯍꯥꯏꯕꯤꯔꯦꯀꯣ, ꯏꯀꯥꯏꯅ ꯍꯥꯏꯕꯤꯔꯦꯀꯣ꯫ ꯑꯗꯣ ꯑꯩꯅ ꯁꯨꯝ ꯍꯥꯏꯖꯅꯤꯡꯕꯁꯦ, ꯏꯃꯥ, ꯑꯆꯧ ꯑꯁꯥꯡ ꯍꯥꯏꯕꯁꯤꯗꯤ ꯏꯃꯥ ꯊꯕꯛ ꯌꯥꯝꯃꯤꯗꯅ꯫ ꯊꯕꯛ ꯌꯥꯝꯃꯦ, ꯑꯗꯨꯅ ꯃꯈꯣꯏꯒꯤ ꯃꯅꯥꯛꯇ ꯑꯃꯨꯛꯇꯪ, ꯍꯥꯏꯗꯤ ꯄꯤꯔꯛꯄ ꯄꯤꯔꯛꯇꯕ ꯍꯥꯏꯕꯗꯨꯗꯤ ꯏꯃꯥ ꯃꯈꯣꯏ ꯃꯈꯣꯏꯒꯤ ꯙꯔꯃꯅꯦꯕꯀꯣ꯫ ꯏꯃꯥꯅ ꯑꯃꯨꯛꯇꯪ, ꯍꯥꯏꯗꯤ, ꯆꯠꯄꯤꯔꯒ, ꯍꯥꯏꯗꯤ ꯏꯃꯥ ꯗꯤꯁꯦꯝꯕꯔ ꯍꯥꯏꯁꯦ ꯈꯤꯇꯪꯕꯨꯗꯤ ꯋꯥꯠꯂꯤꯀꯣ, ꯑꯗꯣ ꯉꯁꯤꯗꯒꯤ ꯍꯧꯅ ꯃꯌꯥꯝꯗ ꯃꯇꯦꯡ ꯄꯥꯡꯕꯤꯌꯣꯗꯤ ꯑꯗꯨꯝ ꯑꯩꯈꯣꯏꯅꯕꯨꯗꯤ ꯍꯥꯏꯖꯕꯅꯦ꯫ ꯑꯗꯣ ꯑꯆꯧ ꯑꯁꯥꯡꯁꯤꯡ, ꯈꯨꯠꯀꯟ ꯄꯥꯡꯒꯟꯕꯁꯤꯡꯒꯤ ꯃꯅꯥꯛꯁꯤꯗ ꯆꯠꯄꯤꯔꯒ ꯑꯩ ꯁꯨꯃꯥꯏ ꯁꯨꯃꯥꯏꯅ ꯆꯠꯇꯣꯔꯦ, ꯁꯦꯜꯒꯤ ꯃꯇꯦꯡ ꯈꯔ ꯈꯔ ꯄꯥꯡꯕꯤꯌꯣ ꯍꯥꯏꯕꯁꯦ ꯏꯃꯥ ꯑꯃꯨꯛ ꯑꯃꯨꯛ ꯍꯥꯏꯔ ꯌꯦꯡꯕꯗꯤ ꯊꯣꯏꯅ ꯀꯥꯏꯗꯕ꯭ꯔꯥꯅ ꯈꯜꯂꯦ꯫ ꯏꯀꯥꯏꯖꯩ꯫ ꯑꯁꯨꯝ ꯀꯥꯏꯗꯕ꯭ꯔꯥꯅ ꯈꯟꯖꯕꯅꯤꯀꯣ꯫ ꯀꯥꯏꯕꯨꯗꯤ ꯀꯥꯏꯗꯕ꯫ ꯑꯗꯣ ꯁꯝꯅ ꯍꯥꯏꯔꯕꯗ ꯏꯃꯥ, ꯃꯤꯌꯥꯝꯒꯤ ꯃꯤꯍꯨꯠ ꯀꯥꯏꯁꯦ ꯏꯃꯥ, ꯑꯩꯈꯣꯏꯒꯤꯁꯨ ꯃꯤꯍꯨꯠꯅꯤꯗꯅ꯫ ꯃꯥꯅꯤ꯫ ꯑꯩꯈꯣꯏꯁꯨ ꯚꯣꯠ ꯊꯥꯗꯕ ꯌꯥꯎꯔꯤꯅꯤ꯫ ꯑꯗꯣ ꯑꯩꯒꯤ ꯏꯆꯥ ꯏꯁꯨꯁꯤꯡ, ꯏꯄꯨꯔꯣꯏꯕ, ꯑꯗꯩꯗꯤ ꯂꯩꯀꯥꯏꯒꯤ ꯂꯩꯃꯤꯟꯅꯔꯤꯕ, ꯈꯨꯟꯗ ꯂꯩꯃꯤꯟꯅꯔꯤꯕ ꯃꯌꯥꯝꯁꯦ ꯄꯨꯝꯅꯃꯛꯁꯤꯅ ꯚꯣꯠ ꯊꯥꯗꯔꯒ ꯑꯩꯈꯣꯏꯒꯤ ꯃꯤꯍꯨꯠꯁꯤꯡꯁꯦ ꯈꯟꯈ꯭ꯔꯤꯅꯦ ꯍꯥꯏꯕ꯫ ꯑꯗꯨꯅ ꯑꯩꯈꯣꯏꯒꯤ ꯑꯄꯥꯝꯕ, ꯑꯩꯈꯣꯏꯕꯨ ꯁꯤꯁꯤꯃ ꯇꯧꯕꯤꯌꯨ ꯍꯥꯏꯕꯗꯨꯗꯤ ꯏꯃꯥ ꯍꯥꯏꯐꯝ ꯊꯣꯛꯑꯦ ꯍꯥꯏꯅ ꯈꯜꯂꯦ꯫ ꯑꯩꯈꯣꯏꯒꯤ ꯃꯄꯤ ꯃꯄꯥ ꯆꯤꯡꯉꯦ ꯍꯥꯏꯕ꯫ ꯏꯃꯥꯅ ꯍꯥꯏꯗꯕꯤꯗ ꯃꯈꯣꯏꯅ ꯄꯥꯡꯕ ꯂꯥꯛꯇꯦ ꯍꯥꯏꯅ ꯋꯥꯔꯧꯕꯗꯨꯗꯤ ꯏꯃꯥ, ꯑꯩꯅ ꯍꯥꯏꯗꯤ ꯑꯗꯨꯃꯛ ꯑꯩꯅ ꯍꯥꯏꯍꯟꯖꯅꯤꯡꯗꯕ ꯍꯥꯏꯗꯤ ꯏꯃꯥꯅ ꯆꯠꯂꯨꯗꯕꯅꯤꯅ꯫ ꯑꯗꯣ ꯍꯣꯏ, ꯉꯁꯤꯒꯤ ꯄ꯭ꯔꯣꯒ꯭ꯔꯥꯝꯁꯤꯒꯤ ꯈꯨꯗꯣꯡꯆꯥꯕ ꯂꯧꯖꯔꯒ ꯀꯅꯥꯒꯨꯝꯕ ꯑꯩꯈꯣꯏ ꯂꯝꯗꯝꯁꯤꯒꯤ ꯑꯩꯈꯣꯏꯒꯤ ꯃꯤꯌꯥꯝꯒꯤ ꯃꯤꯍꯨꯠ ꯑꯣꯏꯕꯤꯔꯤꯕꯁꯤꯡꯅꯁꯨ ꯑꯩꯈꯣꯏ ꯄ꯭ꯔꯙꯥꯟꯗꯒꯤ ꯍꯧꯔꯒ ꯍꯥꯏꯇꯥꯔꯦ, ꯏꯃꯥꯒꯤ ꯃꯇꯦꯡ ꯈꯔ ꯈꯔ ꯄꯥꯡꯕꯤꯔꯛꯄ ꯂꯥꯏ ꯈꯨꯔꯨꯝꯖꯔꯤꯀꯣ꯫ ꯑꯗꯨꯒ ꯁꯣꯏꯗꯅꯁꯨ ꯅꯨꯡꯁꯤꯕꯤꯔꯛꯀꯅꯤ ꯈꯜꯂꯦ꯫ ꯏꯃꯥꯅ ꯍꯧꯖꯤꯛ ꯂꯩꯕꯤꯔꯤꯕ ꯐꯤꯕꯝꯁꯦ ꯇꯁꯦꯡꯅ ꯌꯥꯝ ꯐꯤꯕꯝ ꯆꯥꯗꯕ ꯍꯥꯏꯇꯥꯔꯦ꯫ ꯑꯩꯈꯣꯏ ꯄꯥꯠꯇ ꯂꯩꯕꯅꯤꯅ ꯁꯥ ꯉꯥ ꯃꯌꯥꯝꯁꯨ ꯂꯩꯇꯕ ꯌꯥꯔꯣꯏꯗꯣ꯫ ꯍꯨꯏ ꯍꯧꯗꯣꯡ ꯂꯩꯇ꯭ꯔꯒꯗꯤ ꯀꯃꯥꯏꯅ ꯑꯩꯈꯣꯏ ꯂꯩꯃꯤꯟꯅꯅꯤ ꯅꯠꯇ꯭ꯔꯥꯅꯦ ꯏꯃꯥ? ꯍꯥꯏꯗꯤ ꯑꯩꯈꯣꯏ ꯃꯤ ꯈꯛꯇ ꯂꯩꯕꯁꯨ ꯌꯥꯗꯦ꯫ ꯃꯤ ꯂꯥꯛꯄ ꯍꯥꯏꯁꯦ ꯍꯨꯏ ꯍꯧꯗꯣꯡꯁꯤꯡꯁꯤꯅ ꯈꯣꯡꯕ, ꯂꯥꯎ ꯈꯣꯡꯕ ꯇꯧꯔꯀꯥꯟ ꯈꯪꯒꯗꯣꯏꯅꯤꯗꯅ꯫ ꯑꯗꯣ ꯌꯥꯝ ꯅꯨꯡꯁꯤꯕ ꯄꯨꯟꯁꯤ ꯃꯔꯦꯜ ꯑꯃꯗ ꯌꯥꯝ ꯆꯝꯅꯁꯨ ꯂꯩꯕꯤꯔꯤ ꯏꯃꯥꯁꯦ꯫ ꯑꯗꯣ ꯃꯌꯥꯝꯒꯤ ꯅꯨꯡꯁꯤꯕ ꯑꯃꯗꯤ ꯂꯝꯗꯝꯁꯤꯒꯤ ꯑꯗꯨꯝ ꯂꯩꯖꯔꯁꯅꯨ, ꯂꯝꯗꯝꯁꯤꯒꯤ ꯑꯩꯈꯣꯏꯒꯤ ꯃꯤꯌꯥꯝꯒꯤ ꯃꯤꯍꯨꯠꯁꯤꯡꯅꯁꯨ ꯏꯃꯥ ꯁꯣꯏꯗꯅ ꯅꯨꯡꯁꯤꯕꯤꯔꯛꯀꯅꯤ ꯍꯥꯏꯅꯁꯨ ꯈꯜꯂꯤ꯫ ꯏꯃꯥꯅ ꯍꯟꯗꯛꯀꯤ ꯇꯥꯡꯀꯛꯇꯨꯗ ꯏꯃꯥꯅ ꯆꯠꯄ ꯉꯝꯍꯧꯗꯕ, ꯑꯣꯚꯔꯑꯣꯜ ꯇꯤꯝ ꯆꯦꯝꯄꯤꯌꯟ ꯂꯧꯔꯛꯄ ꯃꯇꯝꯗꯨꯗ ꯏꯃꯥꯒꯤ ꯁꯔꯨꯛꯁꯨ ꯌꯥꯎꯕ ꯉꯝꯍꯧꯗꯕ ꯍꯥꯏꯕꯁꯦ ꯇꯁꯦꯡꯅ ꯑꯩꯈꯣꯏꯁꯨ ꯅꯨꯡꯉꯥꯏꯖꯗꯦ꯫ ꯑꯗꯣ ꯂꯥꯛꯂꯤꯕ ꯗꯤꯁꯦꯝꯕꯔꯒꯤꯁꯤꯃꯗꯤ ꯃꯌꯥꯝꯒꯤ ꯃꯇꯦꯡꯒ ꯂꯣꯏꯅꯅ ꯁꯣꯏꯗꯅ ꯏꯃꯥ ꯆꯠꯄ ꯉꯝꯕ ꯑꯣꯏꯔꯁꯅꯨꯀꯣ ꯏꯃꯥ꯫ ꯍꯣꯏ, ꯍꯣꯏ, ꯃꯊꯪꯒꯤ ꯗꯤꯁꯦꯝꯕꯔꯗꯅꯤ꯫ ꯑꯗꯣ ꯑꯃꯨꯛ ꯍꯟꯅ ꯀꯞꯇꯅꯕ ꯍꯥꯏꯇꯥꯔꯦ꯫ ꯃꯃꯥꯡꯒꯤꯗꯣ ꯏꯃꯥꯁꯨ ꯊꯋꯥꯏ ꯌꯥꯝ ꯅꯨꯡꯉꯥꯏꯇꯅꯁꯨ ꯋꯥꯔꯤ ꯂꯤꯕꯤꯔꯦꯗꯅ꯫ ꯃꯊꯪꯒꯤꯗꯗꯤ ꯏꯃꯥ ꯁꯣꯏꯗꯅ ꯃꯥꯏ ꯄꯥꯛꯅ ꯆꯠꯅꯅꯕ ꯍꯣꯠꯅꯃꯤꯟꯅꯔꯁꯦ꯫ ꯍꯣꯏ, ꯍꯣꯏ꯫ ꯑꯗꯣ ꯃꯌꯥꯝ ꯉꯁꯤꯒꯤ ꯄ꯭ꯔꯣꯒ꯭ꯔꯥꯝꯁꯦ ꯃꯌꯥꯝꯒꯤ ꯊꯃꯣꯏꯗ ꯀꯔꯤ ꯐꯥꯎꯕꯤꯕꯅꯣ ꯍꯥꯏꯕꯗꯨꯗꯤ ꯈꯪꯗ꯭ꯔꯦ꯫ ꯏꯃꯥꯁꯤꯗꯤ ꯍꯧꯖꯤꯛ ꯄꯥꯁꯄꯣꯔꯠꯀ ꯄꯥꯏꯗꯅ ꯑꯦꯅꯤ, ꯍꯥꯏꯗꯤ ꯏꯃꯥ ꯂꯩꯕꯥꯛꯀꯤꯗꯃꯛꯇꯕꯨ ꯃꯤꯡꯆꯠ ꯄꯨꯔꯛꯀꯅꯤ ꯍꯥꯏ ꯇꯥꯔꯗꯤ ꯔꯦꯗꯤꯗꯅꯦ ꯂꯩꯔꯤꯁꯦ꯫ ꯑꯗꯣ ꯍꯧꯖꯤꯛ ꯋꯥꯠꯂꯤꯕꯁꯤ ꯏꯃꯥꯒꯤ ꯈꯨꯠꯇ ꯁꯦꯜ ꯂꯩꯖꯗꯕ, ꯁꯥꯟꯅꯅꯤꯡꯕ, ꯆꯠꯅꯤꯡꯕ, ꯂꯝꯖꯦꯟ ꯆꯦꯜꯂꯒ ꯁꯃꯥꯟ ꯂꯦꯡꯃꯥꯟꯅꯕꯁꯤꯡꯗ ꯑꯃꯨꯛꯇꯪ ꯀꯝꯄꯤꯠ ꯇꯧꯔꯕ ꯃꯇꯨꯡꯗ ꯃꯈꯥ ꯇꯥꯅ ꯃꯦꯗꯜ ꯀꯌꯥ ꯀꯌꯥ ꯑꯃ ꯄꯨꯔꯛꯄ, ꯁꯥꯔꯇꯤꯐꯤꯀꯦꯠ ꯀꯌꯥ ꯀꯌꯥ ꯑꯃ ꯄꯨꯔꯛꯄ ꯍꯥꯏꯕꯁꯦ ꯏꯃꯥꯅ ꯉꯁꯤ ꯐꯥꯎꯕꯗ ꯃꯪꯖꯔꯤꯕ ꯃꯪꯂꯥꯟꯅꯤ꯫ ꯃꯪꯂꯥꯟꯁꯤꯡꯁꯦ ꯃꯪꯐꯥꯎꯅꯅꯕ ꯍꯣꯠꯅꯕ ꯃꯇꯝꯗ ꯃꯌꯥꯝꯒꯤ ꯃꯇꯦꯡ ꯌꯥꯎꯗ꯭ꯔꯒꯗꯤ, ꯃꯅꯤꯄꯨꯔꯗ ꯂꯩꯕꯤꯔꯤꯕ ꯑꯉꯝ ꯑꯊꯧꯁꯤꯡꯒꯤ ꯃꯇꯦꯡ ꯌꯥꯎꯗ꯭ꯔꯒꯗꯤ ꯏꯃꯥꯒꯤ ꯃꯪꯂꯥꯟ ꯑꯁꯦ ꯃꯪꯐꯥꯎꯅꯔꯣꯏꯗꯧꯔꯤ꯫ ꯂꯥꯛꯀꯗꯧꯔꯤꯕ ꯗꯤꯁꯦꯝꯕꯔꯗ ꯄꯥꯡꯊꯣꯛꯀꯗꯧꯔꯤꯕ ꯑꯗꯨꯒꯨꯝꯕ ꯏꯚꯦꯟꯠ, ꯔꯥꯖꯁꯊꯥꯟꯗ ꯍꯥꯏꯕꯅꯤꯀꯣ ꯏꯃꯥ, ꯔꯥꯖꯁꯊꯥꯟꯗ ꯁꯥꯟꯅꯒꯗꯧꯔꯤꯕ ꯑꯗꯨꯒꯨꯝꯕ ꯏꯚꯦꯟꯠ ꯑꯁꯤꯗ ꯏꯃꯥꯁꯨ ꯂꯝꯖꯦꯜꯂꯣꯏ ꯑꯃ ꯑꯣꯏꯅ ꯏꯔꯝꯗꯝ ꯃꯅꯤꯄꯨꯔ ꯀꯪꯂꯩꯄꯥꯛ ꯑꯁꯤꯕꯨ ꯃꯍꯨꯠ ꯁꯤꯟꯕꯤꯔꯒ ꯆꯠꯆꯒꯦ ꯍꯥꯏꯕꯒꯤ ꯑꯅꯤꯡꯕ ꯑꯄꯥꯝꯕ ꯐꯣꯡꯗꯣꯛꯄꯤꯔꯤ꯫ ꯆꯠꯅꯅꯕꯒꯤꯗꯃꯛꯇ ꯌꯥꯝꯃꯁꯨ ꯌꯥꯝꯗ꯭ꯔꯁꯨ ꯁꯦꯟꯐꯝ ꯂꯨꯄꯥ 20,000ꯗꯒꯤꯅ 30 ꯐꯥꯎꯕ ꯆꯪꯒꯗꯕ ꯃꯔꯝꯅ ꯍꯧꯖꯤꯛ ꯐꯥꯎꯕꯒꯤ ꯑꯣꯏꯅꯗꯤ ꯏꯃꯥꯁꯤꯅ ꯔꯥꯖꯁꯊꯥꯟꯗ ꯆꯠꯀꯗꯧꯔꯤꯕ ꯏꯚꯦꯟꯠ ꯑꯁꯤ ꯌꯥꯎꯅꯅꯕꯒꯤ ꯑꯩꯈꯣꯏ ꯋꯥꯈꯜꯗ, ꯊꯃꯣꯏꯗ ꯑꯩꯈꯣꯏ ꯏꯊꯤꯜ ꯑꯃ ꯐꯥꯎꯗꯨꯅ ꯆꯠꯂꯒꯦ ꯍꯥꯏꯅ ꯅꯤꯡꯖꯔꯒꯁꯨ ꯁꯦꯟ ꯊꯨꯝꯒꯤ ꯃꯇꯤꯛ ꯆꯥꯗꯕꯁꯤꯅ ꯃꯔꯝ ꯑꯣꯏꯔꯒ ꯆꯠꯇꯕꯒꯤ ꯐꯤꯕꯝꯗ ꯂꯩꯔꯤꯕꯅꯤ꯫ ꯃꯁꯤꯒꯤ ꯃꯇꯥꯡꯁꯤꯗꯅꯦ ꯆꯤꯡꯃꯩ ꯊ꯭ꯔꯤꯁꯤꯅ ꯏꯃꯥꯅ ꯐꯪꯕꯤꯔꯛꯄ ꯃꯦꯗꯜꯁꯤꯡ, ꯏꯃꯥ ꯂꯩꯕꯥꯛꯀꯤꯗꯃꯛꯇ ꯄꯨꯕꯤꯔꯛꯈ꯭ꯔꯕ ꯃꯦꯗꯜꯁꯤꯡ ꯑꯃꯗꯤ ꯁꯥꯔꯇꯤꯐꯤꯀꯦꯠꯁꯤꯡ ꯎꯠꯆꯔꯒ ꯃꯇꯨꯡ ꯇꯥꯔꯛꯄꯗꯁꯨ ꯏꯃꯥꯅ ꯁꯣꯏꯗꯅ ꯃꯦꯗꯜ, ꯒꯣꯜ ꯃꯦꯗꯜ ꯑꯅꯤ ꯅꯠꯇ꯭ꯔꯒ ꯑꯍꯨꯝ ꯅꯠꯇ꯭ꯔꯒ ꯃꯔꯤ ꯁꯣꯏꯗꯅ ꯄꯨꯔꯛꯀꯅꯤ ꯍꯥꯏꯕꯒꯤ ꯑꯆꯦꯠꯄ ꯊꯥꯖꯕꯁꯨ ꯏꯃꯥꯅ ꯊꯝꯕꯤꯕꯒ ꯂꯣꯏꯅꯅ ꯂꯩꯕꯥꯛ ꯃꯤꯌꯥꯝꯒꯤ ꯃꯇꯦꯡꯒ ꯂꯣꯏꯅꯅ ꯏꯃꯥꯅ ꯈꯔ ꯈꯔ ꯁꯨꯃꯥꯏꯅ ꯏꯃꯥ ꯂꯩꯕꯥꯛꯀꯤ ꯃꯤꯡꯆꯠ ꯄꯨꯔꯛꯂꯤꯕꯁꯤꯡꯁꯦ ꯃꯈꯥ ꯇꯥꯅꯁꯨ ꯄꯨꯔꯛꯄ ꯉꯝꯕ ꯑꯣꯏꯖꯒꯦ ꯍꯥꯏꯅ ꯏꯃꯥꯅꯁꯨ ꯃꯌꯥꯝꯗ ꯈꯨꯔꯨꯝꯗꯨꯅ ꯍꯥꯏꯖꯕꯅꯤ꯫ ꯃꯌꯥꯝꯅꯁꯨ ꯆꯤꯡꯃꯩ ꯊ꯭ꯔꯤꯁꯤ ꯄ꯭ꯔꯣꯒ꯭ꯔꯥꯝꯁꯦ ꯌꯦꯡꯕꯤꯔ ꯃꯇꯨꯡꯗ ꯑꯗꯣꯝꯒꯤ ꯊꯃꯣꯏꯗ ꯐꯥꯎꯕꯤꯕ ꯑꯃꯗꯤ ꯏꯃꯥꯒꯤꯗꯃꯛꯇ ꯏꯃꯥꯒꯤ ꯃꯅꯥꯛ ꯇꯝꯅ ꯂꯥꯛꯄ ꯉꯝꯕꯤꯗ꯭ꯔꯒꯁꯨ ꯉꯁꯤ ꯑꯩꯈꯣꯏꯅ ꯊꯥꯖꯔꯤꯕ ꯂꯥꯏꯚ ꯑꯁꯤꯗ ꯍꯥꯞꯆꯔꯤꯕ ꯖꯤꯄꯦ ꯅꯝꯕꯔꯁꯤꯗ ꯑꯗꯣꯝꯅ ꯑꯉꯝ ꯑꯉꯝꯕ ꯇꯔꯦꯠ ꯁꯦꯟꯖꯥꯁꯤꯡ ꯃꯇꯦꯡ ꯄꯥꯡꯕꯤꯔꯒ ꯏꯃꯥꯅ ꯗꯤꯁꯦꯝꯕꯔ ꯆꯠꯀꯗꯧꯔꯤꯕ ꯏꯚꯦꯟꯠ ꯑꯁꯤ ꯇꯥꯝꯂꯁꯨ ꯇꯥꯝꯅ ꯉꯁꯤꯗꯒꯤ ꯍꯧꯅ ꯂꯨꯄꯥ 50ꯗ ꯑꯣꯏꯔꯁꯨ 100ꯗ ꯑꯣꯏꯔꯁꯨ ꯃꯇꯦꯡ ꯄꯥꯡꯕ ꯍꯧꯕꯤꯔꯣ ꯍꯥꯏꯕ ꯋꯥꯐꯝ ꯑꯁꯤ ꯁꯤꯡꯖꯃꯩ 360ꯒꯤ ꯃꯥꯏꯀꯩꯗꯒꯤ ꯊꯝꯖꯕꯒ ꯂꯣꯏꯅꯅ ꯃꯌꯥꯝꯒꯤ ꯃꯐꯝꯗꯒꯤ ꯀꯥꯏꯅꯕꯒꯤ ꯌꯥꯊꯪ ꯅꯤꯖꯔꯤ꯫ ꯃꯌꯥꯝꯕꯨ ꯑꯃꯨꯛꯀ ꯍꯟꯅ ꯈꯨꯔꯨꯝꯖꯔꯤ꯫ ꯏꯃꯥ, ꯃꯌꯥꯝꯗ ꯑꯝꯇꯪ ꯈꯨꯔꯨꯝꯃꯤꯟꯅꯁꯦ ꯃꯥꯏ ꯄꯥꯛꯅꯅꯕꯒꯤꯗꯃꯛ꯫ ꯃꯊꯪꯒꯤꯗ ꯃꯥꯏ ꯄꯥꯛꯅꯕꯒꯤꯗꯃꯛꯇ ꯃꯌꯥꯝ ꯄꯨꯝꯅꯃꯛꯄꯨ ꯈꯨꯔꯨꯝꯖꯔꯤ꯫